ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯌꯦꯛꯅꯕꯤ ꯁꯤꯖ꯫ ꯋꯥꯔꯤ ꯑꯁꯤꯕꯨ ꯏꯕꯤꯔꯛꯄꯅ ꯑꯥꯔꯕꯤꯟ ꯁꯣꯔꯣꯈꯥꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯁꯅꯥ ꯀꯣꯅꯨꯡꯒꯤ ꯅꯤꯡꯊꯤꯔꯕ ꯁꯅꯥꯊꯣꯡꯗꯒꯤ ꯊꯣꯔꯛꯂꯤ ꯂꯨꯋꯥꯡ ꯉꯥꯟꯕ꯫ ꯁꯒꯣꯜ ꯊꯛꯇꯕꯨ ꯇꯣꯡꯗꯨꯅ ꯊꯧꯔꯛꯂꯤ ꯇꯞꯂꯤ ꯇꯞꯂꯤ, ꯏꯟꯅꯔꯛꯂꯤ ꯃꯅꯥꯏꯁꯤꯡꯁꯨ ꯅꯤꯡꯊꯦꯝ ꯃꯥꯒꯤ ꯃꯇꯨꯡꯇꯕꯨ꯫ ꯅꯤꯡꯊꯦꯝ ꯃꯥꯒꯤ ꯅꯥꯀꯜ ꯑꯣꯏꯔꯞ ꯁꯒꯣꯜ ꯑꯃꯕꯨ ꯇꯣꯡ ꯆꯠꯂꯤ ꯃꯅꯥꯏ ꯑꯆꯥꯟꯕ ꯅꯣꯡꯗꯝ ꯃꯥꯁꯨ꯫ ꯂꯣꯛꯇꯥꯛ ꯃꯥꯏꯀꯩꯗ ꯇꯞꯂꯤ ꯇꯞꯂꯤ ꯊꯧꯔꯛꯂꯤ, ꯁꯨꯝ ꯊꯧꯔꯛꯄꯅ ꯌꯧꯔꯛꯂꯤ꯫ ꯁꯒꯣꯜ ꯊꯛꯇꯒꯤ ꯀꯨꯝꯊꯔꯛꯏ ꯂꯨꯋꯥꯡ꯫ ꯂꯣꯛꯇꯥꯛ ꯃꯄꯥꯟꯗ ꯂꯦꯞꯇꯨꯅ ꯂꯩꯔꯝꯂꯤꯕ ꯅꯨꯄꯤ ꯑꯗꯨꯕꯨ ꯎꯕꯗ ꯂꯨꯋꯥꯡ ꯅꯨꯄꯤ ꯑꯗꯨꯗ ꯃꯨꯟꯅ ꯌꯦꯡꯏ꯫ ꯅꯨꯄꯤꯗꯨꯁꯨ ꯃꯃꯥꯏ ꯈꯖꯤꯛ ꯑꯣꯟꯊꯣꯔꯛꯏ꯫ ꯂꯨꯋꯥꯡꯗ ꯌꯦꯡꯂꯛꯄꯗꯤ ꯅꯠꯇꯦ, ꯃꯥꯏꯀꯩ ꯑꯃꯗ ꯌꯦꯡꯕꯅꯤ꯫ ꯑꯣꯏ ꯊꯪꯕꯒꯤ ꯅꯥꯞꯄꯗꯁꯨ ꯆꯤꯜꯂꯝꯃꯤ ꯇꯈꯦꯜꯂꯩ ꯅꯥꯆꯣꯝ꯫ ꯏꯪꯅ ꯐꯖꯩ ꯅꯨꯄꯤ ꯑꯁꯤ꯫ ꯅꯨꯄꯤꯗꯨꯁꯨ ꯑꯃꯨꯛꯇꯪ ꯌꯦꯡꯂꯝꯂꯗꯨꯅ ꯆꯠꯂꯒꯦ ꯈꯟꯅ ꯃꯃꯥꯏ ꯑꯗꯨ ꯑꯣꯟꯊꯣꯔꯛꯄꯅꯤ꯫ ꯌꯦꯡꯂꯝꯂꯤꯕ ꯂꯨꯋꯥꯡ ꯃꯥꯒꯤ ꯃꯤꯠꯌꯦꯡ ꯑꯗꯨꯅ ꯆꯞ ꯂꯦꯞꯂꯒ ꯈꯜꯂꯤ, "ꯀꯔꯤ ꯃꯤꯠꯌꯦꯡꯅꯣꯅꯦ ꯑꯁꯤꯅ?" ꯑꯁꯤ ꯈꯟꯗꯨꯅ ꯇꯞꯂꯤ ꯇꯞꯂꯤ ꯂꯥꯛꯄ ꯍꯧꯏ꯫ ꯅꯨꯄꯤꯗꯨ ꯆꯞ ꯂꯦꯞꯇꯨꯅ ꯂꯨꯋꯥꯡꯗ ꯑꯃꯨꯛꯇꯪ ꯌꯦꯡꯂꯛꯏ꯫ ꯁꯦꯠꯂꯝꯂꯤꯕ ꯂꯩꯇꯦꯡ ꯀꯌꯥꯅ ꯌꯣꯝꯂꯕ ꯃꯃꯜ ꯌꯥꯝꯂꯕ ꯐꯤ꯫ ꯃꯗꯨ ꯎꯕꯗ ꯅꯨꯄꯤꯗꯨ ꯈꯪꯂꯛꯏ ꯅꯤꯡꯊꯦꯝꯅꯤ ꯍꯥꯏꯕ꯫ ꯃꯀꯣꯛ ꯂꯨꯛꯊꯗꯨꯅ ꯊꯧꯒꯜꯂꯣꯟ ꯑꯃ ꯎꯠꯂꯝꯂꯗꯨꯅ ꯆꯠꯈ꯭ꯔꯦ ꯂꯩꯁꯅꯥ ꯏꯕꯦꯝꯃ꯫ ꯂꯨꯋꯥꯡ ꯅꯣꯡꯗꯝꯗ ꯑꯣꯟꯁꯤꯟꯗꯨꯅ ꯍꯪꯂꯛꯏ, "ꯍꯧꯖꯤꯛꯀꯤ ꯅꯨꯄꯤꯗꯨ ꯀꯅꯥꯅꯣ ꯈꯪꯕ꯭ꯔꯣ ꯅꯣꯡꯗꯝ?" ꯅꯣꯡꯗꯝꯅ, "ꯄꯣꯏꯔꯩꯃꯥꯒꯤ ꯅꯥꯏꯇꯣꯝ ꯄꯣꯛꯆꯕꯤ ꯃꯃꯣꯝ ꯂꯩꯁꯅꯥ ꯏꯕꯦꯝꯃꯅꯤ ꯅꯤꯡꯊꯦꯝ꯫" ꯂꯨꯋꯥꯡ ꯇꯨꯡ ꯑꯣꯟꯗꯨꯅ ꯈꯪꯌꯦꯡ ꯌꯦꯡꯏ ꯅꯨꯄꯤꯗꯨꯅ ꯆꯠꯈ꯭ꯔꯤꯕ ꯃꯥꯏꯀꯩ ꯑꯗꯣꯝꯗ꯫ ꯆꯤꯟꯕꯥꯜ ꯆꯤꯡꯂꯞ ꯅꯣꯛꯐꯦꯠ ꯇꯧꯈꯤ ꯂꯨꯋꯥꯡ꯫ ꯂꯩꯁꯅꯥ ꯃꯣꯂꯤ ꯃꯣꯂꯤ ꯂꯝꯕꯤ ꯑꯗꯨꯗ ꯂꯥꯛꯄꯅꯤ꯫ ꯂꯥꯞꯇꯛꯅ ꯍꯧꯔꯤꯕ ꯎꯖꯥꯎ ꯑꯗꯨꯒꯤ ꯃꯈꯣꯡꯗ ꯉꯥꯗꯨꯅ ꯂꯩꯔꯤꯕ ꯅꯨꯄꯥꯗꯨ ꯎꯕꯗ ꯅꯣꯛꯐꯦꯠ ꯇꯧꯗꯨꯅ ꯆꯪꯁꯤꯜꯂꯤ꯫ ꯂꯩꯁꯅꯥꯅ, "ꯑꯩꯅ ꯉꯁꯥꯏꯗꯒꯤ ꯊꯤꯔꯒ ꯃꯥꯅ ꯁꯤꯗ ꯅꯨꯡꯉꯥꯏꯅ ꯎꯖꯥꯎꯁꯤꯗꯒ ꯉꯥꯊꯗꯨꯅ ꯂꯩꯔꯝꯃꯤꯅꯦ꯫ ꯀꯩꯒꯤꯅꯣ ꯑꯗꯨ ꯀꯨꯏꯔꯛꯂꯤꯕꯗꯤ?" "ꯁꯖꯤꯛꯈꯣꯝꯕꯤ ꯃꯥꯁꯨ ꯑꯩꯅ ꯊꯝꯕꯥꯜ ꯄꯥꯝꯃꯤ ꯍꯥꯏꯔꯨꯕꯗꯒꯤ ꯍꯤ ꯇꯣꯡꯗꯨꯅ ꯊꯝꯕꯥꯜ ꯍꯦꯛꯄ ꯆꯠꯈ꯭ꯔꯤꯉꯩꯗ ꯅꯤꯡꯊꯦꯝ ꯂꯥꯛꯇꯨꯅ ꯂꯩꯔꯝꯃꯤ꯫ ꯑꯩꯁꯨ ꯆꯠꯂꯒꯦ ꯍꯥꯏꯗꯨꯅ ꯑꯣꯟꯊꯣꯔꯛꯄꯗ ꯆꯥꯗꯧꯕ ꯃꯈꯩ ꯌꯦꯡꯗꯨꯅ ꯂꯩꯔꯝꯃꯤꯕ꯫" "ꯅꯪꯉꯣꯟꯗ?" "ꯑꯩꯅ ꯆꯠꯃꯤꯟꯅꯁꯦ ꯍꯥꯏꯗ꯭ꯔꯕ ꯅꯪꯉꯣꯟꯗ? ꯅꯪ ꯀꯅꯥ ꯎꯅꯗꯧ ꯂꯩꯒꯦ ꯍꯥꯏꯕꯅꯤꯗ, ꯄ꯭ꯔꯞ ꯄ꯭ꯔꯞ ꯅꯪꯍꯧꯔꯔꯣꯏ ꯃꯇꯥꯒꯨꯝꯅ ꯆꯠꯈ꯭ꯔꯤꯗꯨꯕꯨ꯫ ꯐꯤꯗꯝꯅ, "ꯋꯥꯆꯣꯏ ꯉꯥꯡꯒꯅꯨꯗ ꯂꯩꯁꯅꯥ꯫ ꯑꯗꯣ ꯀꯔꯤ ꯀꯔꯤꯗꯤ ꯍꯥꯏꯔꯛꯏ ꯅꯤꯡꯊꯦꯝꯅ?" "ꯑꯇꯩꯗꯤ ꯀꯩꯁꯨ ꯍꯥꯏꯔꯛꯇꯦ꯫ ꯑꯩꯁꯨ ꯇꯟꯗꯅ ꯑꯗꯨꯝ ꯂꯥꯛꯑꯦꯕ꯫" "ꯇꯟꯗ꯭ꯔꯗꯤ ꯋꯥꯔꯤ ꯁꯥꯔꯒ ꯂꯩꯗꯣꯏꯔꯣ?" "ꯈꯠꯅꯕꯁꯦ ꯌꯥꯝ ꯍꯧꯔꯦꯅꯦ ꯅꯪ꯫" ꯇꯨꯡꯗꯒꯤ, "ꯁꯅꯥ! ꯁꯅꯥ ꯏꯕꯦꯝꯃ! ꯁꯅꯥ!" ꯂꯩꯁꯅꯥ ꯇꯨꯡ ꯑꯣꯟꯗꯨꯅ ꯌꯦꯡꯉꯤ, ꯂꯦꯞꯇꯨꯅ ꯂꯩꯔꯝꯃꯤ ꯁꯖꯤꯛꯈꯣꯝꯕꯤ ꯃꯈꯨꯠꯇꯁꯨ ꯊꯝꯕꯥꯜ ꯈꯔ ꯄꯥꯏꯗꯨꯅ꯫ "ꯑꯆꯥꯟꯕꯤ, ꯁꯤꯗ ꯂꯥꯛꯑꯣ!" ꯁꯖꯤꯛꯈꯣꯝꯕꯤ ꯂꯩꯁꯅꯥꯒꯤ ꯃꯅꯥꯛꯇ ꯆꯪꯁꯤꯜꯂꯛꯇꯨꯅ ꯂꯦꯞꯄꯤ꯫ ꯂꯩꯁꯅꯥꯁꯨ ꯁꯖꯤꯛꯈꯣꯝꯕꯤꯗꯒꯤ ꯊꯝꯕꯥꯜ ꯑꯗꯨ ꯂꯧꯗꯨꯅ ꯐꯤꯗꯝꯗ ꯄꯤꯔꯛꯏ꯫ ꯐꯤꯗꯝꯁꯨ ꯇꯞꯅ ꯂꯧꯗꯨꯅ, "ꯑꯩ ꯆꯠꯂꯒꯦ꯫" "ꯎꯝ, ꯐꯖꯅ ꯆꯠꯂꯣ꯫" ꯐꯤꯗꯝ ꯍꯣꯏ ꯍꯥꯏꯔꯝꯗꯨꯅ ꯆꯠꯈ꯭ꯔꯦ, ꯃꯣꯃꯣꯟ ꯇꯧꯗꯨꯅ꯫ ꯋꯥꯈꯜ ꯑꯃꯗ ꯃꯪꯅ ꯃꯪꯅ ꯌꯦꯡꯍꯧꯏ ꯐꯤꯗꯝ ꯃꯥꯁꯨ ꯁꯖꯤꯛꯈꯣꯝꯕꯤꯅ꯫ "ꯀꯔꯤꯅꯣ ꯁꯅꯥ ꯏꯕꯦꯝꯃ? ꯅꯃꯤꯠꯇꯣ ꯆꯣꯡꯊꯣꯛꯄ ꯇꯥꯔꯦ꯫ ꯀꯔꯤ ꯈꯨꯌꯦꯡꯅꯣꯃꯤ? ꯑꯝꯇ ꯎꯗ꯭ꯔꯤꯕ ꯂꯝꯂꯥꯟꯕ ꯀꯅꯥ ꯑꯃꯗ ꯌꯦꯡꯕꯒꯨꯝꯅ ꯑꯗꯨꯛ ꯃꯨꯟꯅ ꯌꯦꯡꯉꯤꯗꯨꯕꯣ? ꯅꯨꯄꯥ ꯑꯁꯤꯗ ꯀꯔꯤ ꯑꯍꯦꯟꯕ ꯃꯇꯤꯛ ꯃꯒꯨꯟꯕꯨ ꯌꯥꯎꯕꯅꯣ? ꯃꯍꯥꯛꯀꯤ ꯁꯛꯇꯝꯁꯦ ꯌꯦꯡꯗꯨꯅꯇ ꯂꯩꯅꯤꯡꯏ꯫ ꯃꯁꯤꯕꯨ ꯀꯔꯤꯒꯤꯅꯣ ꯑꯆꯥꯟꯕꯤ?" "ꯑꯣ, ꯍꯧꯅꯁꯥꯅꯤ꯫ ꯁꯅꯥ ꯏꯕꯦꯝꯃ, ꯆꯠꯂꯁꯤ ꯂꯥꯛꯑꯣ, ꯊꯦꯡꯈ꯭ꯔꯅꯤ꯫ ꯅꯨꯡꯇꯤꯒꯤ ꯎꯅꯗꯨꯅꯇ ꯂꯩꯔꯤꯕ ꯅꯨꯄꯥꯁꯦ ꯌꯦꯡꯗꯨꯅ ꯑꯃꯨꯛ ꯂꯩꯔꯅꯨ꯫" "ꯑꯆꯥꯟꯕꯤ, ꯅꯪꯁꯤꯃ, ꯆꯠꯂꯁꯤ ꯂꯥꯛꯑꯣ꯫" ꯄꯨꯟꯅ ꯃꯌꯨꯝꯗ ꯍꯜꯂꯛꯂꯦ꯫ ꯃꯌꯨꯝ ꯌꯧꯔꯛꯂꯕ ꯃꯇꯨꯡꯗ ꯂꯩꯁꯅꯥ ꯃꯥꯒꯤ ꯀꯥ ꯑꯗꯣꯝꯗ ꯂꯥꯛꯏ꯫ ꯇꯥꯟꯖꯥ ꯑꯗꯨꯁꯨ ꯆꯥꯟꯅꯅ ꯄꯣꯏꯔꯩ ꯃꯥꯒ ꯊꯦꯡꯅꯔꯦ꯫ ꯍꯪꯂꯛꯏ ꯄꯣꯏꯔꯩꯅ ꯃꯆꯥꯅꯨꯄꯤꯗ, "ꯕꯦꯝꯃ, ꯅꯪꯕꯨ ꯀꯗꯥꯏꯗ ꯆꯠꯂꯨꯔꯤꯕꯅꯣꯅꯦꯍꯦ? ꯊꯝꯕꯥꯜꯁꯤꯡ ꯑꯗꯨꯅ ꯀꯗꯥꯏꯗꯒꯤ?" "ꯄꯥꯕꯨꯡ, ꯂꯣꯛꯇꯥꯛꯇ ꯉꯥꯏꯍꯥꯛꯇꯪ ꯆꯠꯂꯨꯕꯅꯦ, ꯑꯗꯨꯗ ꯍꯦꯛꯂꯛꯄ꯫" "ꯁꯖꯤꯛꯈꯣꯝꯕꯤꯗꯤ?" "ꯑꯩ ꯁꯤꯗ ꯂꯩꯌꯦ꯫ ꯑꯩꯁꯦ ꯉꯥꯏꯍꯥꯛꯇ ꯎꯍꯧꯗ꯭ꯔꯗꯤ ꯂꯩꯕ ꯉꯝꯗꯕ ꯃꯥꯜꯂꯤ ꯃꯈꯣꯏ ꯃꯄꯥ ꯃꯆꯥꯁꯦ꯫" ꯂꯩꯁꯅꯥꯅ, "ꯑꯆꯥꯟꯕꯤ, ꯇꯨꯃꯤꯟ ꯂꯩꯌꯨ꯫" ꯄꯣꯏꯔꯩꯅ, "ꯃꯁꯤꯗꯤ," ꯑꯁꯤ ꯍꯥꯏꯔꯝꯂꯒ ꯆꯠꯈ꯭ꯔꯦ꯫ "ꯅꯪꯁꯦ ꯇꯟꯖꯥ ꯀꯥꯏꯕꯤ ꯑꯣꯏꯅ ꯍꯦꯛ ꯇꯧꯔꯗꯅ꯫" ꯑꯁꯤ ꯍꯥꯏꯔꯝꯗꯨꯅ ꯂꯩꯁꯅꯥꯁꯨ ꯃꯥꯒꯤ ꯀꯥ ꯃꯅꯨꯡꯗ ꯆꯪꯈ꯭ꯔꯦ꯫ ꯇꯤꯉꯛ ꯇꯤꯉꯛ ꯌꯦꯡꯗꯨꯅ ꯂꯩꯍꯧꯏ, ꯄꯣꯏꯔꯩꯗ ꯑꯃꯨꯛ, ꯂꯩꯁꯅꯥꯗ ꯑꯃꯨꯛ꯫ "ꯑꯁ, ꯀꯣꯛꯀ ꯉꯥꯎꯖꯩꯗ ꯑꯩꯗꯤ, ꯃꯈꯣꯏ ꯃꯄꯥ ꯃꯆꯥꯁꯦ꯫" ꯃꯨꯔꯨꯝ ꯃꯨꯔꯨꯝ ꯁꯣꯟꯗꯨꯅ ꯃꯥꯒꯤ ꯀꯥ ꯑꯗꯣꯝꯗ ꯆꯪꯈ꯭ꯔꯦ ꯁꯖꯤꯛꯈꯣꯝꯕꯤ ꯃꯥꯁꯨ꯫ ꯂꯩꯁꯅꯥ ꯉꯥꯏꯍꯥꯛ ꯄꯣꯊꯥꯒꯦ ꯈꯟꯗꯨꯅ ꯐꯃꯨꯡ ꯑꯗꯨꯗ ꯍꯤꯞꯊꯔꯝꯃꯤ꯫ ꯃꯪꯂꯥꯟ ꯑꯃꯁꯨ ꯃꯪꯂꯛꯏ꯫ ꯆꯩꯇꯨꯞ ꯑꯃ ꯄꯥꯏꯗꯨꯅ ꯆꯪꯁꯤꯜꯂꯛꯏ ꯄꯤꯛꯂꯤꯕ ꯅꯨꯄꯤ ꯃꯆꯥ ꯑꯃꯅ꯫ ꯃꯄꯥꯒꯤ ꯃꯈꯧꯔꯤ ꯆꯔꯝ ꯃꯦꯠꯇꯨꯅ ꯂꯩꯔꯤꯕ ꯅꯨꯄꯥ ꯑꯗꯨꯗ ꯁꯥꯐꯨ ꯀꯟꯅ ꯎꯇꯨꯞ ꯑꯗꯨꯅ ꯊꯣꯝꯇꯠꯂꯤ꯫ ꯏꯈꯪ ꯈꯪꯅ ꯂꯥꯎꯗꯨꯅ ꯍꯧꯒꯠꯂꯛꯏ꯫ ꯁꯖꯤꯈꯣꯝꯕꯤ ꯄꯥꯈꯠꯅ ꯆꯦꯟꯁꯤꯜꯂꯛꯏ꯫ "ꯀꯩꯗꯧꯔꯒꯦ ꯁꯅꯥ ꯏꯕꯦꯝꯃ? ꯅꯪꯕꯨ ꯉꯥꯛꯇ ꯄꯣꯊꯥꯒꯦ ꯇꯧꯕꯁꯦ ꯅꯣꯏ ꯅꯄꯥ ꯅꯆꯥꯅ ꯌꯥꯗꯦꯕ꯫ ꯄꯦꯜꯂꯕꯅꯤꯗ ꯑꯩꯗꯤ꯫ ꯁꯖꯤꯈꯣꯝꯕꯤ ꯑꯩꯒꯤ ꯄꯨꯟꯁꯤꯁꯤꯗꯤꯕ꯫" "ꯑꯆꯥꯟꯕꯤ, ꯑꯗꯨꯗ ꯉꯥꯡꯗꯅ ꯂꯩꯔꯅꯨ꯫ ꯑꯩ ꯏꯁꯥꯁꯦ ꯀꯩꯅꯣꯝꯃ ꯇꯧꯔꯦ꯫" "ꯍꯣ, ꯑꯃꯨꯛ ꯀꯩꯗꯧꯔꯒꯦ ꯁꯅꯥ ꯏꯕꯦꯝꯃ?" "ꯑꯩꯒꯤ ꯅꯥꯛꯇꯒꯤ ꯆꯠꯈꯤꯅꯨ꯫" "ꯍꯣꯏꯁꯦ, ꯍꯣꯏꯁꯦ, ꯇꯨꯝꯃꯨ, ꯑꯩ ꯁꯪꯉꯒꯦ꯫" ꯂꯩꯁꯅꯥ ꯇꯞꯅ ꯍꯤꯞꯊꯔꯛꯏ꯫ ꯁꯖꯤꯈꯣꯝꯕꯤꯁꯨ ꯐꯃꯨꯡ ꯑꯗꯨꯗ ꯐꯝꯊꯗꯨꯅ ꯂꯩꯁꯅꯥ ꯃꯥꯕꯨ ꯁꯪꯈ꯭ꯔꯦ꯫ ꯁꯣꯝꯗꯁꯨ ꯂꯨꯋꯥꯡ ꯀꯣꯅꯨꯡꯗ ꯍꯜꯂꯛꯄꯒꯤ ꯂꯝꯕꯤꯗꯅꯤ꯫ ꯇꯞꯂꯤ ꯇꯞꯂꯤ ꯁꯒꯣꯜ ꯑꯗꯨꯕꯨ ꯊꯧꯗꯨꯅ ꯂꯥꯛꯄꯗ ꯑꯍꯜ ꯑꯣꯏꯔꯕꯤ ꯍꯅꯨꯕꯤ ꯑꯃꯈꯛ ꯆꯦꯟꯁꯤꯜꯂꯛꯇꯨꯅ ꯂꯥꯎꯗꯨꯅ ꯍꯥꯏꯔꯛꯏ, "ꯅꯠꯇꯦ, ꯅꯠꯇꯦ, ꯅꯍꯥꯛꯀꯤ ꯄꯥꯕꯨꯡ ꯁꯥ ꯀꯩꯅ ꯍꯥꯠꯄ ꯅꯠꯇꯦ꯫ ꯍꯥꯠꯂꯤꯕ ꯃꯤꯁꯛꯇꯣ ꯑꯩ ꯈꯛꯇꯅ ꯈꯪꯏ꯫" ꯑꯁꯤ ꯍꯥꯏꯔꯒ ꯅꯣꯛꯇꯨꯅ ꯂꯩꯈ꯭ꯔꯦ꯫ ꯂꯨꯋꯥꯡ ꯅꯨꯄꯤ ꯑꯗꯨꯗ ꯃꯨꯟꯅ ꯌꯦꯡꯂꯛꯏ꯫ ꯆꯪꯁꯤꯜꯂꯛꯏ ꯅꯥꯀꯟꯗꯒꯤ ꯄꯥꯈꯪ ꯃꯆꯥ ꯑꯃ꯫ "ꯏꯃꯥ, ꯏꯃꯥ, ꯂꯥꯛꯎꯁꯦ꯫" ꯂꯨꯋꯥꯡꯗ ꯑꯣꯟꯁꯤꯜꯂꯛꯇꯨꯅ, "ꯅꯤꯡꯊꯦꯝ, ꯏꯃꯥꯁꯤꯅ ꯈꯪꯖꯗꯗꯨꯅ ꯅꯤꯡꯊꯦꯝꯒꯤ ꯂꯝꯕꯤ ꯊꯠꯈ꯭ꯔꯦ꯫ ꯃꯁꯤꯒꯤꯗꯃꯛꯇ ꯉꯥꯛꯄꯤꯌꯨ꯫ ꯏꯃꯥꯒꯤ ꯃꯍꯨꯠ ꯁꯤꯟꯗꯨꯅ ꯑꯩꯅ ꯍꯥꯏꯖꯔꯤ꯫" ꯂꯨꯋꯥꯡ ꯄꯥꯎꯈꯨꯝ ꯑꯃꯠꯇ ꯄꯤꯔꯝꯗ ꯁꯒꯣꯜ ꯊꯧꯕ ꯍꯧꯈ꯭ꯔꯦ꯫ ꯋꯥꯈꯜ ꯆꯣꯏꯔꯕꯤ ꯃꯃꯥꯕꯨ ꯊꯦꯝꯗꯨꯅ ꯄꯨꯁꯤꯟꯈꯤꯅꯅꯕ ꯍꯣꯠꯅꯩ ꯅꯨꯄꯥ ꯑꯗꯨꯁꯨ꯫ "ꯏꯃꯥ, ꯆꯪꯉꯁꯤ ꯂꯥꯛꯑꯣ꯫ ꯂꯥꯛꯑꯣꯕꯁꯦ꯫" "ꯑꯩ ꯆꯪꯅꯤꯡꯗꯦ꯫" "ꯑꯩꯅꯗꯤ ꯂꯣꯏꯅ ꯎꯍꯧꯏ꯫" "ꯏꯃꯥ, ꯅꯪꯒꯤ ꯑꯍꯥꯎ ꯑꯍꯥꯎꯕ ꯀꯕꯣꯛ ꯃꯌꯥꯝ ꯄꯨꯔꯛꯍꯧꯔꯤ꯫ ꯆꯥꯔꯨ ꯂꯥꯛꯑꯣ꯫" "ꯍꯥ? ꯑꯁꯦꯡꯕ? ꯂꯥꯛꯑꯣ, ꯑꯩ ꯆꯥꯛ ꯌꯥꯝ ꯂꯥꯝꯃꯦꯕ꯫" ꯄꯨꯟꯅ ꯏꯃꯨꯡꯗ ꯆꯪꯃꯤꯟꯅꯈ꯭ꯔꯦ꯫ ꯂꯨꯋꯥꯡ ꯀꯣꯅꯨꯡ ꯌꯧꯔꯛꯂꯕ ꯃꯇꯨꯡꯗ ꯃꯃꯥꯒꯤ ꯀꯥ ꯑꯗꯣꯝꯗ ꯍꯥꯟꯅ ꯂꯥꯛꯏ꯫ ꯊꯣꯡ ꯑꯗꯨꯕꯨ ꯍꯥꯡꯗꯨꯅ ꯆꯪꯂꯛꯏ꯫ "ꯏꯃꯥ꯫" ꯂꯩꯃꯅ, "ꯀꯩꯗꯧꯔꯒꯦ ꯅꯤꯡꯊꯦꯝ?" "ꯏꯃꯥ, ꯄꯥꯕꯨꯡꯁꯤ ꯀꯝꯗꯧꯅ ꯂꯩꯈꯤꯗꯕꯅꯣ?" ꯂꯩꯃ ꯃꯥꯏꯊꯣꯡ ꯑꯗꯨ ꯈꯪꯁꯨꯛ ꯁꯨꯛꯈꯤ꯫ "ꯂꯨꯋꯥꯡ, ꯀꯔꯤꯒꯤꯅꯣ ꯅꯪꯅ ꯍꯟꯖꯤꯟ ꯍꯟꯖꯤꯟ ꯍꯪꯂꯤꯕ? ꯏꯃꯥꯅ ꯀꯌꯥꯔꯛ ꯍꯟꯅ ꯍꯥꯏꯈ꯭ꯔꯕ ꯅꯠꯇ꯭ꯔꯥ?" "ꯏꯃꯥ ꯂꯣꯠꯂꯦ, ꯋꯥꯐꯝ ꯈꯔ ꯅꯆꯥꯗ ꯃꯔꯤꯛ ꯆꯨꯝꯅ ꯂꯤꯕꯤꯌꯨ꯫" ꯋꯥ ꯃꯆꯦꯠ ꯑꯃꯠꯇ ꯉꯥꯡꯂꯛꯇꯦ, ꯇꯨꯃꯤꯟ ꯐꯝꯗꯨꯅ ꯂꯩ꯫ ꯍꯪꯂꯛꯏ ꯑꯃꯨꯛꯁꯨ, "ꯏꯃꯥ ꯈꯨꯝꯃꯔꯣꯏꯗ꯭ꯔꯣ? ꯐꯔꯦ, ꯂꯣꯛꯇꯥꯛ ꯂꯥꯏꯖ ꯏꯔꯣꯜꯅꯨꯡꯗ ꯂꯨꯞꯇꯨꯅ ꯏꯗꯣꯝ ꯊꯋꯥꯏ ꯂꯧꯖꯈ꯭ꯔꯒꯦ꯫" ꯃꯃꯥꯏꯗꯨ ꯐꯠ ꯂꯩꯊꯣꯛꯇꯨꯅ ꯈꯣꯡ ꯊꯥꯡꯕ ꯍꯧꯈ꯭ꯔꯦ꯫ ꯃꯆꯥꯒꯤ ꯃꯥꯏꯀꯩꯗ ꯌꯦꯡꯉꯛꯇ ꯍꯥꯏꯔꯛꯏ ꯂꯩꯃꯅ, "ꯅꯤꯡꯁꯤꯡꯂꯤꯕ꯭ꯔꯥ ꯅꯤꯡꯊꯦꯝ? ꯊꯪꯅꯕ ꯈꯣꯡꯊꯥꯡꯗꯨ ꯆꯞ ꯂꯦꯞꯄꯤ꯫ "ꯅꯍꯥꯛꯅ ꯄꯤꯛꯂꯤꯉꯩ ꯅꯄꯥꯕꯨꯡꯒꯤ ꯑꯁꯤꯕ ꯍꯛꯆꯥꯡ ꯑꯣꯏꯅ ꯀꯣꯅꯨꯡ ꯑꯁꯤꯗ ꯄꯨꯔꯛꯈꯤꯕꯗꯣ, ꯅꯍꯥꯛꯇꯤ ꯄꯤꯛꯂꯤꯕꯅꯤꯅ ꯅꯄꯥꯕꯨꯡꯗꯣ ꯁꯥ ꯀꯩꯅ ꯍꯥꯠꯂꯝꯒꯅꯤ ꯍꯥꯏꯅ ꯈꯜꯂꯝꯒꯅꯤ꯫ ꯃꯗꯨ ꯅꯠꯇꯦ꯫" ꯋꯥꯍꯩꯁꯦ ꯍꯥꯏꯅ ꯍꯥꯏꯅ ꯄꯤꯔꯥꯡ ꯃꯔꯤ ꯈꯔ ꯁꯤꯟꯊꯔꯛꯏ꯫ ꯂꯨꯋꯥꯡ ꯃꯃꯥꯏꯗꯨ ꯑꯣꯟꯁꯤꯜꯂꯛꯏ꯫ "ꯅꯤꯡꯁꯤꯡꯉꯤ꯫ ꯄꯥꯕꯨꯡꯅ ꯂꯩꯈꯤꯗꯕꯗꯤ ꯀꯅꯥ ꯑꯃꯒ ꯃꯔꯤ ꯂꯩꯅꯗꯕ꯭ꯔꯥ ꯈꯜꯂꯤꯗꯣ ꯏꯃꯥ?" "ꯀꯔꯤꯒꯤ ꯂꯩꯅꯔꯣꯏ? ꯂꯩꯅꯔꯤ꯫ ꯈꯨꯝꯗꯨꯅ ꯊꯝꯈꯤ ꯂꯩꯄꯥꯛ ꯃꯤꯌꯥꯝ ꯃꯃꯥꯡꯗ꯫ ꯏꯃꯥ, ꯅꯍꯥꯛꯀꯤ ꯅꯄꯥꯕꯨꯡ ꯁꯥ ꯀꯩꯅ ꯍꯥꯠꯄ ꯅꯠꯇꯦ꯫ ꯅꯣꯡꯗ꯭ꯔꯦꯟ, ꯅꯣꯡꯗ꯭ꯔꯦꯟ ꯃꯍꯥꯛꯅꯅꯤ꯫ ꯏꯃꯥꯒꯤ ꯂꯨꯋꯥꯡ, ꯃꯔꯨꯞ ꯑꯃꯅ ꯃꯔꯨꯞ ꯑꯃ ꯍꯥꯠꯄ, ꯃꯔꯨꯞ ꯑꯃꯅ ꯃꯔꯨꯞ ꯑꯃꯕꯨ ꯆꯤꯡꯊꯕ꯫" "ꯏꯃꯥ, ꯅꯣꯡꯗ꯭ꯔꯦꯟ ꯍꯥꯏꯕꯗꯤ ꯀꯅꯥꯅꯣ?" "ꯅꯍꯥꯛꯀꯤ ꯅꯄꯥꯕꯨꯡꯒ ꯌꯥꯝꯅ ꯂꯨꯅ ꯇꯤꯟꯅꯖꯕ ꯃꯤꯁꯛ ꯑꯃꯈꯛꯅꯤ ꯅꯣꯡꯗ꯭ꯔꯦꯟ꯫ ꯅꯣꯡꯃ ꯅꯄꯥꯕꯨꯡꯒ ꯃꯍꯥꯛꯀꯤ ꯃꯆꯥꯅꯨꯄꯤ ꯃꯦꯂꯩꯒ ꯄꯨꯟꯅ ꯂꯝ ꯀꯣꯏꯕ ꯊꯣꯔꯛꯂꯝꯃꯤ꯫ ꯃꯈꯣꯏꯅ ꯆꯠꯀꯗꯧꯔꯤꯕ ꯂꯝꯕꯤꯗꯣ ꯎꯃꯪ ꯑꯃ ꯐꯥꯎꯗꯨꯅ ꯆꯠꯄ ꯇꯥꯔꯝꯃꯤ꯫ ꯎꯃꯪ ꯑꯗꯨꯁꯨ ꯌꯥꯝꯅ ꯐꯖꯔꯝꯃꯤ꯫ ꯂꯩꯔꯥꯡ ꯃꯈꯜ ꯁꯨꯅ ꯁꯥꯠꯄ ꯎꯃꯪ꯫ ꯃꯦꯂꯩ ꯃꯍꯥꯛꯇꯤ ꯂꯩ ꯈꯔ ꯍꯦꯛꯂꯨꯒꯦ ꯈꯟꯗꯨꯅ ꯅꯥꯀꯜ ꯑꯃꯗ ꯆꯠꯈꯤꯕ ꯇꯥꯟꯖꯥꯅꯤ꯫ ꯎꯃꯪ ꯑꯗꯨꯗ ꯈꯔ ꯀꯨꯠꯊꯕ ꯃꯐꯝ ꯑꯃ ꯂꯩꯔꯝꯃꯤ꯫ ꯆꯪꯁꯤꯟꯗꯨꯅ ꯌꯦꯡꯂꯨꯕ ꯃꯇꯝꯗꯗꯤ ꯃꯃꯜ ꯌꯥꯝꯂꯕ ꯍꯤꯔꯥꯃꯅꯤ ꯃꯨꯛꯇꯥ ꯑꯣꯏꯗꯨꯅ ꯂꯩꯔꯝꯈꯤ꯫ ꯃꯕꯨꯛꯆꯦꯜ ꯐꯠꯇꯕ ꯅꯣꯡꯗ꯭ꯔꯦꯟ ꯊꯥꯡ ꯑꯃ ꯁꯠꯇꯨꯅ ꯅꯄꯥꯕꯨꯡꯕꯨ ꯍꯥꯠꯅꯅꯕ ꯍꯣꯠꯅꯔꯝꯃꯤ꯫ ꯃꯈꯣꯏ ꯑꯅꯤ ꯃꯨꯛꯅꯔꯛꯄꯗ ꯅꯄꯥꯕꯨꯡꯅ ꯅꯣꯡꯗ꯭ꯔꯦꯟ ꯃꯍꯥꯛꯄꯨ ꯅꯝꯁꯤꯟꯗꯨꯅ ꯃꯈꯧꯔꯤ ꯆꯔꯝ ꯃꯦꯠꯇꯨꯅ ꯊꯝꯈꯤ꯫ ꯇꯨꯡꯂꯣꯝꯗꯒꯤ ꯎꯇꯨꯞꯅ ꯁꯥꯐꯨ ꯀꯟꯅ ꯅꯄꯥꯕꯨꯡꯗ ꯊꯣꯝꯂꯛꯈꯤ꯫ ꯃꯦꯂꯩ ꯃꯍꯥꯛꯅ ꯒ꯭ꯌꯥꯟ ꯃꯥꯡꯗꯨꯅ ꯇꯥꯔꯤꯉꯩ ꯅꯣꯡꯗ꯭ꯔꯦꯟ ꯃꯍꯥꯛꯅ ꯊꯥꯡ ꯑꯗꯨ ꯁꯠꯇꯣꯛꯇꯨꯅ ꯁꯥ ꯀꯩꯅ ꯈꯣꯠꯄ ꯃꯥꯟꯅꯅꯕ ꯅꯄꯥꯕꯨꯡꯒꯤ ꯃꯃꯥꯏꯗ ꯂꯦꯜꯂꯝꯃꯤ꯫ ꯃꯐꯝ ꯑꯗꯨꯗ ꯃꯤꯅꯨꯡꯁꯤ ꯂꯩꯇꯅ ꯅꯄꯥꯕꯨꯡꯒꯤ ꯊꯋꯥꯏ ꯂꯧꯕꯤꯈꯤ꯫ ꯍꯤꯔꯥꯃꯅꯤ ꯃꯨꯛꯇꯥꯁꯤꯡ ꯑꯗꯨꯕꯨ ꯄꯨꯗꯨꯅ ꯁꯛ ꯂꯣꯠꯇꯨꯅ ꯃꯐꯝ ꯈꯪꯗꯅ ꯃꯥꯡꯈ꯭ꯔꯦ꯫" "ꯏꯃꯥ, ꯅꯆꯥꯅ ꯋꯥꯁꯛꯂꯤ꯫ ꯅꯣꯡꯗ꯭ꯔꯦꯟ ꯃꯍꯥꯛꯄꯨ ꯊꯦꯡꯅꯕ ꯃꯇꯝꯗ ꯅꯆꯥꯅ ꯊꯋꯥꯏ ꯂꯧꯒꯅꯤ꯫" ꯑꯁꯤ ꯍꯥꯏꯔꯝꯗꯨꯅ ꯊꯣꯛꯈ꯭ꯔꯦ ꯂꯨꯋꯥꯡꯉꯥꯟꯕ꯫ ꯃꯄꯤ ꯏꯔꯥ ꯊꯥꯡꯗꯨꯅ ꯃꯆꯥꯒꯤ ꯃꯥꯏꯀꯩ ꯌꯦꯡꯖꯍꯧꯏ꯫ ꯅꯨꯃꯤꯗꯥꯡꯁꯨ ꯑꯣꯏꯁꯤꯟꯈ꯭ꯔꯦ꯫ ꯃꯤ ꯄꯨꯝꯕ ꯇꯨꯝꯅ ꯍꯤꯞꯅꯈ꯭ꯔꯕ ꯃꯇꯝ ꯑꯁꯤꯗ ꯂꯩꯁꯅꯥ ꯇꯨꯝꯕ ꯌꯥꯗ꯭ꯔꯗꯨꯅ ꯃꯈꯣꯏꯒꯤ ꯌꯨꯝꯒꯤ ꯃꯊꯛ ꯏꯊꯪ ꯊꯪꯕ ꯀꯥ ꯑꯗꯨꯗ ꯀꯥꯈꯠꯂꯤ꯫ ꯂꯦꯞꯇꯨꯅ ꯌꯦꯡꯊꯔꯛꯄꯗ ꯌꯨꯝ ꯀꯌꯥꯅ ꯇꯥꯔꯤꯕꯗꯨꯁꯨ ꯎꯏ꯫ ꯅꯨꯡꯁꯤꯠꯁꯨ ꯂꯤꯔꯤ ꯂꯤꯔꯤ ꯁꯤꯜꯂꯛꯏ꯫ ꯁꯣꯔꯗꯣ ꯑꯃꯨꯛꯇꯪ ꯁꯥꯡꯅ ꯍꯣꯟꯗꯣꯛꯏ꯫ ꯃꯃꯤꯠ ꯑꯗꯨꯅ ꯎꯃꯪꯒꯤ ꯃꯥꯏꯀꯩ ꯑꯗꯨꯗ ꯌꯦꯡꯉꯨꯕꯗ ꯀꯔꯤꯒꯨꯝꯕ ꯍꯧꯈ꯭ꯔꯕ ꯊꯧꯗꯣꯛ ꯑꯃ ꯅꯤꯡꯁꯤꯡꯂꯛꯄꯒꯤ ꯃꯈꯥꯗ ꯄ꯭ꯔꯞ ꯄ꯭ꯔꯞ ꯆꯦꯟꯊꯔꯛꯏ꯫ ꯃꯥꯡꯗ ꯂꯦꯞꯂꯝꯂꯤꯕ ꯃꯤ ꯑꯗꯨꯗ ꯈꯪꯊꯣꯝ ꯊꯣꯝꯖꯤꯜꯂꯤ꯫ "ꯑꯌꯣꯃꯥ, ꯁꯤꯔꯦ! ꯀꯩꯅꯣ ꯁꯅꯥ ꯏꯕꯦꯝꯃ?" "ꯁꯖꯤꯈꯣꯝꯕꯤ, ꯑꯩ ꯎꯍꯧꯗꯕꯅꯤ꯫" "ꯅꯠꯇꯦꯅꯦ, ꯁꯅꯥ ꯏꯕꯦꯝꯃꯕꯨ ꯑꯊꯦꯡꯕ ꯑꯍꯤꯡꯁꯤꯗ ꯃꯊꯛꯁꯤꯗ ꯀꯩꯗꯧꯔꯝꯂꯤꯕꯅꯣꯕ?" "ꯁꯖꯤꯈꯣꯝꯕꯤ, ꯉꯥꯡꯗꯅ ꯂꯩꯔꯅꯨ, ꯆꯠꯂꯁꯤ ꯂꯥꯛꯑꯣ, ꯑꯩ ꯏꯁꯥꯁꯦ ꯀꯩꯅꯣꯝꯃ ꯇꯧꯔꯦ꯫" ꯁꯖꯤꯈꯣꯝꯕꯤ ꯃꯈꯨꯠꯇꯨ ꯄꯥꯏꯗꯨꯅ ꯆꯤꯡꯉꯤ ꯂꯩꯁꯅꯥ ꯏꯕꯦꯝꯃꯅ꯫ "ꯊꯥꯗꯣꯛꯑꯣꯃꯤ ꯁꯅꯥ ꯏꯕꯦꯝꯃ, ꯑꯩ ꯈꯨꯠꯁꯦ ꯇꯠꯇꯅ ꯁꯤꯕ ꯇꯥꯔꯦꯃꯤ꯫ ꯇꯞꯅ ꯆꯠꯁꯤ, ꯌꯥꯅꯤ ꯍꯥꯏꯕꯅꯤꯃꯤ ꯅꯪꯕꯣ꯫" ꯁꯖꯤꯈꯣꯝꯕꯤꯅ ꯉꯥꯡꯉꯤꯕ ꯑꯗꯨ ꯇꯥꯕ ꯅꯠꯇꯦ ꯁꯅꯥ ꯏꯕꯦꯝꯃ꯫ ꯀꯥ ꯌꯧꯔꯛꯂꯕ ꯃꯇꯨꯡꯗ ꯐꯃꯨꯡꯗ ꯐꯝꯊꯗꯨꯅ ꯋꯥꯏ ꯁꯪꯕꯒꯤ ꯁꯣꯔ ꯑꯃ ꯍꯣꯟꯗꯣꯛꯏ꯫ ꯁꯖꯤꯈꯣꯝꯕꯤ ꯃꯈꯥꯗ ꯐꯝꯊꯔꯛꯇꯨꯅ ꯇꯞꯅ ꯍꯪꯂꯛꯏ, "ꯁꯅꯥ ꯏꯕꯦꯝꯃ, ꯅꯪꯕꯨ ꯀꯩꯗꯧꯔꯕꯒꯦ? ꯅꯁꯥꯗꯣ ꯃꯇꯝ ꯆꯨꯞꯄꯗ ꯑꯀꯤ ꯑꯈꯪ ꯂꯩꯕꯒꯨꯝꯅ ꯎꯏ꯫" "ꯑꯆꯥꯟꯕꯤ, ꯑꯩ ꯀꯩꯁꯨ ꯇꯧꯗꯦꯗ꯫ ꯑꯗꯨꯕꯨ ꯃꯥꯏꯊꯣꯡꯗ ꯇꯥꯔꯤꯕ ꯁꯛꯐꯝ ꯑꯗꯨꯅꯗꯤ ꯅꯍꯥꯛ ꯀꯔꯤꯁꯨ ꯇꯧꯗꯦ ꯍꯥꯏꯕꯗꯤ ꯌꯥꯔꯣꯏ, ꯁꯅꯥ ꯏꯕꯦꯝꯃ꯫" ꯈꯨꯝꯂꯛꯇꯦ ꯂꯩꯁꯅꯥ꯫ ꯃꯃꯥꯏ ꯑꯗꯨ ꯂꯨꯛꯊꯗꯨꯅ ꯂꯩ꯫ ꯁꯖꯤꯈꯣꯝꯕꯤꯅ, "ꯁꯅꯥ ꯏꯕꯦꯝꯃ, ꯂꯣꯠꯀꯅꯨ꯫ ꯑꯩꯉꯣꯟꯗ ꯂꯣꯠꯀꯅꯨ꯫ ꯇꯥꯔꯤꯕ ꯃꯥꯏꯊꯣꯡꯒꯤ ꯃꯃꯤ ꯑꯗꯨꯅ ꯇꯥꯛꯂꯤ꯫ ꯑꯔꯣꯟꯕ ꯋꯥꯔꯤ ꯑꯃ ꯐꯨꯝꯗꯨꯅ ꯊꯝꯃꯤ꯫ ꯐꯨꯝꯗꯨꯅ ꯊꯝꯕꯅ ꯍꯦꯟꯅ ꯃꯩꯆꯥꯛ ꯑꯃ ꯑꯣꯏꯔꯛꯀꯅꯤ꯫" ꯇꯞꯅ ꯄꯥꯎꯈꯨꯝ ꯄꯤꯔꯛꯏ ꯂꯩꯁꯅꯥ ꯏꯕꯦꯝꯃ꯫ "ꯑꯆꯥꯟꯕꯤ, ꯃꯁꯤꯒꯤ ꯋꯥꯔꯤꯁꯤ ꯇꯣꯛꯑꯁꯤꯗ꯫ ꯃꯇꯥꯡ ꯆꯥꯕ ꯑꯃꯗ ꯑꯩ ꯋꯥꯔꯤ ꯄꯨꯝꯕ ꯂꯤꯒꯅꯤ, ꯑꯩꯅ ꯑꯃꯠꯇ ꯆꯤꯠꯊꯗꯅ꯫" ꯐꯃꯨꯡꯗ ꯃꯈꯣꯡꯗꯨ ꯊꯥꯡꯒꯠꯇꯨꯅ ꯍꯤꯞꯊꯈ꯭ꯔꯦ ꯁꯅꯥ ꯏꯕꯦꯝꯃ꯫ ꯁꯖꯤꯈꯣꯝꯕꯤꯁꯨ ꯐꯃꯨꯡ ꯑꯗꯨꯗ ꯉꯥꯊꯗꯨꯅ ꯂꯩꯁꯅꯥ ꯃꯥꯕꯨ ꯁꯪꯂꯤ꯫ ꯁꯪꯅ ꯁꯪꯅ ꯇꯨꯝꯊꯈꯤꯕꯁꯨ ꯈꯪꯍꯧꯗꯦ꯫ ꯑꯍꯤꯡ ꯇꯥꯡꯂꯧ ꯑꯊꯦꯡꯕ ꯅꯣꯡꯌꯥꯏ ꯏꯆꯤꯛ ꯍꯨꯜꯂꯛꯄ ꯃꯇꯝ ꯑꯁꯤꯗ ꯁꯅꯥ ꯀꯣꯅꯨꯡ ꯇꯝꯅ ꯅꯨꯄꯥ ꯑꯃꯒ ꯅꯨꯄꯤ ꯑꯃꯒ ꯂꯥꯛꯂꯤ꯫ ꯑꯇꯩ ꯀꯅꯥ ꯑꯃ ꯅꯠꯇꯦ, ꯃꯦꯂꯩ ꯑꯃꯗꯤ ꯅꯣꯡꯗ꯭ꯔꯦꯟꯅꯤ꯫ ꯃꯦꯂꯩꯅ, "ꯄꯥꯕꯨꯡ, ꯆꯠꯂꯔꯣꯏꯁꯤ, ꯌꯨꯝꯗ ꯍꯜꯂꯁꯤ꯫ ꯑꯩ ꯏꯁꯥꯁꯦ ꯀꯤꯕꯅ ꯌꯥꯗ꯭ꯔꯦꯕ꯫ ꯏꯄꯥꯒꯤ ꯏꯕꯦꯝꯃ ꯑꯣꯟꯊꯣꯛꯅ ꯄꯥꯡꯈꯤꯗ꯭ꯔꯦ꯫ ꯅꯤꯡꯊꯦꯝ ꯑꯁꯦ ꯂꯣꯏꯁꯤꯟꯍꯧꯗ꯭ꯔꯒꯗꯤ ꯑꯩꯈꯣꯏꯒꯤ ꯂꯝꯕꯤꯗ ꯃꯇꯝ ꯄꯨꯝꯕꯗ ꯇꯤꯡꯈꯪ ꯑꯣꯏꯗꯨꯅ ꯂꯩꯔꯅꯤ꯫" "ꯅꯤꯡꯊꯦꯝ ꯑꯔꯥꯏꯕ ꯅꯠꯇꯦ ꯄꯥꯕꯨꯡ꯫ ꯑꯗꯨꯒ ꯁꯅꯥ ꯀꯣꯅꯨꯡꯒꯤ ꯃꯅꯨꯡꯗ ꯏꯔꯥꯏ ꯂꯥꯏꯅꯗꯤ ꯆꯪꯕ ꯉꯝꯂꯣꯏ꯫ ꯍꯥꯟꯅ ꯀꯔꯝꯅ ꯆꯪꯒꯅꯤ ꯍꯥꯏꯕꯗꯣ ꯅꯤꯡꯊꯤꯅ ꯈꯟꯅꯈꯤꯁꯦ꯫ ꯁꯅꯥ ꯀꯣꯅꯨꯡꯒꯤ ꯃꯅꯨꯡꯗ ꯉꯝꯂꯕꯁꯨ ꯅꯤꯡꯊꯦꯝ ꯃꯥꯒꯤ ꯃꯅꯥꯏ ꯀꯌꯥꯅ ꯑꯩꯈꯣꯏꯕꯨ ꯐꯥꯈꯤꯒꯅꯤ꯫ ꯑꯗꯨꯒꯤ ꯁꯔꯨꯛ ꯉꯁꯤꯗꯤ ꯌꯨꯝꯗ ꯍꯜꯂꯁꯤ꯫ ꯅꯤꯡꯊꯦꯝ ꯃꯥꯅ ꯁꯅꯥ ꯀꯣꯅꯨꯡꯗꯒꯤ ꯊꯣꯛꯂꯛꯄ ꯃꯇꯝꯗ, ꯃꯇꯝ ꯑꯗꯨꯗ ꯊꯕꯛ ꯄꯨꯝꯕꯗꯣ ꯄꯥꯡꯊꯣꯛꯑꯁꯤ꯫" ꯅꯣꯡꯗ꯭ꯔꯦꯟ ꯋꯥꯈꯜ ꯍꯥꯏꯐꯦꯠ ꯈꯟꯊꯗꯨꯅ, "ꯑꯗꯨꯅ ꯐꯒꯅꯤ꯫ ꯆꯠꯂꯁꯤ ꯏꯄꯥꯒꯤ ꯁꯅꯥ꯫" "ꯍꯣꯏ ꯄꯥꯕꯨꯡ꯫" ꯁꯣꯝꯗꯅ ꯁꯖꯤꯈꯣꯝꯕꯤ ꯃꯃꯤꯠ ꯈꯪꯄꯥꯡ ꯄꯥꯡꯊꯣꯔꯛꯏ꯫ ꯐꯃꯨꯡ ꯑꯗꯨꯗ ꯂꯩꯁꯅꯥ ꯂꯩꯔꯝꯗ꯭ꯔꯦ꯫ ꯄꯥꯈꯠꯅ ꯀꯧꯔꯛꯏ, "ꯁꯅꯥ! ꯁꯅꯥ ꯏꯕꯦꯝꯃ! ꯀꯗꯥꯏꯗ ꯑꯃꯨꯛ ꯆꯠꯈ꯭ꯔꯕꯖꯥꯠꯅꯣꯅꯦ?" "ꯀꯩꯅꯣ ꯑꯆꯥꯟꯕꯤ, ꯅꯨꯃꯤꯗꯥꯡꯁꯤꯗ ꯀꯣꯏꯂꯥꯎ ꯂꯥꯎꯔꯤꯗꯨꯕꯣ?" ꯁꯖꯤꯈꯣꯝꯕꯤ ꯂꯩꯁꯅꯥꯗ ꯑꯣꯟꯁꯤꯟꯗꯨꯅ, "ꯅꯠꯇꯦ, ꯁꯅꯥ ꯏꯕꯦꯝꯃꯕꯨ ꯅꯨꯃꯤꯗꯥꯡꯁꯤꯗ ꯂꯥꯏꯒꯨꯝꯅ ꯐꯨꯠ ꯐꯨꯠ ꯍꯦꯛꯇ ꯃꯥꯡꯉꯤꯁꯤꯕꯨ ꯀꯗꯥꯏꯗ ꯆꯠꯂꯤꯕꯅꯣ ꯍꯥꯏꯕ?" ꯂꯩꯁꯅꯥ ꯊꯣꯡꯗꯨ ꯂꯣꯟꯁꯤꯜꯂꯝꯗꯨꯅ ꯁꯖꯤꯈꯣꯝꯕꯤꯒꯤ ꯃꯅꯥꯛꯇ ꯆꯪꯁꯤꯜꯂꯛꯇꯨꯅ ꯍꯥꯏꯔꯛꯏ, "ꯃꯄꯥꯟ ꯊꯣꯛꯎꯕꯅꯤ, ꯇꯨꯝꯊꯕ ꯌꯥꯗ꯭ꯔꯦ ꯍꯥꯏꯗꯅ ꯍꯪꯆꯤꯠ ꯉꯥꯏꯍꯥꯛ ꯂꯥꯡꯉꯨꯕ꯫" "ꯑꯦ, ꯑꯩ ꯍꯧꯔꯝꯕꯗꯤ ꯀꯩꯗꯧꯒꯦ?" "ꯅꯪ ꯅꯨꯡꯉꯥꯏꯅ ꯇꯨꯝꯕꯗꯨꯗ ꯍꯧꯗꯣꯛꯄ ꯅꯨꯡꯉꯥꯏꯇ꯭ꯔꯕ꯫" "ꯑꯗꯨ ꯑꯣꯏꯔꯁꯨ ꯅꯊꯟꯇ ꯊꯣꯛꯄꯗꯨꯗꯤ ꯑꯩ ꯄꯥꯝꯗꯤꯌꯦ꯫" "ꯑꯆꯥꯟꯕꯤ, ꯌꯥꯔꯦ, ꯇꯨꯝꯖꯔꯨꯔꯣ꯫ ꯑꯩ ꯀꯩꯁꯨ ꯆꯠꯂꯔꯣꯏ꯫ ꯅꯪ ꯅꯪꯒꯤ ꯀꯥꯗ ꯆꯪꯉꯨ꯫ ꯐꯖꯅ ꯇꯨꯝꯃꯨꯀꯣ꯫ ꯇꯨꯝꯕ ꯐꯥꯎꯗꯤ ꯑꯩꯁꯦ ꯏꯅꯤꯡꯇꯝꯅ ꯇꯨꯝꯍꯟꯕ ꯌꯥꯕꯅꯤ꯫" ꯑꯁꯤ ꯍꯥꯏꯔꯝꯗꯨꯅ ꯆꯠꯈ꯭ꯔꯦ꯫ ꯂꯩꯁꯅꯥ ꯅꯣꯛꯇꯨꯅ ꯂꯩꯍꯧꯏ꯫ ꯁꯖꯤꯈꯣꯝꯕꯤ ꯆꯪꯈꯤꯕꯒ ꯂꯩꯁꯅꯥ ꯊꯣꯡ ꯑꯗꯨ ꯈꯪꯍꯥꯡ ꯍꯥꯡꯗꯣꯛꯏ꯫ ꯄꯣꯏꯔꯩ ꯆꯪꯂꯛꯇꯨꯅ, "ꯁꯖꯤꯈꯣꯝꯕꯤꯗꯤ?" "ꯇꯨꯝꯈ꯭ꯔꯦ꯫" "ꯐꯔꯦ, ꯐꯔꯦ, ꯅꯪꯁꯨ ꯇꯨꯝꯖꯔꯨꯔꯣ꯫" "ꯍꯣꯏ ꯄꯥꯕꯨꯡ꯫" ꯑꯁꯤ ꯍꯥꯏꯔꯝꯗꯨꯅ ꯊꯣꯡ ꯑꯗꯨ ꯊꯤꯡꯖꯤꯜꯂꯝꯗꯨꯅ ꯃꯥꯒꯤ ꯀꯥꯗ ꯆꯪꯂꯛꯇꯨꯅ ꯇꯨꯝꯊꯈ꯭ꯔꯦ ꯂꯩꯁꯅꯥ꯫ ꯃꯊꯪꯒꯤ ꯅꯨꯃꯤꯠꯅꯤ꯫ ꯁꯖꯤꯈꯣꯝꯕꯤ ꯑꯌꯨꯛ ꯉꯟꯇꯥ ꯍꯧꯒꯠꯂꯒ ꯆꯥꯏꯔꯤꯕꯁꯤꯡ ꯑꯗꯨ ꯁꯤꯠ ꯅꯥꯟꯅ ꯂꯣꯏꯁꯤꯜꯂꯦ꯫ ꯆꯥꯛꯈꯨꯝꯗ ꯑꯃꯨꯛ ꯆꯪꯂꯛꯇꯨꯅ ꯆꯥꯛ ꯊꯣꯡꯕ ꯍꯧꯈ꯭ꯔꯦ꯫ ꯇꯟꯖꯥ ꯑꯗꯨꯗ ꯆꯪꯂꯛꯏ ꯂꯩꯁꯅꯥ ꯏꯕꯦꯝꯃ꯫ ꯃꯣꯔꯥ ꯑꯗꯨ ꯆꯤꯡꯁꯤꯟꯗꯨꯅ ꯐꯝꯊꯩ꯫ ꯁꯈꯤꯇꯣꯝꯕꯤ ꯆꯥꯛꯇꯨ ꯊꯣꯡꯅ ꯊꯣꯡꯅ ꯍꯥꯏꯔꯛꯏ, "ꯁꯅꯥ ꯏꯕꯦꯝꯃ, ꯅꯪ ꯍꯟꯗꯛꯁꯦ ꯍꯥꯟꯅꯒ ꯏꯃꯥꯟ ꯃꯥꯟꯅꯗꯦ꯫ ꯅꯪꯕꯨ ꯀꯩꯗꯧꯔꯒꯦ? ꯁꯦꯡꯅ ꯑꯩꯉꯣꯟꯗ ꯍꯥꯏꯌꯣꯕ꯫" "ꯁꯖꯤꯈꯣꯝꯕꯤ, ꯑꯩ ꯀꯩꯁꯨ ꯇꯧꯗꯦ꯫ ꯑꯩꯒꯤꯗꯃꯛ ꯌꯥꯝꯅꯁꯨ ꯋꯥꯔꯨꯅꯨꯗ꯫" "ꯋꯥꯒꯅꯨ ꯍꯥꯏꯕꯁꯨ ꯌꯥꯗꯤꯌꯦ ꯁꯅꯥ, ꯅꯪꯒꯤ ꯈꯟꯕꯗ ꯑꯩꯁꯦ ꯇꯨꯝꯕ ꯐꯥꯎꯕ ꯌꯥꯗ꯭ꯔꯕꯅꯤ꯫" ꯇꯞꯅ ꯄꯥꯎꯈꯨꯝ ꯄꯤꯔꯛꯏ ꯁꯅꯥ ꯏꯕꯦꯝꯃ꯫ "ꯋꯥꯈꯜ ꯑꯋꯥꯕ ꯈꯟꯗ ꯅꯨꯡꯉꯥꯏꯅ ꯇꯨꯝꯃꯨ꯫ ꯑꯩꯒꯤꯗꯃꯛ ꯋꯥꯔꯨꯒꯅꯨ꯫ ꯑꯩꯒꯤꯗꯤ ꯃꯍꯥꯛ ꯂꯩꯔꯤ ꯁꯖꯤꯈꯣꯝꯕꯤ꯫" ꯐꯨꯛ ꯍꯧꯒꯠꯇꯨꯅ ꯊꯣꯛꯈ꯭ꯔꯦ꯫ ꯍꯣꯡꯂꯛꯂꯤꯕ ꯂꯩꯁꯅꯥꯒꯤ ꯃꯇꯧ ꯑꯁꯤꯗ ꯁꯖꯤꯛꯈꯣꯝꯕꯤ ꯉꯛꯆꯥꯟꯅꯅ ꯌꯦꯡꯍꯧꯏ ꯂꯩꯁꯅꯥ ꯃꯥꯕꯨ꯫ ꯊꯥꯡꯅꯤꯡꯗ ꯊꯥꯡꯅꯤꯡꯗ ꯊꯥꯡꯗꯨꯅ ꯂꯥꯛꯂꯤ ꯂꯝꯕꯤ ꯑꯗꯨꯗ ꯂꯩꯁꯅꯥ ꯏꯕꯦꯝꯃ꯫ ꯃꯁꯥꯗꯨ ꯏꯍꯩ ꯍꯩꯅꯤꯡꯗꯦ ꯃꯍꯥꯛ꯫ ꯃꯃꯤꯠ ꯑꯗꯨꯗ ꯍꯧꯈ꯭ꯔꯕ ꯄꯨꯟꯁꯤꯒꯤ ꯇꯥꯡꯀꯛ ꯀꯌꯥꯁꯨ ꯃꯌꯦꯛ ꯁꯦꯡꯅ ꯎꯔꯛꯂꯤ꯫ ꯋꯥꯈꯜ ꯃꯥꯡꯗꯨꯅ ꯂꯥꯛꯄꯅ ꯃꯐꯝ ꯑꯗꯨ ꯌꯧꯔꯛꯈꯤꯕ ꯈꯪꯍꯧꯗꯦ꯫ ꯅꯤꯡꯊꯤꯅ ꯁꯥꯗꯨꯅ ꯊꯝꯂꯤꯕ ꯐꯝꯅꯅꯕ ꯑꯗꯨ ꯆꯤꯡꯁꯤꯜꯂꯛꯇꯨꯅ ꯐꯝꯊꯩ꯫ ꯃꯅꯥꯛꯇ ꯂꯩꯔꯤꯕ ꯅꯨꯄꯥꯗꯨꯗ ꯍꯟꯅ ꯌꯦꯡꯗꯦ꯫ ꯅꯨꯄꯥꯗꯨꯗꯤ ꯏꯉꯛ ꯉꯛꯂꯤ ꯇꯧꯔꯛꯂꯤꯕ ꯃꯇꯧ ꯑꯗꯨꯗ꯫ ꯅꯨꯄꯥ ꯑꯗꯨ ꯈꯧꯗꯦꯝꯂꯛꯏ꯫ ꯏꯈꯪ ꯈꯪꯅ ꯌꯦꯡꯂꯨꯏ꯫ ꯃꯤꯁꯛ ꯑꯣꯟꯅꯔꯝꯕ ꯑꯗꯨꯗ ꯐꯨꯛ ꯍꯧꯒꯠꯇꯨꯅ ꯃꯀꯣꯛ ꯂꯨꯛꯊꯗꯨꯅ, "ꯑꯩ ꯁꯣꯏꯈ꯭ꯔꯦ ꯅꯤꯡꯊꯦꯝ꯫ ꯎꯖꯍꯧꯗꯕꯅꯤ꯫ ꯑꯩꯕꯨ ꯉꯥꯛꯄꯤꯌꯨ꯫" ꯂꯨꯋꯥꯡ ꯅꯣꯛꯐꯦꯠꯇꯃꯛ ꯇꯧꯏ, ꯄꯥꯎꯈꯨꯝ ꯑꯃꯠꯇ ꯄꯤꯔꯛꯇꯦ꯫ ꯂꯩꯁꯅꯥꯁꯨ ꯀꯨꯏꯅ ꯂꯩꯊꯕ ꯇꯜꯂꯗꯨꯅ ꯆꯠꯄ ꯍꯧꯈ꯭ꯔꯦ ꯇꯨꯡꯗꯒꯤ꯫ "ꯉꯥꯏꯈꯣ꯫" ꯂꯩꯁꯅꯥ ꯊꯥꯡꯂꯤꯕ ꯈꯣꯡꯊꯥꯡ ꯑꯗꯨ ꯂꯦꯞꯇꯅ ꯑꯗꯨꯃꯛ ꯆꯠꯂꯤ, ꯈꯣꯟꯖꯦꯜ ꯀꯜꯂꯞ, ꯑꯁꯥꯎꯕꯒꯤ ꯈꯣꯟꯊꯣꯛꯇ꯫ "ꯉꯥꯏꯈꯣ ꯍꯥꯏꯕꯅꯦ!" ꯆꯞ ꯂꯦꯞꯄꯤ꯫ "ꯀꯔꯤ ꯇꯥꯛꯄꯤꯒꯗꯕ?" ꯃꯃꯥꯏꯗꯣ ꯑꯣꯟꯊꯣꯛꯄ ꯅꯠꯇꯦ ꯂꯩꯁꯅꯥ ꯏꯕꯦꯝꯃ, ꯂꯨꯋꯥꯡ ꯇꯞꯅ ꯆꯪꯁꯤꯜꯂꯛꯇꯨꯅ, "ꯅꯪꯅ ꯇꯧꯔꯤꯕ ꯊꯕꯛ ꯈꯨꯗꯤꯡꯃꯛ ꯑꯩꯅ ꯂꯣꯏꯅ ꯈꯪꯉꯤ ꯍꯥꯏꯕꯁꯦ ꯅꯪ ꯀꯥꯎꯗꯕ ꯐꯩ꯫" "ꯑꯩꯅ ꯀꯔꯤ ꯇꯧꯔꯕꯒꯦ ꯅꯤꯡꯊꯦꯝ?" ꯂꯨꯋꯥꯡ ꯀꯔꯦꯝꯅꯅ ꯅꯣꯛꯇꯨꯅ, "ꯅꯔꯥꯜꯅ ꯅꯄꯣꯠ ꯐꯥꯔꯕꯤ ꯅꯪꯅ ꯂꯥꯟꯖꯗꯕꯤ ꯑꯃꯒꯤ ꯃꯥꯏꯈꯨꯝ ꯎꯞꯂꯤ꯫" "ꯃꯤꯁꯛ ꯑꯣꯟꯅꯔꯝꯒꯅꯤ ꯅꯤꯡꯊꯦꯝ, ꯑꯩꯕꯨ ꯏꯔꯥꯜ ꯁꯤꯖꯤꯟꯕꯤꯔꯛꯀꯅꯨ꯫ ꯃꯤꯌꯥꯝ ꯃꯃꯥꯡꯗ ꯑꯩ ꯆꯠꯄ ꯌꯥꯔꯗ꯭ꯔꯥ?" ꯑꯁꯤ ꯍꯥꯏꯔꯝꯂꯒ ꯒꯝ ꯒꯝ ꯈꯣꯡꯀꯥꯞ ꯂꯥꯎꯅ ꯂꯥꯎꯅ ꯊꯥꯡꯗꯨꯅ ꯍꯥꯊꯨ ꯍꯥꯊꯨ ꯆꯠꯈꯤ ꯁꯅꯥ ꯏꯕꯦꯝꯃ꯫ ꯎꯁꯤꯠꯇꯅ ꯅꯣꯛꯇꯨꯅ ꯂꯩꯍꯧꯏ ꯂꯩꯁꯅꯥ ꯃꯥꯅ ꯆꯠꯈ꯭ꯔꯤꯕ ꯃꯥꯏꯀꯩ ꯑꯗꯨ ꯂꯨꯋꯥꯡ ꯉꯥꯟꯕꯅ꯫ "ꯁꯛꯂꯣꯟ꯫ ꯂꯥꯟꯖꯗꯕꯤ ꯑꯃꯒꯤ ꯁꯛꯂꯣꯟ꯫ ꯑꯩꯅ ꯅꯍꯥꯛꯄꯨꯗꯤ ꯁꯛꯂꯣꯟ ꯄꯨꯕꯤ ꯍꯤꯡꯆꯥꯕꯤ ꯑꯃꯒꯨꯝ ꯈꯜ꯫" ꯃꯐꯝ ꯑꯗꯨꯗ ꯃꯍꯥꯛꯁꯨ ꯀꯨꯏꯅ ꯂꯩꯊꯔꯝꯗ꯭ꯔꯦ꯫ ꯁꯒꯣꯜ ꯊꯛꯇ ꯇꯣꯡꯗꯨꯅ ꯁꯅꯥ ꯀꯣꯅꯨꯡ ꯃꯥꯏꯀꯩ ꯄꯥꯡꯈ꯭ꯔꯦ ꯂꯨꯋꯥꯡ ꯉꯥꯟꯕ꯫ ꯃꯃꯥꯏꯗꯨ ꯂꯨꯛꯊꯗꯨꯅ ꯂꯥꯛꯄꯗ ꯃꯥꯡꯗ ꯂꯩꯔꯝꯂꯤꯕ ꯅꯨꯄꯥ ꯑꯗꯨꯗ ꯑꯃꯨꯛ ꯊꯣꯝꯖꯤꯟꯗꯨꯅ ꯇꯨꯁꯤꯜꯂꯤ ꯂꯩꯁꯅꯥ꯫ "ꯑꯌꯣ!" ꯅꯨꯄꯥꯗꯨ ꯅꯣꯛꯇꯨꯅ, "ꯀꯗꯥꯏ ꯆꯠꯂꯨꯏꯅꯣ ꯅꯪꯕꯣ?" "ꯅꯪ ꯁꯣꯏꯗꯅ ꯁꯤꯔꯅꯤ ꯑꯩꯒꯤ ꯈꯨꯠꯇ꯫ ꯅꯪꯅ ꯊꯣꯛꯍꯜꯂꯤꯕ ꯉꯥꯛꯇꯅꯤ꯫ ꯃꯇꯝ ꯆꯥꯅ ꯂꯥꯛꯄ ꯉꯝꯃꯣꯏꯗꯕ ꯑꯣꯏꯔꯒꯗꯤ ꯀꯩꯗꯧꯕꯒꯤ ꯎꯅꯁꯦ ꯍꯥꯏꯔꯛꯏꯅꯣ?" ꯐꯤꯗꯝꯅ, "ꯑꯩꯁꯨ ꯂꯥꯛꯏꯁꯤꯗꯤ, ꯁꯥꯎꯔꯅꯨ꯫" ꯇꯞꯅ ꯆꯤꯡꯈꯠꯄꯤ ꯂꯩꯁꯅꯥ ꯃꯥꯕꯨ꯫ ꯂꯩꯁꯅꯥ ꯃꯥꯅ, ꯂꯥꯛꯈ꯭ꯔꯤꯕ ꯃꯥꯏꯀꯩ ꯑꯗꯣꯝꯗ ꯆꯠꯅꯅꯕ ꯍꯣꯠꯅꯔꯛꯄꯗꯨꯗ ꯐꯤꯗꯝꯒꯤ ꯃꯈꯨꯠ ꯐꯥꯗꯨꯅ, "ꯉꯥꯏꯈꯣ, ꯑꯁꯣꯝꯗ ꯆꯠꯂꯔꯣꯏꯁꯦ꯫" "ꯑꯗꯨꯗꯤ ꯀꯗꯣꯝꯗ ꯆꯠꯇꯧꯔꯤꯕ?" "ꯁꯣꯝꯗ, ꯁꯣꯝꯗ ꯑꯣꯏꯅ ꯆꯠꯂꯁꯦ꯫" ꯄꯨꯟꯅ ꯂꯥꯛꯃꯤꯟꯅꯔꯦ꯫ ꯂꯩꯀꯣꯜ ꯑꯃꯗ ꯆꯪꯂꯛꯇꯨꯅ ꯉꯥꯏꯍꯥꯛ ꯐꯝꯗꯨꯅ ꯋꯥꯔꯤ ꯁꯥꯟꯅꯔꯒ ꯃꯌꯨꯝꯗ ꯍꯜꯂꯛꯂꯦ ꯑꯃꯨꯛ꯫ ꯁꯖꯤꯛꯈꯣꯝꯕꯤ ꯆꯪꯂꯛꯇꯨꯅ, "ꯁꯅꯥ ꯏꯕꯦꯝꯃ, ꯅꯪ ꯑꯌꯨꯛꯀꯤ ꯆꯥꯛꯁꯨ ꯆꯥꯗꯦ꯫ ꯉꯁꯥꯏꯗꯒꯤ ꯀꯗꯥꯏꯗ ꯆꯠꯂꯨꯔꯤꯕꯅꯣ?" "ꯁꯖꯤꯛꯈꯣꯝꯕꯤ, ꯆꯪꯉꯁꯤ ꯂꯥꯛꯑꯣ, ꯏꯁꯥꯁꯦ ꯈꯔ ꯅꯨꯡꯉꯥꯏꯇꯦ꯫" ꯑꯁꯤ ꯍꯥꯏꯔꯝꯂꯒ ꯏꯃꯨꯡꯗ ꯒꯝ ꯒꯝ ꯆꯪꯈꯤ꯫ ꯁꯖꯤꯛꯈꯣꯝꯕꯤꯁꯨ ꯆꯪꯂꯛꯂꯦ꯫ ꯆꯥꯛꯈꯨꯝꯗ ꯆꯪꯂꯛꯇꯨꯅ ꯂꯩꯁꯅꯥꯒꯤ ꯆꯥꯛ ꯊꯤꯕꯤꯔꯝꯃꯤ꯫ ꯂꯣꯏꯔꯒ ꯂꯩꯁꯅꯥ ꯃꯥꯒꯤ ꯀꯥꯗ ꯆꯪꯂꯛꯏ ꯁꯖꯤꯛꯈꯣꯝꯕꯤ꯫ "ꯁꯅꯥ, ꯆꯥꯛ ꯊꯤꯕ ꯂꯣꯏꯍꯧꯔꯦ, ꯆꯥꯊꯣꯛꯂꯔꯣ꯫" ꯂꯩꯁꯅꯥ ꯍꯧꯒꯠꯇꯨꯅ ꯆꯥꯛꯈꯨꯝꯂꯣꯝꯗ ꯆꯪꯂꯛꯏ, ꯐꯝꯊꯗꯨꯅ ꯆꯥꯛ ꯑꯗꯨ ꯆꯥꯕ ꯍꯧꯈ꯭ꯔꯦ꯫ "ꯁꯅꯥ, ꯀꯔꯤ ꯀꯔꯤ ꯍꯥꯄꯛꯈꯣꯒꯦ?" "ꯌꯥꯔꯅꯤ꯫" ꯆꯥꯛꯇꯣ ꯈꯔ ꯆꯥꯔꯕ ꯃꯇꯨꯡꯗ ꯃꯈꯨꯠ ꯍꯥꯝꯇꯣꯛꯇꯨꯅ ꯊꯣꯛꯈ꯭ꯔꯦ꯫ ꯁꯖꯤꯛꯈꯣꯝꯕꯤ ꯃꯥꯁꯨ ꯂꯣꯏꯁꯤꯜꯂꯝꯂꯗꯨꯅ ꯀꯣꯟꯁꯤꯡ ꯑꯗꯨ ꯐꯦꯡꯗꯣꯛꯈ꯭ꯔꯦ꯫ ꯂꯣꯏꯔꯒ ꯂꯩꯁꯅꯥ ꯃꯥꯒꯤ ꯀꯥ ꯑꯗꯣꯝꯗ ꯂꯥꯛꯏ꯫ ꯁꯖꯤꯛꯈꯣꯝꯕꯤ ꯊꯣꯡꯖꯤꯜ ꯃꯄꯥꯜ ꯑꯗꯨꯗ ꯂꯦꯞꯇꯨꯅ ꯌꯦꯡꯉꯤ꯫ ꯐꯃꯨꯡ ꯑꯗꯨꯗ ꯂꯩꯁꯅꯥ ꯇꯨꯝꯗꯨꯅ ꯂꯩꯔꯤꯕꯗꯨ ꯎꯔꯦ꯫ ꯁꯖꯤꯛꯈꯣꯝꯕꯤ ꯅꯣꯛꯐꯦꯠ ꯇꯧꯅ ꯊꯣꯛꯈ꯭ꯔꯦ꯫ ꯈꯪꯗꯕ ꯀꯅꯥ ꯑꯃ, ꯂꯧꯔꯤꯕ ꯁꯛꯂꯣꯟ ꯑꯃ, ꯅꯤꯡꯊꯦꯝ ꯃꯥꯒꯤ ꯈꯣꯡꯊꯥꯡꯗ ꯇꯤꯡꯈꯪꯒꯨꯝꯅ ꯑꯣꯏꯒꯗꯧꯔꯤ ꯃꯤꯁꯛ ꯑꯁꯤꯅ꯫ ꯁꯣꯝꯗꯅ ꯁꯒꯣꯜ ꯃꯥꯕꯨ ꯇꯣꯡ ꯃꯅꯥꯏ ꯈꯔꯒ ꯂꯣꯏꯅꯅ ꯂꯝꯕꯤꯗ ꯁꯨꯝ ꯂꯥꯛꯄꯅꯤ ꯂꯨꯋꯥꯡ꯫ ꯀꯩꯊꯦꯜ ꯃꯌꯥ ꯌꯧꯁꯤꯜꯂꯛꯄꯗ ꯏꯔꯥꯡ ꯂꯥꯡꯕꯒꯤ ꯇꯥꯟꯖꯥ ꯑꯁꯤ ꯂꯧꯗꯨꯅ ꯐꯤ ꯑꯃꯅ ꯃꯃꯥꯏ ꯈꯨꯝꯖꯤꯟꯕ ꯅꯨꯄꯤ ꯑꯗꯨꯗ ꯅꯤꯡꯊꯦꯝ ꯃꯥꯅ ꯇꯣꯡꯂꯛꯂꯤꯕ ꯁꯒꯣꯜ ꯑꯗꯨ ꯇꯨꯍꯟꯅꯕ ꯑꯄꯤꯛꯄ ꯌꯣꯠ ꯃꯇꯨꯝ ꯈꯔ ꯂꯪꯁꯤꯜꯂꯛꯏ꯫ ꯂꯨꯋꯥꯡꯁꯨ ꯌꯥꯝꯅ ꯍꯩꯅ ꯁꯤꯡꯅ ꯁꯒꯣꯜ ꯊꯛꯇꯒꯤ ꯐꯟ ꯆꯣꯡꯊꯩ꯫ ꯇꯣꯡꯂꯛꯂꯤꯕ ꯁꯒꯣꯜ ꯑꯗꯨꯗꯤ ꯇꯨꯈ꯭ꯔꯦ꯫ ꯂꯨꯋꯥꯡ ꯃꯥꯅ ꯇꯨꯍꯧꯗ꯭ꯔꯦ꯫ ꯃꯗꯨ ꯎꯕꯗ ꯅꯨꯄꯤ ꯑꯗꯨ ꯀꯨꯏꯅ ꯂꯩꯊꯕ ꯆꯨꯝꯂꯔꯣꯏ ꯈꯟꯗꯨꯅ ꯃꯤꯌꯥꯝ ꯆꯠꯅꯔꯤꯕ ꯑꯗꯨꯗ ꯌꯥꯎꯁꯤꯟꯗꯨꯅ ꯆꯠꯈ꯭ꯔꯦ꯫ ꯅꯤꯡꯊꯦꯝ ꯃꯥꯒꯤ ꯊꯧꯔꯕ ꯃꯃꯤꯠ ꯑꯅꯤꯗꯨꯅ ꯀꯣꯏꯂꯩ ꯂꯩꯗꯨꯅ ꯌꯦꯡꯉꯤ꯫ ꯈꯣꯡꯊꯥꯡ ꯂꯥꯎꯅ ꯂꯥꯎꯅ ꯊꯥꯡꯗꯨꯅ ꯄꯥꯈꯠꯄ ꯑꯃꯒꯤ ꯂꯣꯏꯅꯅ ꯃꯃꯥꯏ ꯈꯨꯝꯖꯤꯟꯗꯨꯅ ꯆꯠꯂꯤꯕ ꯅꯨꯄꯤ ꯑꯗꯨ ꯎꯊꯣꯛꯈ꯭ꯔꯦ꯫ ꯂꯨꯋꯥꯡ ꯆꯠꯂꯤꯕ ꯅꯨꯄꯤꯗꯨ ꯇꯥꯟꯅꯔꯛꯏ꯫ ꯅꯨꯄꯤꯗꯨꯁꯨ ꯇꯨꯡ ꯍꯟ ꯍꯟꯗꯨꯅ ꯌꯦꯡꯂꯒ ꯍꯥꯊꯨ ꯍꯥꯊꯨ ꯆꯦꯟꯕꯣꯏ ꯆꯠꯄꯣꯏ ꯇꯧꯏ꯫ ꯇꯥꯟꯖꯥ ꯑꯗꯨꯗ ꯃꯃꯥꯏ ꯈꯨꯝꯕ ꯅꯨꯄꯥ ꯑꯃꯅ ꯊꯥꯡꯂꯛꯂꯤꯕ ꯃꯅꯥ ꯃꯁꯤꯡ ꯃꯌꯥꯝ ꯑꯗꯨ ꯅꯤꯡꯊꯦꯝ ꯃꯥꯒꯤ ꯃꯃꯥꯡꯗ ꯁꯣꯏꯈꯤꯕ ꯁꯥꯗꯨꯅ ꯂꯣꯏꯅ ꯍꯩꯗꯣꯛꯏ꯫ ꯂꯨꯋꯥꯡ ꯃꯈꯥꯗ ꯍꯥꯏꯐꯦꯠꯇꯪ ꯌꯦꯡꯂꯨꯔꯒ ꯅꯨꯄꯤ ꯑꯗꯨꯕꯨ ꯑꯃꯨꯛ ꯌꯦꯡꯂꯛꯄꯗꯗꯤ ꯍꯧꯖꯤꯛꯇ ꯆꯠꯍꯧꯕ ꯅꯨꯄꯤꯗꯨ ꯂꯩꯔꯝꯗ꯭ꯔꯦ꯫ ꯂꯨꯋꯥꯡ ꯃꯈꯨꯠꯇꯨ ꯈꯨꯇꯨꯝ ꯀꯟꯅ ꯆꯦꯠꯅ ꯇꯥꯁꯤꯜꯂꯤ꯫ ꯅꯨꯄꯤ ꯑꯗꯨꯅ ꯂꯥꯛꯆꯈ꯭ꯔꯦ ꯈꯟꯕꯗ ꯁꯥꯎꯅꯤꯡꯕꯅꯁꯨ ꯂꯣꯏꯔꯦ꯫ ꯅꯨꯄꯥꯗꯨꯗ ꯑꯃꯨꯛ ꯌꯦꯡꯊꯔꯛꯏ ꯅꯨꯄꯥ ꯑꯗꯨꯅ꯫ "ꯅꯤꯡꯊꯦꯝ, ꯑꯩ ꯁꯣꯏꯈ꯭ꯔꯦ꯫ ꯂꯨꯝꯃꯟꯗꯅ ꯊꯥꯡꯕ ꯉꯝꯂꯛꯇꯕꯗꯒꯤ ꯃꯈꯥꯗ ꯁꯣꯏꯗꯨꯅ ꯍꯩꯗꯣꯛꯈ꯭ꯔꯦ꯫ ꯅꯤꯡꯊꯦꯝꯒꯤ ꯂꯝꯕꯤ ꯅꯅꯥꯏ ꯑꯩꯅ ꯊꯠꯄꯒꯤꯗꯃꯛꯇ ꯉꯥꯛꯄꯤꯌꯨ꯫" ꯂꯨꯋꯥꯡ ꯆꯤꯡꯅꯕ ꯃꯤꯠꯌꯦꯡ ꯑꯃꯒ ꯂꯣꯏꯅꯅ ꯅꯨꯄꯥ ꯑꯗꯨꯗ ꯑꯃꯨꯛꯇꯪ ꯌꯦꯡꯂꯝꯗꯨꯅ ꯋꯥꯍꯩ ꯑꯃꯠꯇ ꯍꯥꯏꯔꯝꯗ ꯆꯠꯈ꯭ꯔꯦ꯫ ꯂꯨꯋꯥꯡ ꯃꯥꯅ ꯆꯠꯈ꯭ꯔꯕꯗ ꯅꯨꯄꯥꯗꯨ ꯅꯣꯛꯐꯦꯠ ꯇꯧꯈꯤ꯫ ꯃꯅꯥ ꯃꯁꯤꯡ ꯃꯌꯥꯝ ꯑꯗꯨ ꯈꯨꯟꯖꯤꯟꯗꯕꯤ ꯃꯐꯝ ꯑꯗꯨꯗ ꯂꯪꯊꯣꯛꯂꯝꯂꯒ ꯅꯥꯀꯜ ꯑꯃꯗ ꯂꯥꯛꯂꯦ꯫ ꯌꯨꯝ ꯑꯃꯒꯤ ꯃꯔꯨꯝ ꯑꯃꯗ ꯃꯃꯥꯏ ꯈꯨꯝꯕꯤ ꯅꯨꯄꯤꯗꯨꯁꯨ ꯂꯩꯔꯝꯃꯤ꯫ ꯅꯨꯄꯤ ꯑꯗꯨꯅ, "ꯄꯥꯕꯨꯡ ꯆꯠꯈ꯭ꯔꯦ꯫ ꯅꯤꯡꯊꯦꯝ ꯃꯍꯥꯛ ꯆꯠꯈ꯭ꯔꯦ꯫ ꯉꯁꯤ ꯃꯍꯥꯛꯄꯨ ꯃꯥꯏꯊꯤꯕ ꯄꯤꯕ ꯉꯝꯗ꯭ꯔꯒꯁꯨ ꯃꯇꯨꯡ ꯃꯇꯝ ꯌꯥꯝꯅ ꯂꯩ꯫ ꯀꯩꯁꯨ ꯈꯟꯒꯅꯨ ꯏꯄꯥꯒꯤ ꯃꯦꯂꯩ꯫ ꯐꯔꯦ ꯄꯥꯕꯨꯡ, ꯀꯨꯏꯅ ꯂꯩꯊꯕ ꯍꯧꯅꯗꯦ ꯃꯐꯝꯁꯤꯗ, ꯀꯨꯏꯅ ꯂꯩꯊꯔꯔꯣꯏꯁꯦ꯫" ꯃꯤꯔꯛ ꯅꯥꯔꯛ ꯌꯦꯡꯗꯨꯅ ꯌꯥꯝꯅ ꯍꯩꯅ ꯁꯤꯡꯅ ꯆꯠꯈ꯭ꯔꯦ ꯑꯅꯤꯗꯨ꯫ ꯀꯅꯥ ꯑꯃꯅ ꯈꯪꯗꯦ ꯍꯥꯏꯗꯨꯅ ꯁꯥꯟꯅꯔꯤꯕ ꯋꯥꯔꯤꯗꯨ ꯂꯨꯋꯥꯡ ꯃꯥꯅ ꯂꯨꯝꯗꯨꯅ ꯇꯥꯍꯧꯔꯦ꯫ ꯍꯥꯏꯅꯕ ꯂꯩ, ꯅꯤꯡꯊꯧꯒꯤ ꯃꯅꯥꯗꯤ ꯐꯛꯂꯥꯡꯗ ꯊꯦꯠꯂꯤ꯫ ꯑꯗꯨꯕꯨ ꯈꯣꯟꯖꯦꯜ ꯑꯗꯨ ꯍꯥꯟꯅ ꯇꯥꯈ꯭ꯔꯕ ꯈꯣꯟꯖꯦꯜ ꯑꯃꯅꯤ꯫ ꯃꯤꯁꯛ ꯑꯗꯨ ꯀꯅꯥꯅꯣ ꯍꯥꯏꯅ ꯊꯤꯔꯛꯄ ꯃꯇꯝꯗꯗꯤ ꯈꯪꯈ꯭ꯔꯦ ꯃꯤꯁꯛ ꯑꯗꯨ꯫ ꯃꯥꯏꯊꯣꯡꯗ ꯃꯣꯃꯣꯟ ꯃꯤꯅꯣꯛ ꯑꯃ ꯅꯣꯛꯇꯨꯅ, "ꯆꯦ, ꯅꯪꯅ ꯉꯝꯃꯤꯕ ꯃꯈꯩ ꯑꯩꯒꯤ ꯏꯐꯝꯗꯒꯤ ꯆꯦꯜꯂꯨ꯫ ꯅꯍꯥꯛꯅ ꯈꯪꯂꯔꯣꯏ ꯎꯔꯔꯣꯏ ꯍꯥꯏꯅ ꯇꯧꯔꯤꯕꯁꯤꯡ ꯑꯗꯣ ꯑꯩꯅ ꯍꯣꯇ꯭ꯔꯣꯡ ꯍꯣꯠꯅꯧ꯫" ꯃꯐꯝ ꯑꯗꯨꯕꯨ ꯊꯥꯗꯣꯛꯇꯨꯅ ꯃꯥꯁꯨ ꯁꯅꯥ ꯀꯣꯅꯨꯡ ꯃꯥꯏꯀꯩ ꯄꯥꯡꯈ꯭ꯔꯦ꯫ ꯁꯣꯝꯗꯅ ꯁꯖꯤꯛꯈꯣꯝꯕꯤ ꯂꯩꯁꯅꯥ ꯃꯥꯒꯤ ꯀꯥꯗ ꯆꯪꯂꯛꯏ꯫ ꯐꯃꯨꯡ ꯑꯗꯨꯗ ꯐꯝꯊꯗꯨꯅ ꯇꯨꯝꯂꯤꯕꯤ ꯂꯩꯁꯅꯥ ꯃꯥꯒꯤ ꯃꯀꯣꯛꯇ ꯇꯞꯅ ꯇꯞꯅ ꯅꯥꯟꯊꯕꯤ꯫ ꯁꯖꯤꯛꯈꯣꯝꯕꯤ ꯂꯩꯁꯅꯥ ꯃꯥꯕꯨ ꯍꯧꯗꯣꯔꯛꯏ꯫ "ꯁꯅꯥ, ꯁꯅꯥ ꯏꯕꯦꯝꯃ, ꯍꯧꯒꯠꯂꯣ, ꯊꯦꯡꯉꯤ꯫ ꯉꯁꯥꯏꯁꯨ ꯆꯥꯛ ꯌꯥꯝꯅ ꯆꯥꯈꯤꯗꯦ꯫ ꯑꯩ ꯉꯟꯇꯥꯅ ꯊꯣꯡꯒꯦ, ꯑꯗꯨꯒ ꯆꯥꯊꯣꯛꯅꯕ꯫ ꯅꯃꯤꯠ ꯁꯤꯡꯉꯣ ꯁꯅꯥ꯫" ꯂꯩꯁꯅꯥ ꯇꯞꯅ ꯍꯧꯒꯠꯂꯛꯏ꯫ "ꯑꯩꯗꯤ ꯇꯨꯝꯊꯔꯨꯔ ꯃꯥꯜꯂꯦꯗꯅ꯫ ꯑꯆꯥꯟꯕꯤ, ꯍꯩ ꯂꯩꯔꯗꯤ ꯈꯔ ꯈꯖꯤꯛꯇ ꯄꯨꯔꯛꯎ꯫" "ꯂꯩꯌꯦ, ꯂꯩꯌꯦ ꯁꯅꯥ ꯏꯕꯦꯝꯃ, ꯑꯩ ꯄꯨꯖꯔꯛꯀꯦ꯫ ꯉꯥꯏꯍꯥꯛ ꯉꯥꯏꯕꯤꯔꯝꯃꯨ꯫" ꯑꯁꯤ ꯍꯥꯏꯔꯝꯗꯨꯅ ꯍꯔꯥꯎꯅ ꯍꯥꯊꯨ ꯍꯥꯊꯨ ꯆꯦꯟꯈꯤ꯫ ꯂꯩꯁꯅꯥ ꯃꯥꯏꯊꯣꯡ ꯑꯃ ꯇꯧꯈꯤ꯫ ꯁꯖꯤꯛꯈꯣꯝꯕꯤ ꯆꯠꯈꯤꯕꯒ ꯅꯣꯛꯐꯦꯠ ꯇꯧꯅ ꯐꯃꯨꯡ ꯃꯌꯥꯏ ꯑꯗꯨꯗ ꯈꯣꯡꯒ꯭ꯔꯥꯏ ꯆꯟꯗꯨꯅ ꯐꯝꯃꯤ꯫ ꯁꯣꯝꯗꯅ ꯁꯖꯤꯛꯈꯣꯝꯕꯤ ꯂꯩꯔꯤꯕ ꯍꯩꯁꯤꯡꯗꯨꯒꯤ ꯃꯔꯛꯇꯒꯤ ꯍꯩ ꯈꯔ ꯄꯨꯊꯣꯔꯛꯂꯦ꯫ ꯏꯁꯤꯡꯗ ꯁꯦꯡꯅ ꯆꯥꯝꯊꯣꯛꯂꯕ ꯃꯇꯨꯡꯗ ꯄꯨꯈꯝ ꯃꯆꯥ ꯑꯃꯗ ꯍꯥꯞꯈ꯭ꯔꯦ꯫ ꯂꯣꯏꯔꯒ ꯁꯅꯥ ꯏꯕꯦꯝꯃꯒꯤ ꯃꯅꯥꯛꯇ ꯆꯪꯂꯛꯏ ꯁꯖꯤꯛꯈꯣꯝꯕꯤ꯫ ꯐꯃꯨꯡ ꯑꯗꯨꯗ ꯇꯞꯅ ꯐꯝꯊꯗꯨꯅ ꯍꯥꯏꯔꯛꯏ ꯁꯖꯤꯛꯈꯣꯝꯕꯤꯅ, "ꯁꯅꯥ, ꯁꯦ, ꯍꯩ ꯍꯥꯏꯕꯗꯣ ꯁꯤꯗ ꯂꯩꯔꯦ꯫" ꯂꯩꯁꯅꯥ ꯇꯞꯅ ꯂꯧꯗꯨꯅ ꯆꯥꯕ ꯍꯧꯏ꯫ ꯁꯖꯤꯛꯈꯣꯝꯕꯤꯗ ꯑꯣꯟꯁꯤꯟꯗꯨꯅ, "ꯁꯖꯤꯈꯣꯝꯕꯤ, ꯅꯪꯁꯨ ꯆꯥꯔꯣꯗꯅ꯫" "ꯁꯅꯥ ꯏꯕꯦꯝꯃ, ꯅꯪ ꯑꯗꯨꯝ ꯆꯥꯊꯣꯛꯑꯣ, ꯑꯩꯗꯤ ꯆꯥꯔꯔꯣꯏꯒꯦ꯫" ꯈꯨꯝꯂꯛꯈꯤꯗ꯭ꯔꯦ ꯅꯨꯄꯤꯗꯨ꯫ ꯍꯩꯁꯤꯡ ꯑꯗꯨ ꯈꯔ ꯆꯥꯔꯕ ꯃꯇꯨꯡꯗ ꯁꯖꯤꯈꯣꯝꯕꯤꯗ ꯊꯝꯂꯨꯔꯣ ꯍꯥꯏꯕꯒꯨꯝꯅ ꯄꯤꯔꯛꯏ꯫ ꯁꯖꯤꯈꯣꯝꯕꯤ ꯇꯞꯅ ꯂꯧꯗꯨꯅ ꯍꯧꯒꯠꯂꯛꯏ꯫ ꯆꯠꯅ ꯆꯠꯅꯁꯨ ꯍꯥꯏꯔꯝꯃꯤ, "ꯑꯩ ꯆꯥꯛ ꯊꯣꯡꯉꯨꯔꯒꯦ ꯁꯅꯥ꯫" ꯑꯍꯤꯡ ꯅꯣꯡꯌꯥꯏꯒꯤ ꯃꯇꯝ ꯍꯥꯏꯕꯗꯨꯁꯨ ꯌꯧꯔꯛꯂꯦ꯫ ꯅꯣꯡꯁꯨ ꯀꯟꯅ ꯇꯥꯔꯤꯉꯩ ꯇꯥꯟꯖꯥ ꯑꯗꯨꯗ ꯃꯃꯥꯏ ꯃꯃꯤꯠ ꯐꯤ ꯑꯃꯨꯕꯅ ꯈꯨꯝꯕ ꯅꯨꯄꯥ ꯑꯃꯒ ꯅꯨꯄꯤ ꯑꯃꯒ ꯁꯅꯥ ꯀꯣꯅꯨꯡ ꯇꯝꯅ ꯅꯣꯡ ꯃꯔꯛꯇꯨꯗ ꯃꯣꯡ ꯍꯥꯗ ꯆꯠꯂꯤ꯫ ꯑꯃꯝꯕꯗꯨꯒꯤ ꯇꯥꯟꯖꯥ ꯂꯧꯗꯨꯅ ꯁꯅꯥ ꯀꯣꯅꯨꯡꯒꯤ ꯊꯣꯡꯉꯥꯛꯄ ꯑꯗꯨꯒꯤ ꯃꯅꯥꯛ ꯇꯝꯅ ꯆꯪꯂꯛꯂꯦ ꯌꯥꯝꯅ ꯍꯩꯅ ꯁꯤꯡꯅ ꯅꯨꯄꯤ ꯑꯗꯨ꯫ ꯅꯨꯄꯥ ꯑꯗꯨꯅ ꯈꯔ ꯂꯥꯞꯇꯛꯅ ꯂꯩꯍꯧꯔꯦ꯫ ꯐꯠ ꯆꯪꯁꯤꯜꯂꯛꯇꯨꯅ ꯁꯅꯥꯊꯣꯡ ꯉꯥꯛꯂꯤꯕ ꯂꯥꯟꯃꯤ ꯑꯗꯨꯒꯤ ꯃꯉꯛ ꯑꯗꯨ ꯊꯥꯡꯁꯥꯡ ꯑꯗꯨꯅ ꯂꯦꯟꯊꯠꯈ꯭ꯔꯦ꯫ ꯄꯥꯏꯊꯣꯔꯛꯂꯤꯕ ꯏꯈꯦꯡ ꯀꯌꯥ ꯑꯗꯨꯅ ꯃꯃꯥꯏ ꯃꯃꯤꯠꯇꯁꯨ ꯇꯩꯔꯦ꯫ ꯀꯔꯤ ꯄꯦꯟꯗꯕ ꯂꯩꯕꯅꯣ ꯑꯗꯨꯛ ꯇꯝꯊꯤꯕ ꯍꯤꯡꯆꯥꯕꯤ ꯑꯃꯒꯤ ꯁꯛꯂꯣꯟ ꯂꯧꯕꯗꯤ? ꯈꯟꯊꯗꯦ ꯋꯥꯈꯜ, ꯌꯥꯝꯅ ꯈꯟꯊꯃꯟꯗꯦ ꯃꯦꯂꯩ ꯏꯕꯦꯝꯃ꯫ ꯑꯗꯨꯕꯨ ꯑꯃꯨꯛꯇꯪꯗꯤ ꯈꯟꯊꯗꯨꯅ ꯌꯦꯡꯉꯨ, ꯅꯤꯡꯊꯦꯝ ꯃꯥꯒꯤ ꯀꯔꯤ ꯃꯔꯥꯜꯅꯣ? ꯊꯣꯡꯉꯥꯛꯄ ꯂꯥꯟꯃꯤꯗꯨ ꯍꯥꯠꯂꯝꯂꯒ ꯂꯨꯝ ꯂꯨꯝꯗꯨꯅ ꯆꯪꯁꯤꯜꯂꯛꯏ꯫ ꯃꯅꯨꯡꯗ ꯂꯥꯟꯃꯤ ꯈꯔꯁꯨ ꯂꯩꯔꯝꯂꯦ꯫ ꯃꯔꯨꯝ ꯑꯃꯗ ꯐꯠ ꯊꯩꯖꯤꯟꯗꯨꯅ ꯂꯣꯠꯂꯦ ꯑꯅꯤꯗꯨ꯫ ꯆꯤꯡꯅꯅ ꯂꯥꯟꯃꯤꯁꯤꯡ ꯑꯗꯨꯁꯨ ꯆꯪꯁꯤꯜꯂꯛꯏ ꯇꯞꯂꯤ ꯇꯞꯂꯤ꯫ ꯑꯗꯨꯕꯨ ꯊꯣꯡꯉꯥꯛꯄ ꯑꯗꯨꯅ ꯁꯤꯗꯨꯅ ꯇꯥꯔꯤꯕꯗꯨ ꯎꯔꯦ꯫ ꯊꯥꯡ ꯁꯠꯇꯣꯛꯅꯔꯦ ꯂꯥꯟꯃꯤꯁꯤꯡ ꯑꯗꯨ꯫ ꯇꯟꯖꯥ ꯑꯗꯨꯗ ꯑꯍꯤꯡꯒꯤ ꯏꯪꯅ ꯍꯨꯝꯂꯛꯄ ꯃꯥꯂꯪꯕꯅ ꯃꯦꯂꯩ ꯃꯥꯒꯤ ꯃꯁꯥꯗ ꯍꯨꯝꯖꯤꯜꯂꯛꯄꯗ, ꯃꯥꯏꯊꯣꯡꯗ ꯈꯨꯝꯂꯝꯕ ꯑꯃꯨꯕ ꯐꯤ ꯑꯗꯨ ꯈꯔ ꯍꯥꯏꯗꯣꯔꯛꯄꯗ ꯂꯥꯟꯃꯤꯁꯤꯡ ꯑꯗꯨꯅ ꯐꯤ ꯑꯗꯨ ꯎꯊꯣꯛꯈ꯭ꯔꯦ꯫ ꯊꯨꯅ ꯆꯪꯁꯤꯜꯂꯛꯏ ꯂꯥꯟꯃꯤꯁꯤꯡ ꯑꯗꯨꯁꯨ, ꯑꯗꯨꯒ ꯌꯦꯡꯂꯨꯕ ꯃꯇꯝꯗꯗꯤ ꯀꯅꯥꯁꯨ ꯂꯩꯔꯝꯗ꯭ꯔꯦ꯫ ꯅꯥꯀꯜ ꯑꯃꯗ ꯂꯥꯟꯃꯤꯁꯤꯡꯗꯨ ꯆꯠꯇꯨꯅ ꯊꯤꯔꯤ꯫ ꯇꯥꯟꯖꯥ ꯑꯁꯤ ꯂꯧꯗꯨꯅ ꯑꯅꯤꯗꯨ ꯀꯣꯅꯨꯡ ꯃꯅꯨꯡ ꯆꯪꯁꯤꯜꯂꯛꯂꯤ꯫ ꯁꯒꯣꯜ ꯁꯪꯅ ꯂꯩꯔꯤꯕ ꯃꯥꯏꯀꯩ ꯑꯗꯣꯝꯗ ꯆꯪꯁꯤꯜꯂꯛꯏ꯫ ꯁꯒꯣꯜꯅ ꯆꯥꯅꯅꯕ ꯊꯝꯂꯤꯕ ꯁꯖꯤꯛꯁꯤꯡ ꯂꯩꯔꯤꯕꯗꯨ ꯎꯔꯦ꯫ ꯌꯦꯞꯇꯨꯅ ꯄꯨꯔꯛꯄ ꯍꯨ ꯌꯥꯎꯕ ꯂꯤꯛꯂꯤꯒꯤ ꯄꯥꯇ꯭ꯔ ꯑꯗꯨ ꯃꯈꯨꯝ ꯍꯥꯡꯗꯣꯛꯈ꯭ꯔꯦ, ꯑꯗꯨꯒ ꯖꯣꯔꯣ ꯖꯣꯔꯣ ꯆꯠ ꯆꯠꯇꯨꯅ ꯁꯖꯤꯛꯁꯤꯡ ꯑꯗꯨꯗ ꯍꯩꯖꯤꯜꯂꯤ꯫ ꯀꯣꯅꯨꯡ ꯃꯅꯨꯡꯗ ꯂꯥꯟꯃꯤ ꯑꯃꯁꯨ ꯆꯪꯂꯛꯏ꯫ ꯁꯒꯣꯜ ꯁꯪꯗ ꯐꯤꯃꯨ ꯁꯦꯠꯄ ꯑꯅꯤꯈꯛ ꯂꯩꯔꯤꯕꯗꯨ ꯎꯕꯗ, ꯀꯅꯥ ꯑꯃ ꯍꯧꯔꯝꯗ ꯈꯣꯡꯊꯥꯡ ꯇꯞꯅ ꯊꯥꯡꯗꯨꯅ ꯆꯪꯁꯤꯜꯂꯛꯂꯤ꯫ ꯃꯤ ꯑꯃ ꯂꯥꯛꯂꯦ ꯍꯥꯏꯕꯗꯤ ꯈꯪꯏ, ꯑꯗꯨꯕꯨ ꯈꯪꯗ ꯎꯗꯕ ꯁꯥꯗꯨꯅ ꯂꯩꯔꯤ꯫ ꯂꯥꯟꯃꯤꯗꯨꯁꯨ ꯊꯥꯡꯗꯨ ꯁꯠꯇꯨꯅ ꯇꯞꯅ ꯇꯞꯅ ꯆꯪꯁꯤꯜꯂꯛꯏ꯫ ꯊꯥꯡ ꯑꯗꯨꯅ ꯍꯦꯛ ꯍꯥꯏꯊꯔꯛꯄꯒ, ꯅꯨꯄꯤ ꯑꯗꯨ ꯁꯠ ꯂꯩꯊꯣꯔꯛꯄꯒ ꯂꯤꯛꯂꯤꯒꯤ ꯄꯥꯇ꯭ꯔ ꯑꯗꯨ ꯈꯔ ꯂꯥꯞꯅ ꯇꯥꯈ꯭ꯔꯦ꯫ ꯃꯦꯂꯩ ꯁꯥꯎꯅ ꯆꯣꯡꯁꯤꯟꯗꯨꯅ ꯂꯥꯟꯃꯤ ꯑꯗꯨꯒꯤ ꯃꯉꯛꯇ ꯊꯥꯡꯁꯥꯡ ꯑꯗꯨꯅ ꯊꯤꯟꯖꯤꯟꯈ꯭ꯔꯦ꯫ ꯀꯨꯏꯅ ꯂꯩꯊꯕ ꯆꯨꯝꯂꯔꯣꯏ ꯈꯟꯗꯨꯅ ꯅꯣꯡꯗ꯭ꯔꯦꯟꯅ ꯕꯦꯝꯃ, ꯆꯠꯂꯁꯤ꯫" ꯍꯥꯊꯨ ꯍꯥꯊꯨ ꯆꯦꯟꯊꯣꯔꯛꯂꯦ ꯑꯅꯤꯗꯨ꯫ ꯀꯣꯅꯨꯡ ꯃꯄꯥꯜ ꯂꯥꯟꯗꯨꯅ ꯆꯦꯟꯈ꯭ꯔꯦ, ꯀꯅꯥ ꯑꯃ ꯎꯗ꯭ꯔꯤꯉꯩ ꯌꯥꯝꯅ ꯍꯩꯅ ꯁꯤꯡꯅ ꯊꯕꯛ ꯑꯗꯨꯕꯨ ꯄꯥꯡꯊꯣꯛꯂꯝꯂꯒ꯫ ꯅꯣꯡꯁꯨ ꯇꯞꯅ ꯇꯞꯅ ꯉꯥꯜꯂꯛꯂꯦ꯫ ꯀꯣꯅꯨꯡ ꯑꯗꯨ ꯄꯨꯝꯅꯤꯜ ꯅꯤꯜꯂꯦ ꯇꯥꯔꯛꯂꯤꯕ ꯃꯤꯌꯥꯝꯒꯤ ꯈꯣꯟꯖꯦꯜꯅ꯫ ꯂꯨꯋꯥꯡꯒ ꯂꯩꯃꯒꯁꯨ ꯀꯔꯤ ꯇꯧꯔꯒꯦ ꯈꯟꯗꯨꯅ ꯊꯣꯛꯂꯛꯄꯗꯗꯤ ꯃꯌꯥꯝ ꯑꯣꯝꯁꯤꯟꯗꯨꯅ ꯂꯩꯔꯝꯂꯤꯕꯗꯨ ꯎꯔꯦ꯫ ꯀꯣꯅꯨꯡꯒꯤ ꯁꯅꯥꯊꯣꯡ ꯑꯗꯨꯗ ꯆꯪꯁꯤꯜꯂꯛꯇꯨꯅ ꯌꯦꯡꯂꯨꯕꯗꯗꯤ ꯊꯣꯉꯥꯛꯄ ꯂꯥꯟꯃꯤ ꯑꯗꯨ ꯁꯤꯗꯨꯅ ꯇꯥꯔꯝꯂꯤꯕꯗꯨ ꯎꯕꯗ ꯂꯨꯋꯥꯡ ꯋꯥ ꯃꯆꯦꯠ ꯑꯃꯠꯇ ꯉꯥꯡꯗ ꯈꯨꯇꯨꯝ ꯆꯦꯠꯅ ꯇꯥꯁꯤꯟꯗꯨꯅ ꯂꯩ꯫ ꯅꯣꯡꯗꯝ ꯆꯪꯁꯤꯜꯂꯛꯇꯨꯅ ꯂꯨꯋꯥꯡꯗ ꯍꯥꯏꯔꯛꯏ, "ꯅꯤꯡꯊꯦꯝ, ꯀꯣꯅꯨꯡꯒꯤ ꯁꯒꯣꯜ ꯄꯨꯝꯕ ꯁꯤꯗꯨꯅ ꯂꯩꯍꯧꯔꯦ꯫" ꯂꯨꯋꯥꯡ ꯃꯃꯤꯠꯇꯨꯅ ꯈꯪꯌꯦꯡ ꯌꯦꯡꯂꯛꯏ ꯅꯣꯡꯗꯝꯗ꯫ ꯂꯨꯋꯥꯡ ꯈꯣꯡꯊꯥꯡ ꯂꯥꯎꯅ ꯂꯥꯎꯅ ꯊꯥꯡꯗꯨꯅ ꯁꯒꯣꯜꯁꯪ ꯇꯝꯅ ꯂꯥꯛꯏ꯫ ꯎꯔꯦ ꯁꯒꯣꯜ ꯄꯨꯝꯕ ꯇꯨ ꯇꯨꯗꯨꯅ ꯁꯤꯔꯒ ꯇꯥꯔꯤꯕꯁꯤꯡ ꯑꯗꯨ꯫ ꯍꯦꯟꯅ ꯁꯥꯎꯈ꯭ꯔꯦ ꯂꯨꯋꯥꯡ꯫ ꯁꯒꯣꯜꯁꯪꯗ ꯆꯪꯁꯤꯜꯂꯛꯄꯗ ꯌꯥꯝꯅ ꯅꯝꯊꯤꯕ ꯃꯅꯝ ꯑꯃ ꯅꯝꯂꯛꯂꯦ꯫ ꯃꯀꯣꯛꯇ ꯉꯥꯎꯔꯛꯀꯦ ꯇꯧꯏ꯫ ꯂꯨꯋꯥꯡꯅ ꯐꯠ ꯊꯣꯔꯛꯇꯨꯅ ꯑꯀꯣꯏꯕꯗꯨꯗ ꯌꯦꯡꯂꯛꯄ ꯃꯇꯝꯗꯗꯤ ꯎꯔꯦ ꯂꯤꯛꯂꯤꯒꯤ ꯄꯥꯇ꯭ꯔ ꯑꯃ ꯇꯥꯗꯨꯅ ꯂꯩꯔꯤꯕꯗꯨ꯫ ꯐꯠ ꯆꯪꯁꯤꯟꯗꯨꯅ ꯇꯥꯞ ꯈꯣꯡꯀꯠꯇꯨꯅ ꯌꯦꯡꯏ꯫ ꯃꯥꯅꯤ, ꯍꯨ ꯍꯥꯞꯄ ꯄꯥꯇ꯭ꯔ ꯑꯗꯨꯅꯤ꯫ ꯈꯪꯂꯦ, ꯁꯒꯣꯜꯁꯤꯡ ꯑꯁꯤꯒꯤ ꯃꯆꯤꯟꯖꯥꯛꯁꯤꯡ ꯑꯗꯨꯗ ꯍꯨ ꯍꯥꯞꯆꯤꯜꯂꯝꯂꯦ ꯍꯥꯏꯕ꯫ ꯂꯨꯋꯥꯡ ꯁꯥꯎꯅꯤꯡꯅ ꯄꯥꯇ꯭ꯔꯗꯨ ꯂꯥꯛꯇꯅ ꯂꯪꯈꯥꯏꯈꯤ꯫ ꯁꯣꯝꯗꯅ ꯁꯖꯤꯛꯈꯣꯝꯕꯤ ꯂꯩꯁꯅꯥ ꯃꯥꯒꯤ ꯃꯅꯥꯛꯇ ꯐꯝꯗꯨꯅ ꯒꯤꯔꯤ ꯒꯤꯔꯤ ꯇꯛꯏ꯫ "ꯁꯅꯥ, ꯍꯥꯏꯔꯣ ꯉꯁꯤꯗꯤ꯫ ꯍꯥꯏꯗꯕ ꯁꯨꯛꯌꯥ ꯍꯦꯛ ꯌꯥꯔꯣꯏ꯫ ꯅꯪꯅ ꯍꯥꯏꯅꯤ ꯍꯥꯏꯈꯤꯕ ꯋꯥꯗꯣ ꯍꯥꯏꯔꯣꯕ ꯃꯇꯥꯡ ꯆꯥꯔꯤꯉꯩꯗ꯫" "ꯁꯖꯤꯛꯈꯣꯝꯕꯤ, ꯑꯝꯇ ꯉꯥꯏꯈꯣꯗ, ꯀꯣꯟꯅ ꯍꯥꯏꯒꯦꯕ꯫" "ꯑꯩꯗꯤ ꯌꯥꯔꯣꯏ ꯍꯥꯏꯔꯤꯁꯤꯅꯤ꯫" "ꯑꯆꯥꯟꯕꯤ, ꯅꯪꯕꯨ ꯀꯣꯟꯅ ꯂꯤꯒꯦꯕ꯫ ꯍꯧꯖꯤꯛ ꯋꯥꯐꯝꯁꯦ ꯍꯥꯏꯗꯣꯛꯄ ꯃꯇꯥꯡ ꯑꯃ ꯏꯆꯥ ꯆꯥꯗ꯭ꯔꯤ꯫" "ꯌꯥꯔꯣꯏꯀꯣ, ꯃꯇꯥꯡ ꯆꯥꯒꯦꯔꯥ ꯆꯥꯔꯣꯏꯔꯥ ꯑꯩꯗꯤ ꯂꯤꯗꯕ ꯌꯥꯔꯣꯏ꯫" ꯂꯩꯁꯅꯥ ꯃꯀꯣꯛꯇꯨ ꯈꯣꯠꯇꯨꯅ ꯂꯩ꯫ ꯁꯖꯤꯛꯈꯣꯝꯕꯤꯅ, "ꯀꯣꯛ ꯈꯣꯠꯄꯅ ꯀꯥꯟꯅꯔꯣꯏ ꯁꯅꯥ, ꯀꯣꯛ ꯍꯥꯏꯗꯣꯔꯛꯑꯣ꯫" "ꯍꯥꯏꯒꯦꯍꯦ꯫ ꯑꯗꯣ ꯃꯁꯤꯒꯤ ꯋꯥꯁꯦ ꯅꯪ ꯀꯅꯥ ꯑꯃꯗ ꯍꯥꯏꯗꯣꯛꯑꯣꯏ ꯍꯥꯏꯗꯨꯅ ꯋꯥꯁꯛꯑꯣ ꯁꯖꯤꯛꯈꯣꯝꯕꯤ꯫" "ꯁꯅꯥ, ꯑꯩ ꯅꯪꯒꯤ ꯅꯀꯣꯛ ꯄꯥꯏꯗꯨꯅ ꯍꯥꯏꯔꯤ, ꯑꯩ ꯀꯅꯥ ꯑꯃꯗ ꯍꯥꯏꯗꯣꯛꯂꯣꯏ꯫ ꯍꯦꯛ ꯍꯥꯏꯗꯣꯛꯄꯗꯅꯦ, ꯏꯃꯥ ꯏꯄꯥ ꯍꯥꯠꯄꯒꯤ ꯄꯥꯞꯇꯨ ꯄꯨꯒꯦ꯫" "ꯍꯥꯏꯔꯒꯦ ꯇꯥꯔꯣ꯫" ꯃꯄꯥꯟꯗꯒꯤ, "ꯕꯦꯝꯃ, ꯑꯝꯇ ꯊꯣꯛꯂꯛꯎꯅꯦꯍꯦ!" ꯁꯖꯤꯛꯈꯣꯝꯕꯤ ꯁꯥꯎꯅꯤꯡꯅ, "ꯅꯈꯣꯏꯒꯤ ꯅꯄꯥꯁꯦ ꯃꯇꯥꯡ ꯑꯃ ꯆꯥꯗꯦꯍꯦ꯫ ꯋꯥꯔꯤ ꯍꯧꯔꯝꯗꯥꯏꯁꯤꯗ, ꯁꯤꯗ ꯅꯠꯇ꯭ꯔꯗꯤ ꯀꯧꯅꯤꯡꯉꯥꯏ ꯃꯇꯝ ꯂꯩꯇ꯭ꯔꯕ꯭ꯔꯥ ꯍꯥꯏꯕꯅꯤꯗ꯫" "ꯉꯥꯏꯍꯥꯛ ꯂꯩꯔꯝꯃꯣ ꯑꯆꯥꯟꯕꯤ꯫" ꯑꯁꯤ ꯍꯥꯏꯔꯝꯗꯨꯅ ꯃꯄꯥꯟꯗ ꯊꯣꯛꯈ꯭ꯔꯦ ꯂꯩꯁꯅꯥ꯫ ꯁꯖꯤꯛꯈꯣꯝꯕꯤ ꯄ꯭ꯔꯣꯛ ꯄ꯭ꯔꯣꯛ ꯆꯥꯛꯅ ꯌꯦꯡꯍꯧꯏ꯫ "ꯑꯩꯒꯤ ꯂꯥꯏꯕꯛꯁꯤꯗꯤꯕ, ꯁꯣꯟꯗꯨꯅ ꯂꯩꯍꯧꯏ꯫ ꯉꯥꯏꯍꯥꯛ ꯂꯩꯔꯕ ꯃꯇꯨꯡꯗ ꯂꯩꯁꯅꯥ ꯃꯃꯥꯏ ꯃꯃꯤꯠ ꯁꯨꯛꯇꯨꯅ ꯆꯪꯂꯛꯂꯝꯃꯤ꯫ ꯁꯖꯤꯈꯣꯝꯕꯤ ꯐꯠ ꯆꯪꯉꯛꯇꯨꯅ, "ꯀꯩꯗꯧꯔꯒꯦ ꯁꯅꯥ?" ꯂꯩꯁꯅꯥ ꯈꯨꯝꯗꯦ, ꯇꯨꯃꯤꯟ ꯆꯪꯁꯤꯜꯂꯛꯇꯨꯅ ꯐꯃꯨꯡ ꯑꯗꯨꯗ ꯐꯝꯊꯩ꯫ ꯁꯖꯤꯈꯣꯝꯕꯤ ꯂꯩꯃꯥꯏꯗꯨꯗ ꯐꯝꯊ ꯂꯩꯁꯅꯥ ꯃꯥꯒꯤ ꯃꯈꯨꯠꯇꯨ ꯄꯥꯏꯗꯨꯅ ꯍꯪꯂꯛꯏ, "ꯁꯅꯥ, ꯀꯩꯗꯧꯔꯒꯦ ꯍꯥꯏꯕ?" ꯂꯩꯁꯅꯥ ꯁꯖꯤꯈꯣꯝꯕꯤꯗ ꯌꯦꯡꯂꯛꯏ, ꯑꯗꯨꯒ ꯇꯞꯅ ꯈꯨꯝꯂꯛꯏ, "ꯁꯖꯤꯈꯣꯝꯕꯤ, ꯃꯇꯝ ꯈꯔꯗꯤ ꯑꯩ ꯌꯨꯝꯁꯤꯗ ꯍꯜꯂꯛꯑꯔꯣꯏ꯫" "ꯑꯦ, ꯁꯅꯥ ꯏꯕꯦꯝꯃ, ꯅꯪꯗꯤ ꯀꯗꯥꯏꯗ ꯆꯠꯇꯣꯔꯤꯕ?" ꯂꯩꯁꯅꯥ ꯄꯨꯛ ꯑꯃꯨꯛ ꯍꯧꯒꯠꯇꯨꯅ ꯍꯪꯂꯤꯕ ꯋꯥꯍꯪꯗꯨꯒꯤ ꯄꯥꯎꯈꯨꯝꯗꯤ ꯄꯤꯗꯅ ꯑꯇꯣꯞꯄ ꯋꯥꯍꯩ ꯑꯃ ꯍꯥꯏꯔꯛꯏ, "ꯁꯖꯤꯈꯣꯝꯕꯤ, ꯅꯍꯥꯛ ꯌꯨꯝ ꯑꯁꯦ ꯅꯤꯡꯊꯤꯅ ꯁꯦꯟꯅꯗꯨꯅ ꯂꯩꯔꯝꯃꯨ꯫ ꯑꯩꯒ ꯄꯥꯕꯨꯡꯒ ꯏꯅꯦꯒꯤ ꯃꯅꯥꯛꯇ ꯆꯠꯄ ꯇꯥꯔꯦ꯫ ꯈꯣꯡꯆꯠ ꯑꯁꯤꯗ ꯅꯪꯗꯤ ꯌꯥꯎꯕ ꯌꯥꯔꯔꯣꯏ꯫ ꯃꯔꯝ ꯀꯣꯟꯅ ꯍꯥꯏꯒꯦ ꯁꯖꯤꯈꯣꯝꯕꯤ꯫ ꯅꯍꯥꯛ ꯐꯖ ꯐꯖꯅ ꯂꯩꯔꯝꯃꯨꯀꯣ, ꯑꯩꯈꯣꯏ ꯊꯨꯅ ꯍꯜꯂꯛꯀꯅꯤ꯫" "ꯁꯅꯥ, ꯏꯅꯦꯒꯤ ꯃꯅꯥꯛꯇꯗꯤ ꯀꯩꯗꯧꯕ ꯆꯠꯇꯧꯔꯤꯕꯅꯣ?" "ꯏꯅꯦꯗꯣ ꯃꯁꯥ ꯀꯟꯅ ꯉꯝꯗ꯭ꯔꯦ ꯍꯥꯏ꯫ ꯂꯝꯁꯨ ꯌꯥꯝꯅ ꯂꯥꯞꯄꯦ꯫ ꯐꯖꯅ ꯂꯩꯔꯝꯃꯨꯀꯣ꯫" "ꯉꯁꯤꯗꯒꯤ ꯆꯠꯇꯣꯏꯔꯣ ꯁꯅꯥ ꯏꯕꯦꯝꯃ?" "ꯉꯁꯤꯗꯒꯤ ꯆꯠꯂꯅꯤ꯫" ꯁꯖꯤꯈꯣꯝꯕꯤ ꯃꯥꯏꯊꯣꯡ ꯈꯖꯤꯛ ꯃꯛꯁꯤꯟ ꯍꯥꯏꯔꯛꯂꯤꯕꯗꯨ ꯅꯨꯡꯉꯥꯏꯇꯅ ꯃꯄꯤ ꯏꯔꯥ ꯆꯦꯟꯅ ꯍꯥꯏꯔꯛꯏ, "ꯑꯩꯗꯤ ꯀꯅꯥꯒ ꯂꯩꯍꯧꯗꯣꯏꯕ ꯁꯅꯥ? ꯌꯨꯝꯁꯤꯗ ꯏꯗꯣꯝ ꯇꯔꯛ ꯑꯩ ꯂꯩꯍꯧꯕ ꯉꯝꯃꯣꯏꯌꯦ ꯁꯅꯥ꯫" "ꯁꯖꯤꯈꯣꯝꯕꯤ, ꯅꯪꯅ ꯑꯗꯨꯝꯅ ꯇꯧꯔꯗꯤ ꯑꯩ ꯀꯔꯝꯅ ꯆꯠꯄ ꯉꯝꯒꯅꯤ? ꯑꯗꯨꯝꯅ ꯀꯞꯀꯅꯨ, ꯑꯩ ꯅꯨꯡꯉꯥꯏꯇꯦ꯫" ꯑꯁꯤ ꯍꯥꯏꯗꯨꯅ ꯇꯥꯔꯛꯂꯤꯕ ꯄꯤꯔꯥꯡꯗꯨ ꯇꯩꯊꯣꯛꯏ꯫ ꯁꯖꯤꯈꯣꯝꯕꯤ ꯃꯈꯥ ꯇꯥꯔꯛꯏ, "ꯑꯗꯨꯅ ꯁꯅꯥ, ꯑꯩ ꯅꯈꯣꯏ ꯍꯜꯂꯛꯇ꯭ꯔꯤꯕ ꯐꯥꯎꯕ ꯌꯨꯝꯗ ꯂꯩꯔꯨꯈꯤꯒꯦ꯫ ꯅꯈꯣꯏ ꯍꯜꯂꯛꯑꯒ ꯑꯩꯕꯨ ꯂꯧꯕ ꯂꯥꯛꯎꯀꯣ꯫ ꯏꯃꯥꯁꯨ ꯃꯌꯥꯝꯒ ꯃꯤꯃꯥꯟꯅꯗ꯭ꯔꯦ, ꯋꯥꯈꯜ ꯆꯣꯏꯕ ꯍꯥꯏꯕꯗꯨ ꯑꯣꯏꯔꯦ꯫ ꯑꯩꯒꯤ ꯏꯕꯨꯡꯗꯨꯁꯨ ꯃꯊꯟꯇ ꯁꯦꯟꯅꯕ ꯉꯝꯃꯝꯃꯔꯣꯏ꯫" "ꯂꯩꯖꯔꯨꯔꯣ꯫ ꯑꯩ ꯍꯦꯛ ꯍꯜꯂꯛꯄꯒ ꯅꯪꯕꯨ ꯂꯧꯕ ꯂꯥꯛꯀꯦꯀꯣ꯫" "ꯁꯖꯤꯈꯣꯝꯕꯤ, ꯑꯗꯣ ꯅꯈꯣꯏꯒꯤ ꯏꯃꯥꯁꯦ ꯃꯇꯧ ꯀꯔꯝꯅ ꯋꯥꯈꯜ ꯆꯣꯏꯈ꯭ꯔꯤꯕꯅꯣ?" ꯁꯖꯤꯈꯣꯝꯕꯤ ꯃꯄꯤ ꯏꯔꯥ ꯆꯦꯟꯅ ꯃꯈꯣꯜ ꯑꯗꯨ ꯅꯤꯛꯅ ꯍꯥꯏꯔꯛꯏ, "ꯑꯩꯁꯨ ꯈꯪꯗꯦ ꯁꯅꯥ꯫ ꯁꯨꯛꯂꯕ ꯎꯃꯪ ꯑꯗꯨꯒꯤ ꯃꯅꯥꯛ ꯅꯛꯅ ꯋꯥꯈꯜ ꯃꯥꯡꯗꯨꯅ ꯇꯥꯗꯨꯅ ꯂꯩꯔꯝꯈꯤ꯫ ꯇꯝꯊꯤꯅꯁꯨ ꯃꯀꯣꯛꯇ ꯀꯔꯤꯒꯨꯝꯕ ꯄꯣꯠꯁꯛ ꯑꯃꯅ ꯊꯣꯝꯈꯤꯕꯒꯨꯝ ꯌꯥꯝꯅ ꯊꯤꯅ ꯁꯣꯛꯂꯤ꯫ ꯊꯋꯥꯏ ꯃꯥꯡꯂꯁꯅꯨ ꯃꯇꯥꯒꯨꯝꯅ ꯃꯐꯝꯗꯨꯗ ꯍꯨꯟꯗꯣꯛꯇꯨꯅ ꯊꯅꯝꯈꯤ꯫" ꯑꯁꯤ ꯍꯥꯏꯗꯨꯅ ꯀꯞꯊꯣꯔꯛꯂꯦ ꯁꯖꯤꯈꯣꯝꯕꯤ꯫ ꯂꯩꯁꯅꯥ ꯍꯥꯏꯔꯛꯂꯤꯕ ꯋꯥꯗꯨ ꯇꯥꯕꯗ ꯄꯤꯁꯨꯝꯗꯨ ꯈꯖꯤꯛ ꯁꯨꯛꯈꯤ꯫ ꯒ꯭ꯌꯥꯟ ꯐꯠ ꯂꯥꯛꯇꯨꯅ, "ꯌꯥꯔꯦꯁꯦ ꯇꯣꯛꯑꯣ, ꯍꯧꯈ꯭ꯔꯕꯗꯤ ꯍꯧꯈ꯭ꯔꯦ꯫" ꯑꯁꯤ ꯍꯥꯏꯔꯝꯗꯨꯅ ꯂꯩꯁꯅꯥ ꯎꯄꯨ ꯑꯗꯨꯒꯤ ꯃꯅꯥꯛꯇ ꯆꯪꯁꯤꯜꯂꯛꯏ꯫ ꯐꯠ ꯍꯥꯡꯗꯣꯛꯇꯨꯅ ꯂꯩꯔꯤꯕ ꯁꯦꯜꯁꯤꯡ ꯑꯗꯨꯗꯒꯤ ꯈꯔ ꯂꯧꯔꯒ ꯁꯖꯤꯈꯣꯝꯕꯤꯗ ꯄꯤꯔꯛꯏ꯫ ꯁꯤꯅ ꯏꯃꯥꯒꯤ ꯑꯅꯥꯕꯗꯣ ꯂꯥꯌꯦꯡꯂꯣ ꯐꯅꯅꯕ꯫" "ꯌꯥꯔꯅꯤ ꯁꯅꯥ, ꯑꯩ ꯂꯧꯔꯔꯣꯏꯒꯦ꯫" "ꯑꯆꯥꯟꯕꯤ, ꯅꯪ ꯏꯃꯥꯅ ꯋꯥꯈꯜ ꯇꯥꯔꯛꯄꯗꯣ ꯄꯥꯝꯗꯕ꯭ꯔꯥ? ꯁꯦ, ꯂꯧꯁꯤꯜꯂꯣ꯫ ꯑꯩꯅ ꯅꯨꯡꯁꯤꯗꯅ ꯄꯤꯕꯅꯤ꯫" ꯁꯖꯤꯛꯈꯣꯝꯕꯤ ꯇꯞꯅ ꯂꯧꯏ ꯁꯦꯜ ꯈꯔꯗꯨ꯫ ꯂꯩꯁꯅꯥ ꯃꯈꯥ ꯇꯥꯔꯛꯏ, "ꯐꯔꯦ, ꯑꯗꯨꯗꯤ ꯑꯩꯈꯣꯏꯁꯨ ꯆꯠꯅꯅꯕ ꯇꯧꯔꯒꯦꯀꯣ, ꯑꯆꯥꯟꯕꯤ꯫" "ꯐꯖ ꯐꯖꯅ ꯆꯠꯂꯨꯀꯣ, ꯁꯅꯥ ꯏꯕꯦꯝꯃ꯫" "ꯅꯪꯁꯨ ꯌꯨꯝꯗ ꯐꯖꯅ ꯂꯩꯔꯝꯃꯨꯀꯣ꯫" "ꯍꯣꯏ ꯁꯅꯥ, ꯅꯪꯒꯤ ꯄꯨꯅꯕ ꯐꯤꯔꯣꯜꯒ ꯑꯝꯇ ꯌꯣꯝꯁꯤꯜꯂꯨꯈꯤꯒꯦ꯫" ꯂꯩꯁꯅꯥ ꯁꯖꯤꯛꯈꯣꯝꯕꯤꯒꯤ ꯃꯈꯨꯠꯇ ꯇꯥꯞ ꯄꯥꯏꯗꯨꯅ ꯈꯥꯝꯃꯤ꯫ "ꯌꯥꯔꯅꯤꯌꯦ ꯑꯆꯥꯟꯕꯤ, ꯌꯥꯝꯅ ꯀꯨꯏꯅ ꯂꯩꯒꯗꯕ ꯅꯠꯇꯕꯅꯤꯅ ꯑꯃꯠꯇ ꯄꯨꯔꯔꯣꯏꯒꯦ꯫" "ꯑꯗꯨꯗꯤ ꯊꯣꯛꯅꯕ ꯇꯧꯔꯁꯤꯔ ꯁꯅꯥ?" ꯄꯨꯟꯅ ꯃꯄꯥꯟꯗ ꯊꯣꯔꯛꯂꯦ꯫ ꯂꯩꯁꯅꯥ ꯌꯨꯝꯖꯥꯎ ꯑꯗꯨ ꯁꯣ ꯆꯦꯠꯅ ꯂꯣꯟꯁꯤꯜꯂꯝꯂꯕ ꯃꯇꯨꯡꯗ ꯁꯖꯤꯛꯈꯣꯝꯕꯤꯗ ꯄꯤꯔꯛꯏ꯫ "ꯁꯖꯤꯛꯈꯣꯝꯕꯤ, ꯁꯣꯁꯦ ꯅꯪ ꯄꯥꯏꯍꯧꯔꯣ꯫" "ꯁꯅꯥ, ꯅꯪ ꯑꯗꯨꯝ ꯄꯨꯈ꯭ꯔꯣ꯫" ꯂꯩꯁꯅꯥ ꯁꯖꯤꯛꯈꯣꯝꯕꯤꯒꯤ ꯃꯈꯨꯠ ꯑꯗꯨ ꯇꯥꯞ ꯄꯥꯏꯗꯨꯅ ꯁꯣꯗꯨ ꯄꯤꯁꯤꯜꯂꯛꯏ꯫ "ꯐꯖ ꯐꯖꯅ ꯂꯩꯔꯝꯃꯨꯀꯣ꯫" "ꯑꯗꯨꯗꯤ ꯑꯩꯁꯨ ꯆꯠꯅꯅꯕ ꯇꯧꯔꯒꯦꯀꯣ, ꯁꯖꯤꯛꯈꯣꯝꯕꯤ꯫" "ꯐꯖꯅ ꯆꯠꯂꯨꯀꯣ꯫" ꯂꯩꯁꯅꯥ ꯁꯒꯣꯜ ꯒꯥꯔꯤ ꯑꯗꯨ ꯄꯣꯏꯔꯩꯃꯥꯒ ꯄꯨꯟꯅ ꯀꯥꯈꯠꯈ꯭ꯔꯦ꯫ ꯑꯗꯨꯕꯨ ꯀꯔꯤꯒꯨꯝꯕ ꯑꯃ ꯅꯤꯡꯁꯤꯡꯂꯛꯄꯒꯨꯝꯅ ꯂꯩꯁꯅꯥ ꯁꯒꯣꯜ ꯒꯥꯔꯤ ꯑꯗꯨꯗꯒꯤ ꯄ꯭ꯔꯞ ꯄ꯭ꯔꯞ ꯀꯨꯝꯊꯔꯛꯇꯨꯅ, "ꯁꯖꯤꯛꯈꯣꯝꯕꯤ!" "ꯀꯩ ꯀꯥꯎꯔꯝꯃꯒꯦ ꯁꯅꯥ?" "ꯀꯥꯎꯕ ꯅꯠꯇꯦ꯫ ꯈꯨꯗꯛꯇ ꯆꯠꯇꯕ ꯌꯥꯗꯦ ꯍꯥꯏꯔꯛꯄꯗꯒꯤ ꯐꯤꯗꯝ ꯃꯥꯒ ꯎꯅꯕꯒꯤ ꯃꯇꯝꯁꯨ ꯐꯪꯗ꯭ꯔꯦ꯫ ꯅꯪꯅ ꯑꯝꯇ ꯍꯥꯏꯕꯤꯌꯨꯀꯣ, ꯃꯥꯕꯨ ꯊꯦꯡꯅꯔꯕꯗꯤ꯫" ꯁꯖꯤꯛꯈꯣꯝꯕꯤ ꯅꯣꯛꯇꯨꯅ, "ꯁꯅꯥ, ꯑꯩꯅ ꯐꯅꯕ ꯁꯤꯜꯂꯒꯦ꯫" "ꯑꯗꯨꯗꯤ ꯅꯪꯅ ꯍꯥꯏꯔꯣꯀꯣ, ꯑꯩ ꯆꯠꯂꯦ꯫" ꯁꯒꯣꯜ ꯒꯥꯔꯤꯗꯨꯗ ꯑꯃꯨꯛ ꯀꯥꯈꯠꯈ꯭ꯔꯦ꯫ ꯇꯞꯅ ꯇꯞꯅ ꯊꯧꯕꯁꯨ ꯍꯧꯈ꯭ꯔꯦ꯫ ꯃꯤꯠꯃꯥꯡꯗꯒꯤꯁꯨ ꯁꯨꯝ ꯁꯨꯝ ꯂꯥꯞꯊꯣꯛꯈ꯭ꯔꯦ꯫ ꯃꯃꯤ ꯇꯞꯅ ꯇꯞꯅ ꯁꯥꯝꯈ꯭ꯔꯦ꯫ ꯇꯥꯔꯛꯂꯤꯕ ꯄꯤꯗꯨ ꯇꯩꯊꯣꯛꯂꯒ ꯃꯌꯨꯝ ꯇꯝꯅ ꯂꯥꯛꯏ ꯁꯖꯤꯛꯈꯣꯝꯕꯤ꯫ ꯍꯜꯂꯛꯄꯒꯤ ꯂꯝꯕꯤꯗ ꯇꯥꯟꯖꯥ ꯆꯥꯅꯅ ꯐꯤꯗꯝ ꯃꯥꯁꯨ ꯊꯦꯡꯅꯔꯦ꯫ ꯐꯤꯗꯝꯅ, "ꯁꯖꯤꯛꯈꯣꯝꯕꯤ, ꯀꯥꯏ ꯆꯠꯂꯤꯕ ꯅꯪꯗꯤ?" "ꯌꯨꯝꯗ ꯂꯥꯛꯄꯅꯦ ꯗꯥ ꯐꯤꯗꯝ꯫" "ꯑꯦ, ꯂꯩꯁꯅꯥꯗꯤ?" "ꯆꯠꯈ꯭ꯔꯦ꯫" "ꯀꯗꯥꯏꯗ?" "ꯏꯅꯦ ꯍꯣꯏꯗ꯫" "ꯀꯅꯥꯒꯤ ꯏꯅꯦ?" "ꯁꯅꯥ ꯏꯕꯦꯝꯃꯒꯤ꯫" "ꯃꯥꯒꯤꯕꯨ ꯃꯅꯦ ꯂꯩꯕ꯭ꯔꯅꯦ?" "ꯂꯩ ꯍꯥꯏ꯫" ꯐꯤꯗꯝ ꯇꯔꯪ ꯆꯠꯂꯦ꯫ "ꯑꯗꯣ ꯉꯁꯤ ꯈꯨꯗꯛꯇ ꯆꯠꯇꯕ ꯌꯥꯗꯦ ꯍꯥꯏꯔꯛꯄꯗꯒꯤ ꯗꯥ ꯐꯤꯗꯝꯗ ꯍꯥꯏꯔꯝꯗ꯭ꯔꯦ, ꯁꯥꯎꯅꯨ ꯍꯥꯏꯅ ꯇꯥꯛꯄꯤꯔꯝꯃꯤ꯫ ꯑꯗꯨꯗꯤ ꯑꯩ ꯑꯃꯨꯛ ꯆꯠꯂꯒꯦꯀꯣ ꯗꯥ ꯐꯤꯗꯝ꯫" ꯍꯥꯏꯔꯝꯗꯨꯅ ꯁꯖꯤꯛꯈꯣꯝꯕꯤ ꯆꯠꯈ꯭ꯔꯦ꯫ ꯐꯤꯗꯝ ꯈꯜꯂꯤ ꯋꯥꯈꯜꯗ, "ꯀꯔꯤ ꯑꯔꯣꯟꯕꯕꯨ ꯂꯩꯔꯤꯕꯅꯣ? ꯀꯔꯤ ꯂꯥꯂꯣꯡꯕꯨ ꯁꯤꯜꯂꯤꯕꯅꯣ? ꯁꯣꯝꯗ ꯃꯦꯂꯩ ꯃꯄꯥ ꯃꯆꯥꯗꯨ ꯀꯣꯅꯨꯡꯗ ꯂꯥꯛꯂꯦ꯫ ꯑꯌꯨꯛ ꯅꯨꯡꯊꯤꯜꯒꯤ ꯃꯇꯝ ꯑꯁꯤꯗ ꯅꯣꯡꯗ꯭ꯔꯦꯟ ꯃꯍꯥꯛꯇꯤ ꯃꯈ꯭ꯋꯥꯡ ꯈꯔ ꯀꯣꯟꯁꯤꯟꯗꯨꯅ ꯑꯍꯜ ꯑꯣꯏꯔꯕ ꯍꯅꯨꯕ ꯑꯃꯒꯨꯝꯅ ꯐꯤ ꯑꯃꯅ ꯃꯃꯥꯏ ꯑꯗꯨ ꯈꯨꯝꯖꯤꯟꯗꯨꯅ ꯂꯥꯛꯂꯤ꯫ ꯃꯦꯂꯩ ꯃꯍꯥꯛꯁꯨꯅꯤ꯫ ꯃꯆꯤꯟꯗꯨ ꯐꯤ ꯑꯃꯅ ꯈꯨꯝꯖꯤꯜꯂꯤ꯫ ꯃꯃꯤꯠꯇꯃꯛ ꯐꯥꯠꯂꯤ꯫ ꯁꯅꯥꯊꯣꯡ ꯌꯧꯔꯛꯂꯤ꯫ ꯊꯣꯉꯥꯛꯄ ꯑꯗꯨꯗ ꯉꯥꯡꯅꯔꯕ ꯃꯇꯨꯡꯗ ꯀꯣꯅꯨꯡ ꯃꯅꯨꯡꯗ ꯆꯪꯂꯛꯂꯤ꯫ ꯊꯕꯛ ꯁꯨꯕ ꯌꯥꯎꯒꯦ ꯍꯥꯏꯗꯨꯅ ꯂꯩꯔꯝꯃꯤ꯫ ꯂꯥꯟꯃꯤ ꯑꯗꯨꯅ ꯂꯨꯋꯥꯡꯕꯨ ꯄꯨꯗꯨꯅ ꯂꯥꯛꯏ꯫ ꯂꯨꯋꯥꯡ ꯅꯨꯄꯤ ꯑꯗꯨꯗ ꯃꯨꯟꯅ ꯌꯦꯡꯁꯤꯜꯂꯨꯗꯦ꯫ ꯌꯥꯎꯔꯣ ꯇꯝꯃꯛ ꯈꯨꯝꯂꯝꯗꯨꯅ ꯃꯥꯒꯤ ꯀꯥ ꯃꯅꯨꯡ ꯑꯗꯨꯗ ꯆꯪꯈ꯭ꯔꯦ꯫ ꯃꯦꯂꯩ ꯅꯤꯡꯕ ꯊꯨꯡꯕꯒꯤ ꯃꯤꯅꯣꯛ ꯑꯃ ꯅꯣꯛꯏ ꯄꯦꯟꯅ꯫ ꯐꯤꯖꯣꯜ ꯍꯣꯡꯗꯣꯛꯈ꯭ꯔꯦ ꯑꯅꯤꯃꯛ꯫ ꯃꯦꯂꯩ ꯐꯤ ꯑꯃ ꯃꯁꯥꯗ ꯑꯗꯨꯃꯛ ꯂꯣꯏꯅꯗꯨꯅ ꯆꯠꯂꯤ꯫ ꯃꯇꯝ ꯄꯨꯝꯕꯗ ꯐꯤ ꯑꯗꯨꯅ ꯃꯆꯤꯟꯗ ꯑꯗꯨꯃꯛ ꯈꯨꯝꯗꯨꯅ ꯊꯕꯛ ꯇꯧꯏ꯫ ꯅꯣꯡꯃꯒꯤ ꯅꯨꯃꯤꯠꯅꯤ꯫ ꯂꯨꯋꯥꯡ ꯀꯣꯅꯨꯡꯒꯤ ꯃꯊꯛ ꯊꯪꯕ ꯀꯥ ꯑꯃꯗ ꯀꯥꯔꯛꯏ꯫ ꯀꯥꯗꯨ ꯌꯧꯔꯛꯂꯕ ꯃꯇꯨꯡꯗ ꯃꯄꯥꯟꯗ ꯊꯣꯔꯛꯏ꯫ ꯊꯥꯔꯤꯕ ꯆꯧꯀ꯭ꯔꯤ ꯑꯗꯨꯗ ꯐꯝꯊꯗꯨꯅ ꯑꯀꯣꯏꯕꯒꯤ ꯐꯤꯕꯝ ꯑꯗꯨ ꯌꯦꯡꯏ꯫ ꯋꯥꯡꯏ ꯃꯍꯥꯛꯅ ꯍꯧꯖꯤꯛ ꯂꯩꯔꯤꯕ ꯃꯐꯝ ꯑꯁꯦ꯫ ꯇꯥꯟꯖꯥ ꯑꯗꯨꯗ ꯃꯥꯏꯊꯣꯡ ꯃꯆꯦꯠ ꯈꯨꯝꯕꯤ ꯅꯨꯄꯤ ꯑꯃ ꯆꯪꯁꯤꯜꯂꯛꯏ꯫ ꯇꯞꯅ ꯄꯨꯔꯛꯂꯤꯕ ꯆꯥ ꯑꯗꯨ ꯊꯝꯂꯝꯂꯕ ꯃꯇꯨꯡꯗ ꯇꯞꯂꯤ ꯇꯞꯂꯤ ꯆꯠꯄ ꯍꯧꯈ꯭ꯔꯦ꯫ ꯃꯃꯥꯏ ꯑꯗꯨ ꯈꯖꯤꯛ ꯑꯣꯟꯊꯣꯛꯇꯨꯅ ꯂꯨꯋꯥꯡꯗ ꯌꯦꯡꯏ꯫ ꯂꯨꯋꯥꯡ ꯀꯔꯤꯁꯨ ꯈꯟꯗ ꯆꯥ ꯑꯗꯨ ꯇꯞꯅ ꯄꯥꯏꯈꯠꯂꯤ꯫ ꯆꯠꯂꯝꯕ ꯅꯨꯄꯤꯗꯨ ꯆꯞ ꯂꯦꯞꯇꯨꯅ ꯃꯣꯃꯣꯟ ꯃꯤꯅꯣꯛ ꯑꯃꯒ ꯂꯣꯏꯅꯅ ꯌꯦꯡꯂꯤ꯫ ꯂꯨꯋꯥꯡ ꯃꯃꯥꯏꯗꯨ ꯍꯥꯏꯐꯦꯠꯇꯪ ꯑꯣꯟꯊꯣꯔꯛꯄꯗ ꯅꯨꯄꯤ ꯑꯗꯨꯅ ꯃꯉꯣꯟꯗ ꯃꯨꯟꯅ ꯌꯦꯡꯂꯝꯕ ꯑꯗꯨ ꯎꯕꯗ ꯆꯥ ꯑꯗꯨ ꯈꯪꯊꯝ ꯊꯝꯕꯗ ꯅꯥꯀꯜꯗ ꯍꯧꯔꯤꯕ ꯂꯩ ꯑꯗꯨꯗ ꯈꯔ ꯍꯩꯖꯤꯟꯈ꯭ꯔꯦ꯫ ꯈꯨꯗꯛ ꯑꯗꯨꯗ ꯂꯩ ꯑꯗꯨ ꯈꯨꯏꯊꯈꯤꯗꯨꯅ ꯃꯥꯡꯂꯦ꯫ ꯂꯩꯅꯥ ꯃꯆꯣꯏ ꯃꯆꯣꯏ ꯇꯥꯗꯨꯅ ꯂꯨꯋꯥꯡ ꯀꯔꯤꯅꯣ ꯈꯟꯅ ꯌꯦꯡꯂꯛꯄꯗꯗꯤ ꯅꯨꯄꯤꯗꯨ ꯂꯩꯔꯝꯗ꯭ꯔꯦ꯫ ꯂꯨꯋꯥꯡ ꯈꯣꯡꯂꯩ ꯊꯨꯅ ꯆꯦꯟꯗꯨꯅ ꯅꯨꯄꯤꯗꯨꯕꯨ ꯊꯤꯔꯛꯏ꯫ ꯎꯔꯦ, ꯋꯥꯡꯂꯕ ꯗꯣꯂꯥꯟ ꯑꯃꯒꯤ ꯃꯈꯥ ꯇꯝꯅ ꯀꯨꯝꯊꯈ꯭ꯔꯤꯕꯗꯨ꯫ ꯂꯨꯋꯥꯡꯁꯨ ꯊꯨꯅ ꯇꯥꯟꯅꯔꯛꯏ, ꯑꯗꯨꯕꯨ ꯅꯨꯄꯤꯗꯨ ꯍꯥꯟꯅꯒꯨꯝꯅ ꯐꯤ ꯑꯗꯨꯅ ꯃꯃꯥꯏ ꯈꯨꯝꯖꯤꯜꯂꯒ ꯃꯈꯥꯗ ꯆꯦꯟꯊꯈ꯭ꯔꯦ꯫ ꯊꯤꯐꯝ ꯈꯪꯈꯤꯗ꯭ꯔꯦ, ꯀꯗꯥꯏꯗꯕꯨ ꯆꯠꯈ꯭ꯔꯕꯅꯣ? ꯃꯤꯇ꯭ꯔꯪ ꯇꯧꯕꯤ ꯑꯃꯒꯨꯝꯅ ꯁ꯭ꯋꯥꯏ ꯁ꯭ꯋꯥꯏ ꯍꯦꯛꯇ ꯃꯥꯡꯕꯅꯤ ꯅꯨꯄꯤ ꯑꯁꯤ꯫ ꯂꯨꯋꯥꯡ ꯃꯈꯨꯠ ꯅꯥꯝꯃ ꯑꯗꯨ ꯈꯨꯇꯨꯝ ꯇꯥꯁꯤꯟꯗꯨꯅ ꯃꯈꯨꯠ ꯅꯥꯝꯃꯗꯨꯗ ꯈꯪꯊꯤꯟ ꯊꯤꯟꯖꯤꯜꯂꯤ꯫ ꯁꯥꯎꯅꯤꯡꯅ ꯀꯣꯏꯂꯩ ꯂꯩꯗꯨꯅ ꯌꯦꯡꯂꯝꯂꯕ ꯃꯇꯨꯡꯗ ꯀꯥꯈꯠꯈ꯭ꯔꯦ ꯃꯊꯛꯇ꯫ ꯂꯨꯝꯗꯨꯅ ꯂꯩꯔꯝꯕ ꯅꯨꯄꯤꯗꯨ ꯋꯥꯏ ꯁꯪꯅ ꯁꯣꯔ ꯑꯃ ꯍꯣꯟꯊꯩ꯫ "ꯁꯤꯔꯝꯅꯤꯗ꯫" ꯅꯥꯀꯟꯗꯒꯤ, "ꯀꯔꯤ ꯑꯃꯨꯛ ꯇꯧꯔꯨꯔꯒꯦ ꯁꯤꯗꯣꯏꯕꯣ?" ꯃꯦꯂꯩ ꯑꯣꯟꯊꯣꯛꯇꯨꯅ ꯌꯦꯡꯂꯨꯏ ꯃꯁꯛ ꯈꯪꯗꯕ ꯅꯨꯄꯥ ꯑꯗꯨ꯫ ꯅꯣꯡꯗꯝꯅ, "ꯁꯤꯕ ꯌꯥꯕ ꯊꯕꯛꯇꯤ ꯇꯧꯔꯨꯅꯨꯀꯣ꯫ ꯅꯁꯛ ꯏꯐ ꯐꯖꯈꯩ ꯉꯟꯇꯥꯅ ꯁꯤꯕꯗꯨ ꯄꯥꯝꯃꯨꯅꯨ꯫ ꯑꯁꯤ ꯍꯥꯏꯔꯝꯂꯒ ꯑꯃꯨꯛꯇꯪ ꯅꯣꯛꯁꯤꯜꯂꯝꯃꯤ꯫ ꯀꯥ ꯑꯃꯗ ꯆꯠꯈ꯭ꯔꯦ ꯅꯨꯄꯥꯗꯨ ꯇꯤꯉꯛ ꯇꯤꯉꯛ ꯌꯦꯡꯍꯧꯏ꯫ ꯅꯨꯄꯥ ꯑꯗꯨꯗ ꯃꯦꯜꯂꯩ꯫ "ꯑꯩꯁꯤꯅꯅꯦ, ꯁꯤꯐꯝꯗꯗ ꯑꯗꯨꯝ ꯂꯩꯍꯦ꯫" ꯑꯁꯤ ꯍꯥꯏꯔꯒ ꯃꯥꯁꯨ ꯊꯕꯛ ꯇꯧꯅꯕ ꯆꯠꯈ꯭ꯔꯦ꯫ ꯅꯣꯡꯗ꯭ꯔꯦꯟ ꯃꯥꯁꯨ ꯀꯣꯅꯨꯡꯒꯤ ꯄꯣꯠ ꯊꯥꯡꯕ ꯌꯥꯎꯔꯤ꯫ ꯇꯥꯟꯖꯥ ꯑꯗꯨꯗ ꯂꯥꯞꯇꯛꯅ ꯂꯩꯃ ꯃꯥꯁꯨ ꯃꯈꯣꯏꯅ ꯂꯩꯔꯤꯕ ꯑꯗꯨꯒꯤ ꯃꯥꯏꯀꯩ ꯇꯝꯅ ꯇꯞꯂꯤ ꯇꯞꯂꯤ ꯂꯥꯛꯂꯤꯕꯗꯨ ꯎꯕꯗ ꯅꯣꯡꯗ꯭ꯔꯦꯟ ꯀꯣꯛꯆꯥꯎꯕꯤ ꯀꯥꯈ꯭ꯔꯦ꯫ ꯃꯃꯥꯏꯗꯨ ꯐꯤ ꯑꯃꯅ ꯐꯠ ꯈꯨꯝꯈꯤ꯫ ꯂꯩꯃꯁꯨ ꯐꯤ ꯑꯗꯨꯅ ꯃꯃꯥꯏꯗ ꯈꯨꯝꯖꯤꯟꯈꯤꯕ ꯎꯕꯗ ꯀꯔꯤꯅꯣ ꯈꯟꯅ ꯆꯪꯁꯤꯜꯂꯛꯂꯦ꯫ ꯃꯥꯏꯊꯣꯡ ꯑꯗꯨꯁꯨ ꯍꯥꯟꯅ ꯎꯈꯤꯕ ꯑꯃꯒꯨꯝ ꯇꯧꯔꯦ꯫ ꯐꯠ ꯆꯪꯁꯤꯜꯂꯛꯇꯨꯅ ꯍꯥꯏꯔꯛꯏ ꯂꯩꯃꯅ, "ꯅꯃꯥꯏꯗ ꯈꯨꯝꯂꯤꯕ ꯐꯤꯗꯣ ꯍꯥꯏꯗꯣꯛꯎ꯫" ꯅꯣꯡꯗ꯭ꯔꯦꯟ ꯇꯧꯔꯝꯕ ꯊꯕꯛꯇꯨ ꯆꯞ ꯂꯦꯞꯇꯨꯅ ꯂꯩꯃ ꯈꯔ ꯁꯥꯎꯅ ꯍꯥꯏꯔꯛꯏ, "ꯅꯃꯥꯏꯗꯣ ꯍꯥꯡꯇꯣꯛꯑꯣ ꯍꯥꯏꯕꯅꯦ, ꯇꯥꯗꯕ꯭ꯔꯣ ꯍꯥꯏꯔꯤꯕꯁꯦ?" ꯅꯣꯡꯗ꯭ꯔꯦꯟ ꯆꯞ ꯌꯨꯡꯅ ꯑꯗꯨꯃꯛ ꯂꯦꯞꯇꯨꯅ ꯂꯩ꯫ ꯃꯅꯥꯏ ꯑꯃ ꯆꯪꯁꯤꯜꯂꯛꯇꯨꯅ ꯂꯩꯃ ꯃꯥꯒꯤ ꯃꯅꯥꯛꯇ ꯂꯦꯞꯂꯔꯦ꯫ ꯂꯩꯃ ꯑꯣꯟꯊꯣꯛꯇꯨꯅ ꯌꯦꯡꯂꯨꯏ꯫ ꯃꯅꯥꯏ ꯑꯗꯨꯅ ꯍꯥꯏꯔꯛꯏ, "ꯏꯃꯥ ꯏꯕꯦꯝꯃ, ꯅꯤꯡꯊꯦꯝꯅ ꯋꯥꯔꯤ ꯑꯃ ꯁꯥꯟꯅꯁꯦ ꯍꯥꯏꯗꯨꯅ ꯇꯥꯛꯄꯤꯔꯛꯏ꯫ ꯅꯤꯡꯊꯦꯝ ꯉꯥꯏꯗꯨꯅ ꯂꯩꯍꯧꯔꯦ꯫" ꯂꯩꯃ ꯃꯅꯥꯏꯗ ꯃꯃꯥꯏ ꯑꯣꯟꯁꯤꯟꯗꯨꯅ ꯌꯦꯡꯂꯝꯕꯗꯨ ꯅꯣꯡꯗ꯭ꯔꯦꯟ ꯇꯝꯅ ꯐꯠ ꯑꯃꯨꯛ ꯌꯦꯡꯂꯛꯏ꯫ ꯐꯤꯕꯝ ꯀꯥꯏꯗ ꯂꯦꯞꯇꯨꯅ ꯑꯗꯨꯃꯛ ꯂꯩꯔꯝꯃꯤ꯫ ꯂꯩꯃ ꯃꯅꯥꯏ ꯑꯗꯨꯗ ꯍꯥꯏꯔꯛꯏ, "ꯑꯩ ꯂꯥꯛꯑꯒꯦ, ꯅꯪ ꯆꯠꯂꯝꯃꯨ꯫" ꯃꯅꯥꯏ ꯑꯗꯨꯁꯨ ꯆꯠꯈ꯭ꯔꯦ꯫ ꯂꯩꯃ ꯅꯣꯡꯗ꯭ꯔꯦꯟꯗ ꯑꯣꯟꯁꯤꯜꯂꯛꯇꯨꯅ, "ꯅꯃꯥꯏꯗꯣ ꯍꯥꯡꯗꯣꯛ, ꯅꯠꯇ꯭ꯔꯕꯗꯤ ꯑꯩꯒꯤ ꯆꯩꯔꯥꯛ ꯐꯪꯒꯅꯤ꯫" ꯇꯞꯅ ꯅꯨꯄꯥꯗꯨ ꯃꯃꯥꯏꯗ ꯀꯨꯞꯂꯤꯕ ꯐꯤꯗꯣ ꯍꯥꯏꯗꯣꯔꯛꯄꯗ ꯂꯩꯃ ꯃꯍꯥꯛꯅ ꯈꯜꯂꯨꯔꯤꯕ ꯃꯤ ꯑꯗꯨ ꯑꯣꯏꯔꯝꯗ꯭ꯔꯕꯗ ꯂꯨꯋꯥꯡꯒꯤ ꯃꯅꯥꯛꯇ ꯆꯠꯈ꯭ꯔꯦ꯫ ꯅꯨꯄꯥ ꯑꯗꯨꯗ ꯑꯃꯨꯛꯇꯪ ꯌꯦꯡꯂꯝꯂꯒ ꯍꯧꯖꯤꯛꯇꯗ ꯅꯣꯡꯗ꯭ꯔꯦꯟ ꯅꯥꯀꯜ ꯑꯃꯗꯒꯤ ꯊꯣꯛꯂꯛꯏ꯫ ꯅꯣꯛꯐꯦꯠ ꯇꯧꯗꯨꯅ, "ꯌꯥꯝꯅ ꯅꯨꯡꯉꯥꯏꯖꯔꯦ ꯑꯩꯒꯤ ꯃꯇꯦꯡ ꯄꯥꯡꯕꯤꯕꯒꯤꯗꯃꯛ꯫" ꯂꯩꯃ ꯃꯆꯥꯅ ꯂꯩꯔꯤꯕ ꯃꯥꯏꯀꯩ ꯑꯗꯣꯝꯗ ꯂꯥꯛꯏ꯫ ꯂꯨꯋꯥꯡ ꯂꯦꯞꯇꯨꯅ ꯂꯩꯔꯤꯕꯗꯨ ꯎꯔꯦ꯫ ꯆꯪꯁꯤꯜꯂꯛꯇꯨꯅ, "ꯏꯃꯥꯒꯤ ꯏꯕꯨꯡꯉꯣ, ꯀꯔꯤ ꯑꯔꯨꯕ ꯋꯥ ꯂꯩꯔꯕꯒꯦ?" "ꯏꯃꯥ, ꯈꯨꯗꯛꯁꯤꯗ ꯂꯩꯔꯤꯕ ꯀꯣꯅꯨꯡꯒꯤ ꯊꯕꯛ ꯁꯨꯕꯤ ꯅꯨꯄꯤꯁꯤꯡ ꯑꯃꯠꯇ ꯆꯤꯠꯊꯗꯅ ꯀꯣꯅꯨꯡꯒꯤ ꯃꯃꯥꯡ ꯊꯪꯕꯗ ꯂꯩꯔꯤꯕ ꯂꯝꯄꯥꯛ ꯑꯁꯤꯗ ꯄꯨꯂꯞ ꯂꯦꯞꯍꯟꯕꯤꯌꯨ꯫" "ꯅꯤꯡꯊꯦꯝ, ꯅꯪꯗꯤ ꯀꯔꯤ ꯇꯧꯒꯗꯧꯔꯤꯕꯅꯣ?" "ꯏꯃꯥ, ꯃꯐꯝ ꯑꯁꯤꯗ ꯌꯦꯛꯅꯕ ꯌꯥꯎꯔꯤ꯫" "ꯀꯔꯝꯕ ꯌꯦꯛꯅꯕ?" "ꯏꯃꯥ, ꯑꯩꯅ ꯊꯛꯅꯅꯕ ꯆꯥ ꯑꯗꯨꯗ ꯍꯨ ꯍꯥꯞꯆꯤꯜꯂꯝꯂꯦ꯫" "ꯏꯃꯥ ꯁꯤꯜꯂꯒꯦ꯫ ꯃꯤꯁꯛ ꯑꯗꯨꯗꯤ ꯅꯍꯥꯛ ꯃꯁꯛ ꯈꯪꯍꯧꯗꯕ꯭ꯔꯥ?" "ꯁꯛꯐꯝꯗꯤ ꯎꯖꯍꯧꯗꯦ, ꯁꯕꯥꯟꯗꯤ ꯌꯦꯡꯕꯗꯇ ꯈꯪꯒꯅꯤ, ꯏꯃꯥ꯫" "ꯏꯃꯥ ꯁꯤꯜꯂꯒꯦ꯫" ꯍꯥꯏꯔꯝꯗꯨꯅ ꯊꯣꯛꯈ꯭ꯔꯦ꯫ ꯂꯨꯋꯥꯡꯁꯨ ꯂꯝꯄꯥꯛ ꯑꯗꯣꯝꯗ ꯂꯥꯛꯂꯤ꯫ ꯉꯥꯏꯍꯥꯛꯀꯤ ꯃꯇꯨꯡꯗ ꯀꯣꯅꯨꯡꯒꯤ ꯊꯕꯛ ꯁꯨꯕꯤꯁꯤꯡ ꯑꯗꯨ ꯃꯔꯤ ꯃꯔꯤ ꯂꯥꯛꯂꯤ꯫ ꯄꯔꯦꯡ ꯄꯔꯦꯡ ꯑꯃꯨꯛ ꯂꯦꯞꯍꯜꯂꯤ ꯂꯨꯋꯥꯡ ꯂꯥꯛꯇꯨꯅ ꯃꯃꯤꯠ ꯑꯗꯨ ꯀꯣꯏꯂꯩ ꯂꯩꯗꯨꯅ ꯌꯦꯡꯏ꯫ ꯁꯣꯝꯗꯗꯤ ꯃꯦꯂꯩ ꯍꯨꯃꯥꯡ ꯀꯥꯡꯂꯤ꯫ ꯂꯥꯏꯕꯛꯇ ꯄꯛꯂꯤꯕ ꯍꯨꯃꯥꯡ ꯑꯗꯨ ꯇꯞꯅ ꯐꯤ ꯑꯗꯨꯅ ꯇꯩꯊꯣꯛꯏ꯫ ꯃꯃꯤꯠꯇꯨꯅ ꯂꯨꯋꯥꯡꯗ ꯌꯦꯡꯂꯛꯄ ꯃꯇꯝꯗꯗꯤ ꯃꯨꯟꯅ ꯂꯨꯋꯥꯡꯅ ꯌꯦꯡꯂꯝꯂꯤꯕꯗꯨ ꯎꯕꯗ ꯊꯕꯛ ꯄꯨꯝꯕ ꯃꯥꯏ ꯄꯥꯛꯇ꯭ꯔꯦ ꯈꯜꯂꯛꯏ꯫ ꯂꯨꯋꯥꯡ ꯂꯥꯞꯅ ꯌꯦꯡꯂꯛꯄꯅꯤꯅ ꯁꯛꯐꯝ ꯑꯗꯨ ꯂꯧꯁꯤꯟꯕ ꯉꯝꯗ꯭ꯔꯦ, ꯇꯞꯂꯤ ꯇꯞꯂꯤ ꯂꯥꯛꯄ ꯍꯧꯈ꯭ꯔꯦ꯫ ꯃꯦꯂꯩ ꯋꯥꯈꯜ ꯑꯃ ꯐꯠ ꯂꯥꯛꯈ꯭ꯔꯦ꯫ ꯇꯞꯅ ꯃꯃꯤꯠ ꯎꯏꯁꯤꯟꯗꯨꯅ ꯇꯨꯡꯗ ꯂꯩꯔꯤꯕ ꯅꯨꯄꯤ ꯑꯗꯨꯗ ꯇꯨꯁꯤꯟꯈ꯭ꯔꯦ꯫ ꯃꯌꯥꯝꯁꯨ ꯃꯔꯥꯡ ꯃꯔꯥꯡ ꯅꯨꯄꯤꯗꯨ ꯋꯥꯟꯊꯈ꯭ꯔꯦ ꯍꯥꯏꯗꯨꯅ ꯑꯣꯝꯁꯤꯟꯈ꯭ꯔꯦ꯫ ꯈꯣꯡꯊꯥꯡ ꯑꯗꯨ ꯌꯧꯈꯤꯗ꯭ꯔꯦ, ꯃꯦꯂꯩ ꯃꯥꯕꯨ ꯊꯥꯡꯗꯨꯅ ꯄꯨꯁꯤꯟꯈ꯭ꯔꯦ꯫ ꯂꯨꯋꯥꯡ ꯁꯥꯎꯅꯤꯡꯅ ꯌꯦꯡꯍꯧꯏ꯫ ꯑꯔꯥꯏꯕ ꯑꯣꯏꯔꯝ꯫ ꯁꯣꯝꯗꯅ ꯏꯁꯤꯡ ꯊꯥꯗꯨꯅ ꯂꯥꯏꯀꯠꯅꯔꯦ꯫ ꯃꯦꯂꯩ ꯒ꯭ꯌꯥꯟ ꯂꯥꯛꯄ ꯁꯥꯗꯨꯅ ꯇꯞꯅ ꯍꯧꯒꯠꯂꯛꯏ꯫ ꯅꯨꯄꯤ ꯑꯗꯨꯅ ꯒ꯭ꯌꯥꯟ ꯂꯥꯛꯂꯕꯗ ꯈꯔ ꯑꯃꯗꯤ ꯊꯣꯛꯈ꯭ꯔꯦ꯫ ꯅꯨꯄꯤ ꯑꯃꯅ ꯍꯪꯂꯛꯏ, "ꯅꯪꯕꯨ ꯅꯁꯥꯗꯣ ꯉꯝꯗ꯭ꯔꯕꯗꯤ ꯄꯣꯊꯥꯗꯨꯅ ꯂꯩꯕ ꯌꯥꯗꯕ꯭ꯔꯣ?" ꯃꯦꯂꯩꯅ, "ꯌꯥꯝꯅ ꯀꯟꯅ ꯉꯝꯗꯕ ꯅꯠꯇꯦꯗ ꯏꯆꯦ, ꯑꯩ ꯉꯥꯏꯍꯥꯛꯇꯪ ꯄꯣꯊꯥꯍꯧꯈꯤꯒꯦ꯫" "ꯍꯣꯏ, ꯍꯣꯏ, ꯄꯣꯊꯥꯖꯍꯧꯔꯣ, ꯑꯩꯁꯨ ꯊꯣꯛꯑꯒꯦ꯫" "ꯍꯣꯏ ꯏꯆꯦ꯫" ꯅꯨꯄꯤꯗꯨꯁꯨ ꯂꯩꯔꯤꯕ ꯅꯨꯄꯤ ꯈꯔꯗꯨ ꯄꯨꯗꯨꯅ ꯊꯣꯛꯈ꯭ꯔꯦ꯫ ꯃꯦꯂꯩ ꯅꯣꯛꯐꯦꯠ ꯇꯧꯗꯨꯅ ꯁꯣꯜꯂꯤ꯫ "ꯃꯐꯝ ꯑꯁꯤꯗ ꯑꯁꯨꯝꯅ ꯑꯩ ꯀꯌꯥꯝ ꯀꯨꯏꯊꯅ ꯂꯩꯕ ꯌꯥꯔꯣꯏ꯫ ꯊꯕꯛꯁꯦ ꯌꯥꯝꯅ ꯊꯨꯅ ꯄꯥꯡꯊꯣꯛꯍꯧꯗꯕ ꯌꯥꯗꯦ꯫" ꯃꯊꯪꯒꯤ ꯅꯨꯃꯤꯠꯅꯤ꯫ ꯃꯦꯂꯩ ꯊꯥꯎ ꯌꯥꯎꯕ ꯄꯥꯇ꯭ꯔ ꯑꯃ ꯄꯥꯏꯗꯨꯅ ꯗꯣꯂꯥꯟ ꯑꯗꯨꯅ ꯂꯩꯔꯤꯕ ꯃꯥꯏꯀꯩ ꯑꯗꯣꯝꯗ ꯂꯥꯛꯂꯤ꯫ ꯀꯅꯥ ꯑꯃ ꯎꯗ꯭ꯔꯤꯉꯩ ꯗꯂꯥꯟ ꯑꯗꯨꯒꯤ ꯃꯊꯛꯇ ꯂꯦꯞꯇꯨꯅ ꯊꯥꯎ ꯑꯗꯨ ꯖꯣꯔꯣ ꯖꯣꯔꯣ ꯍꯩꯊꯔꯛꯏ꯫ ꯄꯨꯝꯅꯥꯟ ꯅꯥꯜꯂꯦ, ꯃꯤꯔꯛ ꯅꯥꯔꯛ ꯌꯦꯡꯗꯨꯅ ꯍꯥꯊꯨ ꯍꯥꯊꯨ ꯀꯨꯝꯊꯔꯛꯏ꯫ ꯃꯈꯥꯗ ꯂꯨꯝꯗꯨꯅ ꯂꯩꯈ꯭ꯔꯦ ꯃꯦꯂꯩ ꯏꯕꯦꯝꯃ꯫ ꯂꯨꯋꯥꯡꯉꯥꯟꯕ ꯃꯊꯛ ꯑꯗꯨꯗ ꯉꯥꯏꯍꯥꯛ ꯂꯦꯞꯇꯨꯅ ꯂꯩ꯫ ꯃꯦꯂꯩ ꯃꯆꯤꯟꯗ ꯇꯞꯅ ꯁꯣꯜꯂꯤ꯫ "ꯄ꯭ꯔꯞ ꯄ꯭ꯔꯞ ꯀꯨꯝꯊꯔꯛꯄ ꯌꯥꯕꯁꯦ ꯑꯗꯨꯝ ꯂꯦꯞꯇꯨꯅ ꯂꯩ꯫ ꯃꯥꯅ ꯅꯥꯟꯊꯣꯛꯄꯗꯨꯅꯤ ꯑꯩꯅ ꯌꯦꯡꯅꯤꯡꯂꯤꯕꯁꯦ꯫" ꯇꯟꯖꯥ ꯀꯥꯏꯕ ꯅꯣꯡꯗꯝꯃꯁꯨ ꯃꯈꯥꯗ ꯀꯨꯝꯊꯔꯛꯀꯦ ꯍꯥꯏꯗꯨꯅ ꯂꯥꯛꯄꯅꯤ꯫ ꯂꯨꯋꯥꯡꯗ ꯌꯦꯡꯗꯨꯅ ꯅꯣꯛꯁꯤꯜꯂꯝꯂꯕ ꯃꯇꯨꯡꯗ ꯗꯣꯂꯥꯟ ꯑꯗꯨꯗ ꯀꯨꯝꯊꯔꯛꯄꯗ ꯅꯥꯟꯊꯨꯗꯨꯅ ꯗꯣꯂꯥꯟ ꯑꯗꯨꯗꯒꯤ ꯅꯥꯟꯊꯗꯨꯅ ꯊꯔꯣ ꯊꯔꯣ ꯑꯣꯟꯊꯔꯛꯂꯦ꯫ ꯃꯈꯥꯗ ꯇꯨꯞ ꯇꯥꯈ꯭ꯔꯦ, ꯁꯣꯛꯄꯗꯤ ꯁꯣꯛꯍꯧꯗ꯭ꯔꯦ꯫ "ꯑꯌꯣ! ꯀꯔꯝꯕ ꯃꯊꯣꯡ ꯍꯨꯛꯇꯕ ꯃꯤꯅꯣ ꯗꯣꯂꯥꯟꯁꯤꯗꯕꯨ ꯊꯥꯎ ꯍꯩꯖꯤꯜꯂꯝꯂꯤꯁꯤꯕꯣ? ꯁꯤꯕ ꯇꯥꯔꯦ ꯃꯤꯒ!" ꯃꯨꯔꯨꯝ ꯃꯨꯔꯨꯝ ꯁꯣꯟꯗꯨꯅ ꯆꯠꯈ꯭ꯔꯦ ꯂꯨꯋꯥꯡ ꯗꯂꯥꯟꯒꯤ ꯊꯥꯛ ꯑꯃꯗ꯫ ꯃꯈꯨꯠꯅ ꯅꯥꯟ ꯅꯥꯟꯗꯨꯅ ꯌꯦꯡꯉꯤ꯫ ꯊꯥꯎ ꯑꯣꯏꯔꯝꯕꯗꯨꯗ ꯁꯥꯎꯅꯤꯡꯅ ꯀꯣꯏꯂꯩ ꯂꯩꯗꯨꯅ ꯌꯦꯡꯉꯤ, ꯑꯅꯛꯄꯗ ꯂꯩꯔꯝꯒꯅꯤ ꯈꯟꯗꯨꯅ꯫ ꯃꯨꯟꯅ ꯌꯦꯡꯁꯤꯜꯂꯛꯄꯗ ꯌꯨꯝꯕꯤꯗꯨꯒꯤ ꯃꯔꯨꯝꯗ ꯐꯤ ꯑꯃ ꯄꯥꯏꯗꯨꯅ ꯂꯩꯔꯤꯕꯗꯨ ꯎꯔꯦ꯫ ꯃꯦꯂꯩ ꯃꯥꯁꯨ ꯒ꯭ꯌꯥꯟ ꯐꯠ ꯂꯥꯛꯇꯨꯅ ꯐꯤ ꯑꯗꯨ ꯐꯠ ꯆꯤꯡꯁꯤꯜꯂꯦ꯫ ꯂꯨꯋꯥꯡ ꯃꯤꯁꯛ ꯑꯗꯨ ꯈꯪꯅꯤꯡꯅ ꯀꯨꯝꯊꯔꯛꯀꯦ ꯇꯧꯕꯅꯤ꯫ ꯃꯥ ꯑꯣꯏꯅ ꯅꯥꯟꯊꯨꯒꯦ ꯇꯧꯏ꯫ ꯅꯨꯄꯤꯗꯨꯁꯨ ꯇꯥꯟꯖꯥꯗꯨ ꯂꯧꯗꯨꯅ ꯀꯟꯅ ꯆꯦꯟꯈ꯭ꯔꯦ꯫ ꯁꯣꯝꯗꯅ ꯅꯣꯡꯗ꯭ꯔꯦꯟꯗꯨ ꯂꯥꯏꯍꯧ ꯇꯧꯗꯨꯅ ꯃꯁꯥꯗꯨ ꯀꯟꯅ ꯉꯝꯂꯛꯇ꯭ꯔꯦ꯫ ꯊꯕꯛ ꯁꯨꯅꯅꯕ ꯂꯩꯔꯤꯕ ꯃꯤ ꯑꯃ ꯊꯥꯗꯨꯅ ꯃꯦꯂꯩꯕꯨ ꯀꯧꯍꯜꯂꯨꯔꯦ꯫ ꯃꯦꯂꯩ ꯍꯥꯊꯨ ꯍꯥꯊꯨ ꯆꯦꯜꯂꯛꯏ ꯃꯄꯥꯒꯤ ꯃꯅꯥꯛꯇ, ꯇꯨꯝꯂꯤꯕ ꯃꯄꯥꯒꯤ ꯃꯅꯥꯛꯇ ꯐꯝꯊꯗꯨꯅ, "ꯄꯥꯕꯨꯡ, ꯀꯩꯗꯧꯔꯒꯦ?" ꯃꯀꯣꯛꯇ ꯑꯃꯨꯛ ꯃꯈꯨꯠ ꯑꯗꯨꯅ ꯊꯝꯗꯨꯅ ꯌꯦꯡꯉꯤ, ꯌꯥꯝꯅ ꯁꯥꯗꯨꯅ ꯂꯩꯔꯝꯂꯦ꯫ ꯃꯦꯂꯩꯅ, "ꯄꯥꯕꯨꯡ, ꯌꯨꯝ ꯆꯠꯅꯕ ꯇꯧꯁꯤ꯫" ꯃꯄꯥꯕꯨ ꯇꯞꯅ ꯆꯤꯡꯈꯠꯂꯤ ꯃꯦꯂꯩ, ꯑꯗꯨꯒ ꯂꯩꯔꯤꯕ ꯃꯤꯁꯤꯡ ꯑꯗꯨꯗ ꯍꯥꯏꯔꯝꯃꯤ, "ꯑꯩ ꯆꯠꯂꯒꯦ꯫ ꯄꯥꯕꯨꯡ ꯊꯅꯝꯗꯨꯅ ꯑꯩ ꯑꯃꯨꯛ ꯂꯥꯛꯀꯦ, ꯌꯥꯝ ꯊꯨꯅ꯫" ꯑꯁꯤ ꯍꯥꯏꯔꯝꯗꯨꯅ ꯃꯄꯥꯕꯨ ꯄꯨꯗꯨꯅ ꯆꯠꯈ꯭ꯔꯦ꯫ ꯁꯣꯝꯗꯁꯨ ꯂꯩꯁꯅꯥ ꯏꯕꯦꯝꯃ ꯁꯒꯣꯜ ꯒꯥꯔꯤꯗꯨ ꯇꯣꯡꯗꯨꯅ ꯍꯜꯂꯛꯂꯦ꯫ ꯁꯖꯤꯈꯣꯝꯕꯤꯒꯤ ꯃꯌꯨꯝꯗ ꯍꯥꯟꯅ ꯆꯪꯂꯛꯏ꯫ ꯃꯄꯥꯕꯨ ꯁꯒꯣꯜ ꯒꯥꯔꯤ ꯑꯗꯨꯗ ꯐꯝꯍꯜꯂꯝꯂꯗꯨꯅ ꯁꯨꯃꯥꯡ ꯇꯝꯅ ꯆꯪꯂꯛꯏ ꯂꯩꯁꯅꯥ ꯏꯕꯦꯝꯃ꯫ ꯁꯨꯃꯥꯡꯗꯨꯗ ꯂꯦꯞꯇꯨꯅ, "ꯁꯖꯤꯈꯣꯝꯕꯤ! ꯁꯖꯤꯈꯣꯝꯕꯤ!" ꯆꯥꯛ ꯆꯥꯗꯨꯅ ꯂꯩꯔꯝꯕ ꯁꯖꯤꯈꯣꯝꯕꯤ ꯈꯣꯟꯖꯦꯜꯗꯨ ꯇꯥꯕꯗ ꯃꯣꯃꯣꯟ ꯅꯣꯛꯇꯨꯅ ꯆꯦꯟꯊꯣꯔꯛꯏ꯫ "ꯁꯅꯥ! ꯁꯖꯤꯈꯣꯝꯕꯤ, ꯂꯥꯛꯑꯣ ꯆꯠꯂꯁꯤ꯫" ꯁꯖꯤꯈꯣꯝꯕꯤ ꯍꯔꯥꯎꯅ ꯆꯦꯟꯊꯔꯛꯂꯦ ꯁꯨꯃꯥꯡ ꯇꯝꯅ꯫ ꯍꯥꯏꯔꯛꯏ ꯂꯩꯁꯅꯥ ꯃꯥꯕꯨ ꯌꯦꯡꯗꯨꯅ, "ꯁꯅꯥ, ꯑꯩ ꯏꯃꯨꯡꯗꯒꯤ ꯁꯣ ꯑꯝꯇ ꯂꯧꯊꯣꯛꯈꯤꯒꯦ, ꯉꯥꯏꯍꯥꯛ ꯉꯥꯏꯔꯝꯃꯨꯀꯣ꯫" ꯍꯥꯏꯔꯝꯗꯨꯅ ꯏꯃꯨꯡꯗ ꯆꯪꯈ꯭ꯔꯦ꯫ ꯊꯣꯡꯒꯥꯜꯗ ꯉꯥꯡꯅꯔꯛꯂꯤꯕ ꯋꯥꯗꯨ ꯇꯥꯔꯛꯂꯦ꯫ ꯁꯖꯤꯈꯣꯝꯕꯤꯒꯤ ꯃꯃꯥꯅꯤ ꯄꯣꯏꯔꯩ ꯃꯥꯕꯨ ꯌꯦꯡꯗꯨꯅ, "ꯃꯤꯍꯥꯠꯄ! ꯃꯤꯍꯥꯠꯄꯧ! ꯑꯩꯗꯤ ꯈꯪꯉꯤ, ꯃꯤꯍꯥꯠꯄ! ꯃꯤꯍꯥꯠꯄ, ꯃꯤꯍꯥꯠꯄ!" ꯑꯁꯤ ꯍꯥꯏꯗꯨꯅ ꯅꯣꯛꯏ꯫ ꯄꯣꯏꯔꯩ ꯃꯃꯤꯠ ꯑꯗꯨꯅ ꯅꯨꯄꯤꯗꯨꯗ ꯏꯉꯛ ꯉꯛꯅ ꯌꯦꯡꯏ꯫ ꯁꯖꯤꯈꯣꯝꯕꯤꯁꯨ ꯊꯣꯛꯂꯛꯏ꯫ "ꯆꯠꯂꯁꯤ ꯁꯅꯥ꯫" "ꯉꯥꯏꯈꯣ, ꯑꯁꯤ ꯅꯣꯏꯒꯤ ꯏꯃꯥ ꯅꯠꯇ꯭ꯔꯣ?" ꯁꯖꯤꯈꯣꯝꯕꯤ ꯃꯃꯤꯠꯇꯨꯅ ꯊꯣꯡꯒꯥꯜ ꯇꯝꯅ ꯌꯦꯡꯂꯛꯏ꯫ ꯃꯃꯥ ꯂꯦꯞꯇꯨꯅ ꯂꯩꯕꯗꯨ ꯎꯕꯗ ꯁꯖꯤꯈꯣꯝꯕꯤ ꯆꯦꯟꯁꯤꯜꯂꯛꯇꯨꯅ, "ꯏꯃꯥ, ꯆꯪꯉꯁꯤ ꯂꯥꯛꯑꯣ꯫" "ꯇꯨ, ꯃꯥꯁꯦ ꯃꯤꯍꯥꯠꯄꯅꯤ꯫" "ꯀꯩꯅꯣ ꯏꯃꯥꯅ ꯍꯥꯏꯗꯨꯕꯣ?" ꯅꯤꯡ ꯍꯥꯏꯕꯒ ꯋꯥ ꯃꯈꯥ ꯊꯠꯂꯒ ꯄꯣꯏꯔꯩꯅ, "ꯕꯦꯝꯃ, ꯉꯥꯡꯖꯁꯅꯨꯗ, ꯈꯪꯗꯕꯒꯤ ꯍꯥꯏꯔꯤꯕꯅꯤ꯫" ꯇꯥꯟꯖꯥꯗꯨꯗ ꯁꯖꯤꯈꯣꯝꯕꯤꯒꯤ ꯃꯕꯨꯡꯁꯨ ꯂꯥꯛꯂꯦ꯫ ꯁꯖꯤꯈꯣꯝꯕꯤꯅ, "ꯗꯗꯥ, ꯏꯃꯥꯁꯦ ꯑꯝꯇ ꯄꯨꯁꯤꯟꯕꯤꯈꯣ, ꯑꯩ ꯂꯧꯕ ꯂꯥꯛꯑꯦ꯫" ꯅꯨꯄꯥꯗꯨꯁꯨ ꯆꯪꯁꯤꯜꯂꯛꯇꯨꯅ ꯃꯃꯥꯕꯨ ꯄꯨꯗꯨꯅ ꯆꯪꯈ꯭ꯔꯦ꯫ ꯁꯖꯤꯈꯣꯝꯕꯤꯒ ꯂꯩꯁꯅꯥꯒꯁꯨ ꯁꯒꯣꯜ ꯒꯥꯔꯤ ꯑꯗꯨꯗ ꯀꯥꯈꯠꯂꯛꯂꯤ꯫ ꯊꯧꯕ ꯍꯧꯈ꯭ꯔꯦ ꯁꯒꯣꯜ ꯒꯥꯔꯤꯗꯨ꯫ ꯉꯥꯏꯍꯥꯛ ꯂꯩꯔꯒ ꯃꯌꯨꯝ ꯌꯧꯔꯛꯂꯦ꯫ ꯁꯣ ꯍꯥꯡꯗꯨꯅ ꯏꯃꯨꯡꯗ ꯆꯪꯂꯛꯂꯦ꯫ ꯁꯖꯤꯈꯣꯝꯕꯤꯅ, "ꯄꯥꯕꯨꯡ ꯃꯁꯥ ꯉꯝꯗꯦ ꯍꯥꯏꯔꯣ ꯁꯅꯥ?" "ꯌꯥꯝ ꯀꯟꯅ ꯉꯝꯗꯕ ꯅꯠꯇꯦꯗ ꯁꯖꯤꯈꯣꯝꯕꯤ꯫ ꯆꯥꯛ ꯊꯣꯡꯗꯣꯛꯎꯔꯣ, ꯄꯥꯕꯨꯡꯁꯦ ꯈꯔ ꯄꯤꯖꯅꯕ ꯇꯧꯁꯤ꯫" "ꯍꯣꯏ ꯁꯅꯥ, ꯑꯩ ꯊꯣꯡꯉꯨꯔꯒꯦ꯫" "ꯉꯥꯏꯈꯣ, ꯑꯩꯒ ꯄꯨꯟꯅ ꯆꯠꯂꯁꯤ꯫" ꯍꯧꯒꯠꯂꯛꯂꯤ꯫ ꯃꯄꯥꯕꯨ ꯐꯖꯅ ꯇꯨꯝꯍꯜꯂꯝꯂꯒ ꯅꯨꯄꯤ ꯑꯅꯤꯗꯨ ꯄꯨꯟꯅ ꯆꯥꯛꯈꯨꯝꯗ ꯆꯪꯂꯛꯂꯤ꯫ ꯂꯩꯁꯅꯥ ꯏꯟꯁꯥꯡ ꯁꯦꯝꯕ ꯍꯧꯏ꯫ ꯉꯁꯥꯏ ꯃꯈꯣꯏꯅ ꯍꯜꯂꯛꯄꯒꯤ ꯂꯝꯕꯤꯗ ꯏꯟꯁꯥꯡ ꯌꯣꯜꯂꯝꯕ ꯌꯥꯝꯅ ꯁꯣꯟꯕ ꯍꯅꯨꯕꯤ ꯑꯃ ꯂꯩꯔꯝꯈꯤ꯫ ꯃꯇꯧꯗꯨ ꯎꯕꯗ ꯂꯩꯁꯅꯥ ꯅꯨꯡꯉꯥꯏꯇ꯭ꯔꯗꯨꯅ ꯏꯟꯁꯥꯡꯁꯤꯡ ꯑꯗꯨ ꯄꯨꯂꯞ ꯂꯩꯔꯛꯄꯅꯤ꯫ ꯁꯖꯤꯛꯈꯣꯝꯕꯤꯅ, "ꯁꯅꯥ, ꯑꯩ ꯑꯗꯨꯝ ꯇꯧꯔꯒꯦ꯫ ꯑꯩꯁꯨ ꯊꯕꯛ ꯈꯔ ꯇꯧꯒꯦ꯫" "ꯁꯖꯤꯛꯈꯣꯝꯕꯤ, ꯊꯕꯛ ꯇꯧꯃꯟꯗꯗꯅ ꯈꯨꯠꯀꯥꯁꯦ ꯂꯣꯏꯅ ꯄꯪꯁꯤꯜꯂꯕꯅꯤ꯫" "ꯊꯕꯛ ꯇꯧꯃꯜꯂꯕꯁꯨ ꯈꯨꯗꯥꯡ ꯁꯤꯊꯔꯛꯄꯅꯤꯀꯣ꯫" "ꯁꯤꯊꯕꯅ ꯐꯔꯕꯅꯤ꯫" ꯍꯔꯥꯎ ꯍꯔꯥꯎ ꯄꯨꯟꯅ ꯆꯥꯛꯇꯨ ꯊꯣꯡꯃꯤꯟꯅꯔꯦ꯫ ꯆꯝꯐꯨꯠ ꯑꯃꯁꯨ ꯐꯨꯠꯄꯤꯔꯝꯃꯤ ꯃꯄꯥꯒꯤ꯫ ꯂꯣꯏꯔꯒ ꯃꯄꯥꯗꯨ ꯆꯥꯛ ꯄꯤꯖꯊꯣꯛꯂꯕ ꯃꯇꯨꯡꯗ ꯃꯈꯣꯏ ꯑꯅꯤꯁꯨ ꯆꯥꯊꯣꯛꯂꯦ꯫ ꯅꯣꯡꯖꯨ ꯊꯥ ꯑꯣꯏꯕꯅ ꯅꯣꯡꯁꯨ ꯀꯟꯅ ꯆꯨꯊꯔꯛꯂꯦ꯫ ꯀꯣꯟꯁꯤꯡ ꯑꯗꯨ ꯐꯦꯡꯗꯣꯛꯂꯝꯂꯕ ꯃꯇꯨꯡꯗ ꯇꯨꯝꯕ ꯆꯪꯅꯈ꯭ꯔꯦ꯫ ꯑꯍꯤꯡ ꯇꯥꯡꯂꯧ ꯑꯊꯦꯡꯕ, ꯅꯣꯡꯌꯥꯏ ꯏꯆꯤꯛ ꯍꯨꯜꯂꯛꯄ, ꯇꯥꯏꯕꯪ ꯄꯨꯝꯕ ꯇꯨꯝꯅꯈ꯭ꯔꯕ ꯑꯍꯤꯡ ꯄꯨꯡꯖꯥ ꯑꯊꯦꯡꯕꯅꯤ꯫ ꯉꯥꯏꯖꯔꯛꯄ ꯃꯇꯝ ꯌꯧꯔꯛꯂꯕꯗ ꯄꯨꯡꯖꯥ ꯑꯁꯤ ꯊꯋꯥꯏ ꯑꯗꯨꯕꯨ ꯂꯧꯔꯨꯔꯒꯦ ꯈꯟꯅ ꯃꯗꯣꯝ ꯇꯔꯛ ꯂꯝꯕꯤꯗꯨꯗ ꯂꯥꯛꯂꯤ ꯃꯦꯂꯩ ꯏꯕꯦꯝꯃ꯫ ꯈꯣꯡꯀꯥꯞ ꯂꯥꯎꯅ ꯂꯥꯎꯅ ꯀꯥꯟꯗꯨꯅ ꯀꯣꯅꯨꯡ ꯇꯝꯅ ꯂꯥꯛꯂꯤ ꯃꯦꯂꯩ ꯏꯕꯦꯝꯃ꯫ ꯊꯣꯉꯥꯛꯄ ꯑꯗꯨꯗ ꯃꯍꯨ ꯇꯩꯔꯕ ꯇꯤꯡꯈꯪ ꯑꯃ ꯎꯇꯣꯡ ꯑꯗꯨꯗ ꯐꯨ ꯀꯥꯝꯅ ꯄꯥꯏꯊꯣꯔꯛꯂꯦ꯫ ꯊꯣꯉꯥꯛꯄ ꯑꯗꯨꯒꯤ ꯉꯛꯁꯝꯗ ꯌꯨꯡꯈ꯭ꯔꯦ꯫ ꯈꯨꯗꯛ ꯑꯗꯨꯗ ꯋꯥꯟꯊꯈ꯭ꯔꯦ ꯊꯣꯉꯥꯛꯄ ꯑꯗꯨ꯫ ꯂꯥꯟꯃꯤ ꯀꯌꯥ ꯆꯪꯁꯤꯟꯅꯔꯛꯏ꯫ ꯃꯦꯂꯩ ꯎꯕꯗ ꯊꯥꯡ ꯁꯠꯇꯣꯛꯅꯈ꯭ꯔꯦ꯫ ꯃꯦꯂꯩ ꯃꯥꯁꯨ ꯃꯣꯃꯣꯟ ꯅꯣꯛꯇꯨꯅ ꯊꯥꯡꯁꯥꯡ ꯑꯗꯨ ꯁꯠꯇꯣꯔꯛꯂꯤ꯫ ꯂꯥꯟꯃꯤꯁꯤꯡ ꯑꯗꯨꯁꯨ ꯆꯦꯟꯁꯤꯟꯅꯔꯛꯂꯤ꯫ ꯃꯦꯂꯩꯅ ꯊꯥꯡ ꯑꯗꯨ ꯂꯥꯟꯃꯤꯁꯤꯡ ꯑꯗꯨꯗ ꯊꯤꯟ ꯊꯤꯟꯗꯨꯅ ꯍꯥꯠꯄ ꯍꯧꯔꯛꯏ꯫ ꯂꯥꯟꯃꯤ ꯌꯥꯝꯖꯔꯕꯁꯨ ꯃꯦꯂꯩ ꯃꯥꯒꯤ ꯃꯐꯝꯗ ꯀꯥꯟꯅꯕ ꯑꯣꯏꯈꯤꯗ꯭ꯔꯦ꯫ ꯂꯥꯟꯃꯤ ꯂꯣꯏꯅ ꯍꯥꯠꯇꯣꯛꯂꯕ ꯃꯇꯨꯡꯗ ꯀꯣꯅꯨꯡꯒꯤ ꯊꯣꯡꯖꯥꯎ ꯑꯗꯨ ꯍꯥꯡꯗꯨꯅ ꯆꯪꯂꯛꯂꯤ꯫ ꯃꯃꯤꯠ ꯑꯗꯨꯅ ꯂꯨꯋꯥꯡꯅ ꯂꯩꯔꯤꯕ ꯀꯥ ꯑꯗꯣꯝꯗ ꯌꯦꯡꯗꯨꯅ ꯆꯪꯂꯛꯏ꯫ ꯊꯣꯡ ꯑꯗꯨ ꯇꯞꯅ ꯍꯥꯡꯗꯨꯅ ꯗꯂꯥꯟ ꯑꯗꯨ ꯀꯥꯕ ꯍꯧꯔꯛꯂꯤ꯫ ꯃꯊꯛ ꯊꯪꯕ ꯀꯥ ꯑꯗꯨ ꯌꯧꯔꯕ ꯃꯇꯨꯡꯗ ꯂꯨꯋꯥꯡꯅ ꯇꯨꯝꯂꯤꯕ ꯀꯥ ꯑꯗꯨꯒꯤ ꯊꯣꯡ ꯑꯗꯨ ꯃꯈꯣꯜ ꯊꯣꯛꯇꯅ ꯇꯞꯅ ꯍꯥꯡꯏ꯫ ꯃꯩꯗꯤ ꯊꯥꯜꯂꯝꯃꯤ, ꯑꯗꯨꯕꯨ ꯂꯨꯋꯥꯡꯗꯤ ꯂꯩꯔꯝꯗ꯭ꯔꯦ꯫ ꯀꯥ ꯑꯗꯨꯗ ꯆꯪꯁꯤꯜꯂꯛꯂꯦ ꯃꯦꯂꯩ, ꯑꯗꯨꯕꯨ ꯈꯪꯍꯧꯗꯅ ꯇꯨꯡꯗꯒꯤ ꯐꯤ ꯑꯃꯅ ꯃꯥꯒꯤ ꯃꯆꯤꯟ ꯃꯦꯟꯈ꯭ꯔꯦ꯫ ꯃꯦꯂꯩ ꯃꯃꯤꯠ ꯇꯞꯅ ꯎꯏꯁꯤꯟꯗꯨꯅ ꯒ꯭ꯌꯥꯟ ꯃꯥꯡꯈ꯭ꯔꯦ꯫ ꯁꯥꯠꯂꯝꯃꯤ ꯂꯩꯔꯥꯡ ꯑꯃ ꯊꯃꯣꯏꯒꯤ ꯂꯩꯀꯣꯜ ꯑꯃꯗ꯫ ꯑꯣꯏꯔꯝꯃꯤ ꯃꯍꯥꯛꯇꯤ ꯃꯍꯨ ꯄꯨꯕꯤ ꯂꯩꯔꯥꯡ ꯑꯃ꯫ ꯃꯊꯪꯒꯤ ꯅꯨꯃꯤꯠꯇꯨ ꯃꯦꯂꯩ ꯇꯞꯅ ꯇꯞꯅ ꯒ꯭ꯌꯥꯟ ꯂꯥꯛꯂꯦ꯫ ꯅꯤꯡꯊꯤꯔꯕ ꯃꯃꯜ ꯇꯥꯡꯂꯕ ꯐꯃꯨꯡ ꯑꯃꯒꯤ ꯃꯊꯛꯇ ꯍꯤꯞꯇꯨꯅ ꯂꯩꯔꯝꯕꯅꯤ꯫ ꯐꯨꯛ ꯍꯧꯒꯠꯇꯨꯅ ꯑꯀꯣꯏꯕꯗꯨ ꯁꯤꯟꯕ ꯊꯨꯡꯅ ꯌꯦꯡꯏ꯫ ꯄꯥꯈꯠꯅ ꯐꯃꯨꯡ ꯑꯗꯨꯗꯒꯤ ꯐꯟ ꯆꯣꯡꯊꯗꯨꯅ ꯊꯣꯡ ꯑꯗꯨꯒꯤ ꯃꯅꯥꯛꯇ ꯆꯦꯟꯁꯤꯜꯂꯛꯏ꯫ ꯊꯣꯡ ꯑꯗꯨ ꯇꯥꯞ ꯄꯥꯏꯗꯨꯅ ꯈꯪꯍꯥꯡ ꯍꯥꯡꯕꯗ ꯂꯦꯞꯂꯝꯂꯤꯕ ꯃꯤꯁꯛꯇꯨ ꯎꯕꯗ ꯃꯦꯂꯩ ꯇꯨꯡ ꯈꯪꯍꯟ ꯍꯜꯂꯦ꯫ ꯂꯨꯋꯥꯡ ꯇꯞꯅ ꯆꯪꯁꯤꯜꯂꯛꯇꯨꯅ ꯂꯦꯞꯄꯤ꯫ ꯉꯥꯏꯍꯥꯛ ꯃꯤꯠꯂꯩꯃꯕꯨ ꯌꯦꯡꯉꯤ, ꯅꯣꯛꯐꯦꯠ ꯇꯧꯗꯨꯅ ꯍꯥꯏꯔꯛꯏ ꯂꯨꯋꯥꯡꯉꯥꯟꯕ꯫ "ꯆꯦꯟꯒꯦ ꯍꯥꯏꯗꯅ ꯍꯣꯠꯅꯔꯤꯕꯗꯣ ꯀꯩꯗꯧꯅꯨꯡꯗ ꯅꯍꯥꯛꯅ ꯃꯐꯝꯁꯤꯗꯒꯤ ꯅꯥꯟꯊꯣꯛꯇꯨꯅ ꯆꯦꯟꯕ ꯉꯝꯂꯣꯏ꯫ ꯅꯄꯥꯗꯨꯅꯁꯨ ꯅꯪꯕꯨ ꯀꯟꯕ ꯉꯝꯂꯣꯏ ꯍꯥꯏꯕꯁꯦ ꯅꯪ ꯅꯁꯥꯅ ꯈꯪꯖꯤꯜꯂꯣ ꯃꯤꯠꯂꯩ꯫" "ꯀꯩꯒꯤꯅꯣ ꯑꯩꯕꯨ ꯃꯐꯝ ꯑꯁꯤꯗ ꯐꯥꯗꯨꯅ ꯊꯝꯂꯤꯕ? ꯑꯩꯅ ꯅꯈꯣꯏꯗ ꯀꯔꯤ ꯂꯥꯟꯈ꯭ꯔꯕꯒꯦ? ꯑꯩ ꯆꯠꯀꯦ, ꯍꯟꯗꯣꯛꯑꯣ꯫ ꯑꯩꯒꯤ ꯂꯝꯕꯤ ꯊꯠꯀꯅꯨ꯫" ꯑꯁꯤ ꯍꯥꯏꯔꯒ ꯊꯣꯛꯈꯤꯒꯦ ꯇꯧꯏ꯫ ꯂꯨꯋꯥꯡ ꯃꯈꯨꯠꯇꯨ ꯇꯥꯞ ꯄꯥꯏꯗꯨꯅ ꯆꯤꯡꯁꯤꯜꯂꯒ ꯃꯃꯥꯡꯗ ꯂꯦꯞꯍꯜꯂꯤ꯫ ꯂꯨꯋꯥꯡ ꯅꯣꯛꯐꯦꯠ ꯇꯧꯗꯨꯅ, "ꯀꯌꯥꯝ ꯀꯨꯏꯅ ꯅꯪ ꯅꯔꯥ ꯂꯩꯇꯕꯤ ꯁꯥꯗꯨꯅ ꯆꯦꯟꯈꯤꯅꯤ? ꯂꯥꯟꯖꯗꯕꯤ ꯑꯃꯒꯤ ꯃꯥꯏꯈꯨꯝ ꯎꯞꯇꯨꯅ ꯅꯔꯥ ꯂꯩꯇꯕꯤ ꯁꯥꯗꯨꯅ ꯑꯩꯒꯤ ꯏꯐꯝꯗꯒꯤ ꯆꯦꯟꯈꯤꯕꯗꯤ ꯈꯛ ꯉꯝꯂꯣꯏ ꯂꯩꯁꯅꯥ꯫" ꯃꯦꯂꯩ ꯁ꯭ꯋꯥꯏ ꯂꯥꯎꯏ ꯀꯧꯔꯛꯂꯤꯕ ꯃꯤꯡꯗꯨ ꯇꯥꯕꯗ꯫ ꯂꯨꯋꯥꯡ ꯊꯣꯡ ꯑꯗꯨ ꯉꯥꯁꯤꯜꯂꯝꯂꯒ ꯊꯣꯛꯈ꯭ꯔꯦ꯫ ꯃꯦꯂꯩ ꯐꯝꯊꯗꯨꯅ ꯀꯞꯈ꯭ꯔꯦ꯫ ꯑꯗꯨꯕꯨ ꯃꯍꯥꯛꯅ ꯑꯁꯨꯝꯅ ꯀꯞꯇꯨꯅ ꯂꯩꯕꯒꯤ ꯃꯇꯝ ꯅꯠꯇꯦ ꯈꯟꯗꯨꯅ ꯐꯨꯛ ꯍꯧꯒꯠꯂꯛꯇꯨꯅ ꯊꯣꯡ ꯑꯗꯨ ꯈꯪꯍꯥꯡ ꯍꯥꯡꯗꯨꯅ ꯃꯄꯥꯟꯗ ꯊꯣꯔꯛꯂꯦ꯫ ꯑꯗꯨꯕꯨ ꯃꯍꯥꯛꯅ ꯂꯩꯔꯤꯕ ꯃꯐꯝ ꯑꯁꯤ ꯎꯕꯗ ꯃꯦꯂꯩ ꯋꯥꯟꯊꯒꯗꯧꯔꯦ꯫ ꯃꯍꯥꯛꯅ ꯂꯩꯔꯝꯂꯤꯕ ꯑꯁꯤꯗꯤ ꯅꯨꯡꯅ ꯃꯔꯣꯜ ꯃꯔꯣꯜ ꯂꯣꯟꯈꯠꯇꯨꯅ ꯆꯞ ꯌꯨꯡꯅ ꯁꯥꯕ ꯌꯨꯝ ꯑꯁꯤꯒꯤ ꯑꯔꯣꯏꯕ ꯃꯊꯛ ꯊꯪꯕ ꯀꯥ ꯑꯗꯨꯗꯅꯤ꯫ ꯗꯣꯂꯥꯟ ꯑꯁꯤꯗꯒꯤ ꯀꯨꯝꯊꯕ ꯉꯝꯂꯣꯏ, ꯌꯥꯝꯅ ꯋꯥꯡꯏ, ꯌꯥꯝꯅ ꯀꯨꯏꯅꯁꯨ ꯆꯪꯒꯅꯤ꯫ ꯃꯍꯥꯛꯅ ꯌꯦꯡꯊꯔꯛꯄꯗ ꯃꯈꯥꯗ ꯂꯩꯔꯤꯕ ꯄꯣꯠꯁꯛꯁꯤꯡ ꯐꯥꯎꯕ ꯃꯌꯦꯛ ꯁꯦꯡꯅ ꯎꯕ ꯉꯝꯗꯦ꯫ ꯑꯣꯏꯔꯔꯣꯏ ꯈꯟꯗꯨꯅ ꯀꯥ ꯑꯗꯨꯗ ꯑꯃꯨꯛ ꯆꯪꯂꯛꯂꯤ꯫ ꯈꯔ ꯆꯥꯎꯅ ꯐꯥꯠꯂꯤꯕ ꯊꯣꯡꯅꯥꯎ ꯑꯗꯨ ꯍꯥꯡꯗꯣꯛꯂꯨꯕꯗ ꯃꯦꯂꯩ ꯃꯁꯥꯗꯨ ꯇꯔꯪ ꯆꯠꯇꯨꯅ ꯂꯩꯃꯥꯏꯗ ꯍꯥꯏꯊꯒꯦ ꯇꯧꯏ꯫ ꯏꯁꯤꯡꯅ ꯏꯀꯣꯏ ꯀꯣꯏꯁꯤꯟꯕ ꯑꯄꯤꯛꯄ ꯏꯊꯠ ꯃꯆꯥ ꯑꯁꯤꯗꯅꯤ ꯃꯍꯥꯛꯅ ꯂꯩꯔꯝꯂꯤꯕ꯫ ꯏꯊꯠ ꯑꯁꯤꯗ ꯌꯨꯝ ꯑꯃ ꯐꯥꯎꯕ ꯇꯥꯗꯦ꯫ ꯃꯍꯥꯛꯅ ꯂꯩꯔꯤꯕ ꯑꯁꯤ ꯅꯨꯡꯅ ꯃꯔꯣꯜ ꯃꯔꯣꯜ ꯂꯣꯟꯈꯠꯇꯨꯅ ꯁꯥꯕ ꯌꯨꯝ ꯑꯁꯤ ꯅꯠꯇꯅ꯫ ꯃꯦꯂꯩ ꯃꯃꯤꯠ ꯑꯗꯨꯅ ꯃꯐꯝ ꯑꯁꯤ ꯁꯤꯟꯕ ꯊꯨꯡꯅ ꯌꯦꯡꯏ, ꯑꯗꯨꯕꯨ ꯀꯪꯐꯥꯟꯒꯤ ꯂꯝ ꯃꯆꯦꯠ ꯑꯃ ꯐꯥꯎꯕ ꯎꯕ ꯐꯪꯗ꯭ꯔꯕꯗ ꯃꯦꯂꯩ ꯏꯕꯦꯝꯃ ꯊꯣꯡꯅꯥꯎꯗꯨ ꯂꯣꯟꯁꯤꯟꯗꯨꯅ ꯐꯝꯊꯔꯛꯂꯒ ꯀꯞꯄꯤ꯫ ꯃꯆꯤꯟꯗꯁꯨ ꯑꯁꯨꯝꯅ ꯁꯣꯜꯂꯤ, "ꯁꯤꯗꯤ ꯃꯤꯗꯤ ꯂꯥꯏꯔꯗꯅ ꯂꯥꯏ ꯐꯥꯎꯕ ꯂꯥꯟꯊꯣꯛꯇꯨꯅ ꯆꯠꯄ ꯉꯝꯂꯔꯣꯏ꯫ ꯄꯥꯕꯨꯡ, ꯑꯩꯕꯨ ꯂꯧꯕ ꯂꯥꯛꯎ꯫ ꯁꯖꯤꯛꯈꯣꯝꯕꯤ, ꯅꯪꯁꯨ ꯑꯩꯕꯨ ꯅꯤꯡꯁꯤꯡꯗ꯭ꯔꯕ꯭ꯔꯥ? ꯑꯩꯕꯨ ꯍꯜꯂꯛꯇꯦ ꯍꯥꯏꯗꯨꯅ ꯑꯩꯕꯨ ꯊꯤꯔꯗ꯭ꯔꯤꯕ ꯃꯗꯨꯕꯨ ꯀꯔꯤꯒꯤꯅꯣ? ꯑꯩꯕꯨ ꯂꯧꯕ ꯂꯥꯛꯎ꯫" ꯁꯣꯝꯗꯅ ꯁꯖꯤꯛꯈꯣꯝꯕꯤ ꯂꯩꯁꯅꯥ ꯍꯜꯂꯛꯇ꯭ꯔꯕꯗ ꯋꯥꯈꯜ ꯋꯥꯅ ꯀꯣꯏꯆꯠ ꯆꯠꯇꯨꯅ ꯃꯐꯝ ꯁꯤꯟꯕ ꯊꯨꯡꯅ ꯊꯤꯔꯤ꯫ ꯐꯪꯃꯜꯂꯛꯇ꯭ꯔꯕꯗ ꯋꯥꯃꯜꯂꯗꯨꯅ ꯆꯪꯂꯛꯂꯦ꯫ ꯄꯣꯏꯔꯩ ꯃꯥꯒꯤ ꯃꯅꯥꯛꯇ ꯇꯞꯂꯤ ꯇꯞꯂꯤ ꯆꯪꯂꯛꯇꯨꯅ, "ꯄꯥꯕꯨꯡ, ꯅꯁꯥ ꯈꯔ ꯅꯨꯡꯉꯥꯏꯔꯕꯣ?" "ꯎꯝ, ꯅꯨꯡꯉꯥꯏꯔꯦ꯫ ꯑꯗꯣ ꯂꯩꯁꯅꯥ ꯍꯜꯂꯛꯂꯕ꯭ꯔꯥ? ꯍꯜꯂꯛꯂꯕꯗꯤ ꯏꯄꯥꯒꯤ ꯅꯥꯛꯇ ꯑꯃꯨꯛꯇ ꯆꯪꯉꯛꯑꯣ ꯍꯥꯏꯌꯨ꯫" ꯁꯖꯤꯈꯣꯝꯕꯤ ꯂꯨꯛꯊꯗꯨꯅ ꯇꯞꯅ ꯄꯥꯎꯈꯨꯝ ꯄꯤꯔꯛꯏ, "ꯍꯜꯂꯛꯇꯦ꯫ ꯉꯔꯥꯡ ꯅꯨꯃꯤꯗꯥꯡꯗꯒꯤ ꯍꯜꯂꯛꯇꯦ꯫ ꯀꯗꯥꯏꯗ ꯆꯠꯈ꯭ꯔꯕꯅꯣ ꯈꯪꯗꯦ꯫ ꯊꯤꯕ ꯌꯥꯕꯁꯨ ꯊꯤꯔꯦ ꯃꯐꯝ ꯈꯨꯗꯤꯡ ꯆꯠꯇꯨꯅ꯫ ꯑꯗꯨꯕꯨ ꯐꯪꯗ꯭ꯔꯦ ꯄꯥꯕꯨꯡ꯫ ꯑꯩꯈꯣꯏꯒꯤ ꯁꯅꯥꯗꯣ ꯀꯗꯥꯏꯗ ꯆꯠꯈ꯭ꯔꯕꯅꯣ?" ꯅꯨꯄꯤꯗꯨꯗꯤ ꯀꯞꯊꯣꯔꯛꯂꯦ꯫ "ꯑꯉꯥꯎꯕꯤꯁꯤꯗꯤ, ꯀꯞꯀꯅꯨꯅꯦꯍꯦ, ꯍꯟꯖꯔꯛꯀꯅꯤ꯫" ꯁꯖꯤꯈꯣꯝꯕꯤ ꯀꯞꯂꯝꯕꯗꯨ ꯂꯦꯞꯇꯨꯅ ꯃꯄꯤ ꯁꯠ ꯁꯠ ꯇꯩꯊꯣꯛꯂꯒ ꯍꯥꯏꯔꯛꯏ, "ꯆꯦꯟꯈ꯭ꯔꯖꯥꯠꯂꯣ?" ꯄꯣꯏꯔꯩ ꯅꯣꯛꯊꯣꯔꯛꯂꯦ꯫ "ꯃꯥꯕꯨ ꯅꯨꯄꯥꯒ ꯀꯣꯏꯕ꯭ꯔꯅꯦ ꯁꯖꯤꯈꯣꯝꯕꯤ?" "ꯐꯔꯦ ꯐꯔꯦ, ꯉꯥꯏꯍꯥꯛ ꯌꯦꯡꯉꯁꯤ꯫" ꯉꯥꯡꯅꯔꯤꯉꯩ ꯇꯟꯖꯥ ꯑꯗꯨꯗ ꯃꯄꯥꯟꯗꯒꯤ ꯀꯧꯔꯛꯏ, "ꯃꯤ ꯂꯩꯕ꯭ꯔꯣ? ꯃꯤ ꯂꯩꯕ꯭ꯔꯣ?" "ꯁꯖꯤꯈꯣꯝꯕꯤ, ꯀꯅꯥꯅꯣ ꯑꯃꯨꯛꯇ ꯌꯦꯡꯉꯨꯆꯣ꯫" "ꯍꯣꯏ ꯄꯥꯕꯨꯡ꯫" ꯍꯥꯏꯔꯝꯗꯨꯅ ꯊꯣꯔꯛꯂꯦ꯫ ꯁꯨꯃꯥꯡ ꯑꯗꯨꯗ ꯂꯥꯟꯃꯤ ꯀꯌꯥ ꯑꯃ ꯂꯦꯞꯇꯨꯅ ꯂꯩꯔꯝꯕꯗꯨ ꯎꯕꯗ ꯁꯖꯤꯈꯣꯝꯕꯤꯅ ꯍꯥꯏꯔꯛꯏ, "ꯀꯔꯤ ꯇꯥꯛꯄꯤꯒꯗꯕ? ꯁꯤꯕꯨ ꯄꯣꯏꯔꯩꯒꯤ ꯌꯨꯝ ꯅꯠꯇ꯭ꯔꯣ?" "ꯃꯥꯅꯤ꯫ ꯂꯩꯁꯅꯥꯗꯣ ꯀꯣꯅꯨꯡꯗ ꯅꯤꯡꯊꯦꯝꯅ ꯄꯨꯗꯨꯅ ꯂꯥꯛꯂꯦ꯫" ꯁꯖꯤꯈꯣꯝꯕꯤꯗꯤ ꯈꯪꯖꯗꯕꯅ ꯍꯔꯥꯎꯕꯅ ꯂꯣꯏꯈ꯭ꯔꯦ꯫ "ꯑꯩ ꯄꯥꯕꯨꯡꯗ ꯑꯝꯇ ꯍꯥꯏꯔꯨꯈꯤꯒꯦ꯫" ꯑꯁꯤ ꯍꯥꯏꯔꯝꯂꯒ ꯆꯦꯟꯁꯤꯜꯂꯛꯏ꯫ ꯄꯣꯏꯔꯩꯒꯤ ꯃꯅꯥꯛ ꯌꯧꯔꯛꯂꯕ ꯃꯇꯨꯡꯗ ꯍꯥꯏꯔꯛꯏ, "ꯄꯥꯕꯨꯡ, ꯑꯩꯈꯣꯏ ꯂꯩꯁꯅꯥꯗꯣ꯫" "ꯀꯩꯗꯧꯔꯕ?" "ꯆꯦꯜꯂꯦꯌꯦ꯫" "ꯍꯥ?" "ꯀꯣꯅꯨꯡꯗ ꯂꯩꯍꯧꯔꯦ ꯍꯥꯏꯌꯦ ꯄꯥꯕꯨꯡ, ꯅꯤꯡꯊꯦꯝꯅ ꯄꯨꯗꯨꯅ ꯂꯥꯛꯑꯦ ꯍꯥꯏꯔꯛꯏ꯫" ꯍꯥꯏꯔꯛꯂꯤꯕ ꯋꯥꯗꯨ ꯂꯣꯏꯗ꯭ꯔꯤꯉꯩ ꯅꯣꯛꯂꯝꯕꯗꯨ ꯍꯟꯖꯤꯟꯈꯤꯗꯨꯅ ꯁꯥꯎꯅ ꯄꯣꯏꯔꯩ ꯐꯨꯛ ꯍꯧꯒꯠꯇꯨꯅ ꯃꯄꯥꯟꯗ ꯊꯣꯛꯈ꯭ꯔꯦ꯫ ꯂꯥꯟꯃꯤꯁꯤꯡ ꯑꯗꯨꯗ ꯌꯦꯡꯗꯨꯅ ꯑꯁꯥꯎꯕꯒꯤ ꯈꯣꯟꯊꯣꯛꯇ ꯍꯥꯏꯔꯛꯏ, "ꯂꯨꯍꯣꯡꯕꯁꯦ ꯀꯣꯅꯨꯡꯂꯣꯝꯗ ꯑꯣꯏꯅ ꯑꯗꯨꯝ ꯍꯣꯡꯕꯤꯔꯣ꯫ ꯑꯩꯒꯤ ꯁꯨꯃꯥꯡ ꯑꯁꯤꯗꯗꯤ ꯂꯨꯍꯣꯡꯕ ꯌꯥꯔꯔꯣꯏ꯫ ꯌꯨꯝ ꯑꯁꯤꯗ ꯃꯥꯕꯨ ꯊꯤꯜꯂꯛꯑꯅꯨ, ꯀꯣꯅꯨꯡꯗ ꯑꯗꯨꯃꯛ ꯊꯝꯕꯤꯔꯣ꯫" ꯍꯥꯏꯔꯝꯗꯨꯅ ꯏꯃꯨꯡ ꯆꯪꯈ꯭ꯔꯦ꯫ ꯂꯥꯟꯃꯤꯁꯤꯡ ꯑꯗꯨꯁꯨ ꯏꯉꯛ ꯉꯛꯅ ꯊꯣꯔꯛꯂꯦ꯫ ꯊꯣꯡꯒꯥꯜ ꯑꯗꯨꯗ ꯂꯦꯞꯂꯤꯕ ꯅꯨꯄꯥ ꯑꯗꯨꯗ ꯍꯟꯅ ꯌꯦꯡꯂꯝꯗ ꯆꯠꯈ꯭ꯔꯦ ꯂꯥꯟꯃꯤꯁꯤꯡ ꯑꯗꯨꯗꯤ꯫ ꯐꯤꯗꯝ ꯉꯔꯥꯡ ꯂꯩꯁꯅꯥ ꯍꯜꯂꯛꯇꯦ ꯇꯥꯕꯒꯤ ꯂꯥꯛꯄꯅꯤ, ꯑꯗꯨꯕꯨ ꯊꯣꯡꯒꯥꯜ ꯌꯧꯁꯤꯜꯂꯛꯄꯗ ꯇꯥꯔꯛꯂꯤꯕ ꯄꯥꯎ ꯑꯗꯨꯗ ꯈꯣꯡꯀꯥꯞ ꯑꯃ ꯐꯥꯎꯕ ꯀꯥꯟꯁꯤꯟꯕ ꯉꯝꯗ ꯇꯨꯃꯤꯟ ꯂꯦꯞꯂꯦ꯫ ꯁꯖꯤꯈꯣꯝꯕꯤꯗꯤ ꯏꯉꯥꯎ ꯉꯥꯎꯔꯦ꯫ ꯃꯥꯁꯨ ꯆꯪꯂꯛꯇꯨꯅ, "ꯀꯩꯒꯤꯅꯣ ꯄꯥꯕꯨꯡ, ꯌꯨꯝꯁꯤꯗ ꯂꯨꯍꯣꯡꯕ ꯌꯥꯔꯣꯏꯗꯧꯔꯤꯕꯗꯤ?" "ꯁꯖꯤꯈꯣꯝꯕꯤ, ꯅꯪꯅ ꯈꯪꯗꯕ ꯋꯥꯐꯝ ꯀꯌꯥ ꯑꯃ ꯂꯩ꯫ ꯃꯍꯥꯛ ꯉꯁꯤꯗꯒꯤ ꯑꯩꯒꯤ ꯏꯆꯥ ꯑꯣꯏꯗ꯭ꯔꯕꯅꯤ꯫" ꯋꯥ ꯃꯈꯥ ꯇꯥꯔꯨꯕ ꯉꯝꯗ꯭ꯔꯦ꯫ ꯁꯖꯤꯈꯣꯝꯕꯤ ꯇꯞꯅ ꯅꯨꯡꯉꯥꯏꯇꯅ ꯊꯣꯔꯛꯂꯒ ꯂꯩꯁꯅꯥ ꯃꯥꯅ ꯂꯩꯔꯝꯕ ꯀꯥ ꯑꯗꯣꯝꯗ ꯆꯪꯂꯛꯏ꯫ ꯊꯦꯠꯂꯤꯕ ꯂꯩꯁꯅꯥ ꯃꯥꯒꯤ ꯑꯌꯦꯛꯄ ꯁꯛꯇꯝ ꯑꯗꯨ ꯎꯕꯗ ꯃꯕꯨꯛꯅꯤꯡ ꯅꯨꯡꯁꯤꯔꯛꯇꯨꯅ ꯀꯞꯊꯣꯔꯛꯂꯦ ꯁꯖꯤꯈꯣꯝꯕꯤ꯫ ꯀꯞꯅ ꯀꯞꯅ ꯂꯩꯃꯥꯏ ꯑꯗꯨꯗ ꯐꯝꯊ ꯂꯩꯁꯅꯥ ꯃꯥꯅ ꯇꯨꯝꯂꯝꯕ ꯐꯃꯨꯡ ꯑꯗꯨꯗ ꯃꯈꯨꯠ ꯑꯗꯨꯅ ꯇꯞꯅ ꯅꯥꯟꯗꯨꯅ ꯃꯀꯣꯛ ꯑꯗꯨ ꯇꯞꯅ ꯉꯥꯊꯗꯨꯅ ꯇꯨꯝꯈ꯭ꯔꯦ꯫ ꯀꯣꯅꯨꯡꯗꯅꯤ꯫ ꯃꯆꯥꯅ ꯅꯨꯄꯤ ꯑꯃ ꯄꯨꯗꯨꯅ ꯂꯥꯛꯂꯦ ꯇꯥꯕꯗ ꯂꯩꯃ ꯍꯔꯥꯎꯅ ꯆꯪꯂꯛꯏ꯫ ꯀꯥ ꯑꯃꯗ ꯅꯨꯄꯤꯗꯨ ꯐꯝꯗꯨꯅ ꯂꯩꯔꯝꯃꯤ꯫ ꯂꯩꯃ ꯆꯪꯁꯤꯜꯂꯛꯇꯨꯅ ꯐꯝꯊꯩ꯫ ꯅꯨꯄꯤꯗꯨꯒꯤ ꯃꯅꯥꯛꯇ ꯍꯪꯂꯛꯏ ꯂꯩꯃꯅ, "ꯅꯪꯕꯨ ꯀꯔꯤ ꯃꯤꯡ ꯀꯧꯕꯒꯦ? ꯏꯃꯥ ꯄꯥꯕꯨꯡꯒꯤ ꯃꯤꯡꯅ ꯀꯔꯤ ꯀꯧꯕ?" ꯂꯩꯁꯅꯥ ꯈꯨꯝꯗꯦ, ꯇꯨꯃꯤꯟ ꯂꯩ꯫ ꯉꯥꯏꯍꯥꯛ ꯇꯨꯃꯤꯟ ꯂꯩꯔꯨꯔꯕ ꯃꯇꯨꯡ ꯇꯞꯅ ꯈꯨꯝꯂꯛꯏ, "ꯑꯩꯒꯤ ꯃꯤꯡꯅ ꯂꯩꯁꯅꯥ, ꯄꯥꯕꯨꯡꯒꯤ ꯃꯤꯡꯅ ꯄꯣꯏꯔꯩ, ꯏꯃꯥꯗꯤ ꯂꯩꯈꯤꯗ꯭ꯔꯦ꯫" ꯂꯩꯃ ꯇꯞꯅ ꯃꯀꯣꯛꯇꯨ ꯅꯣꯝꯃꯤ꯫ ꯇꯥꯟꯖꯥ ꯑꯗꯨꯗ ꯃꯅꯥꯏ ꯑꯃ ꯆꯪꯁꯤꯜꯂꯛꯇꯨꯅ ꯂꯩꯃ ꯃꯥꯕꯨ ꯀꯧꯊꯣꯛꯈ꯭ꯔꯦ꯫ ꯃꯗꯣꯝ ꯇꯨꯃꯤꯟ ꯐꯝꯍꯧꯏ ꯂꯩꯁꯅꯥ꯫ ꯁꯣꯜꯂꯤ ꯃꯆꯤꯟꯗ, "ꯄꯥꯕꯨꯡ, ꯑꯩꯕꯨ ꯀꯔꯤꯒꯤ ꯌꯨꯝꯗ ꯂꯨꯍꯣꯡꯕ ꯌꯥꯔꯣꯏ ꯍꯥꯏꯔꯤꯕꯅꯣ? ꯑꯩꯕꯨ ꯀꯔꯤꯒꯤ ꯌꯨꯝꯗ ꯍꯜꯂꯛꯑꯅꯨ ꯇꯥꯛꯄꯤꯔꯤꯕꯅꯣ? ꯑꯩꯅ ꯌꯦꯛꯅꯕꯒꯤ ꯃꯈꯨꯠꯇ ꯇꯥꯈ꯭ꯔꯒ ꯄꯥꯕꯨꯡꯗꯤ ꯑꯩꯕꯨ ꯀꯟꯕꯁꯨ ꯂꯥꯛꯇꯦ꯫ ꯑꯩ ꯄꯥꯕꯨꯡꯕꯨ ꯌꯥꯝ ꯋꯥꯔꯧꯏ꯫" ꯇꯥꯔꯛꯂꯤꯕ ꯃꯄꯤꯗꯨ ꯇꯞꯅ ꯇꯩꯊꯣꯛꯂꯒ, "ꯍꯧꯖꯤꯛꯇꯤ ꯑꯩꯅ ꯅꯤꯡꯊꯦꯝꯒꯤ ꯃꯐꯝꯗ ꯌꯦꯠꯂꯨꯕꯒꯤ ꯀꯥꯟꯅꯕ ꯂꯩꯇ꯭ꯔꯦ꯫ ꯀꯨꯏꯅꯗꯒꯤ ꯁꯤꯟꯅꯔꯛꯄ ꯂꯥꯂꯣꯡ ꯄꯨꯝꯕ ꯃꯤꯀꯨꯞ ꯑꯃꯗ ꯃꯥꯡꯂꯦ꯫ ꯍꯧꯖꯤꯛꯇꯤ ꯑꯩ ꯃꯦꯂꯩ ꯅꯠꯇ꯭ꯔꯕꯅꯤ꯫ ꯑꯩ ꯂꯩꯁꯅꯥꯅꯤ, ꯂꯩꯁꯅꯥ꯫" ꯃꯊꯪꯒꯤ ꯅꯨꯃꯤꯠꯅꯤ꯫ ꯂꯨꯋꯥꯡ ꯀꯣꯅꯨꯡꯒꯤ ꯃꯊꯛ ꯊꯪꯕ ꯀꯥ ꯑꯗꯨꯒꯤ ꯃꯄꯥꯟꯗ ꯍꯥꯟꯅꯒꯨꯝꯅ ꯐꯝꯂꯤ꯫ ꯃꯅꯥꯏ ꯑꯃꯅ ꯆꯥ ꯄꯨꯊꯣꯔꯛꯂꯝꯃꯤ꯫ ꯂꯩꯁꯅꯥꯅ ꯊꯠꯇꯨꯅ, "ꯑꯩ ꯄꯤꯔꯨꯔꯒꯦ꯫" ꯑꯁꯤ ꯍꯥꯏꯔꯒ ꯆꯥꯗꯨ ꯂꯧꯗꯨꯅ ꯂꯨꯋꯥꯡꯒꯤ ꯃꯅꯥꯛꯇ ꯆꯪꯂꯛꯏ꯫ ꯇꯞꯅ ꯆꯥꯗꯨ ꯄꯤꯔꯛꯏ꯫ "ꯆꯥ ꯁꯤꯗ ꯂꯩꯔꯦ꯫" ꯂꯨꯋꯥꯡ ꯃꯃꯥꯏꯗꯨ ꯇꯞꯅ ꯑꯣꯟꯊꯣꯔꯛꯏ꯫ ꯉꯥꯏꯍꯥꯛ ꯅꯨꯄꯤꯗꯨꯕꯨ ꯌꯦꯡꯂꯒ ꯍꯥꯏꯔꯛꯏ, "ꯍꯨꯗꯤ ꯍꯥꯞꯇꯦꯀꯣ?" ꯂꯩꯁꯅꯥ ꯈꯨꯝꯗꯦ, ꯇꯨꯃꯤꯟ ꯂꯩ꯫ ꯂꯨꯋꯥꯡ ꯈꯪꯂꯥꯎ ꯂꯥꯎꯔꯛꯏ, "ꯍꯥꯏꯔꯤꯁꯤ ꯇꯥꯗꯕ꯭ꯔꯣ?" "ꯍꯥꯞꯇꯦ꯫" ꯆꯥꯗꯨ ꯇꯥꯞ ꯂꯧꯗꯨꯅ ꯍꯥꯏꯔꯛꯏ, "ꯁꯦ, ꯅꯪ ꯍꯥꯟꯅ ꯊꯛꯑꯣ꯫" "ꯑꯩ ꯉꯝꯖꯔꯣꯏ꯫" ꯂꯨꯋꯥꯡ ꯐꯨꯛ ꯍꯧꯒꯠꯇꯨꯅ, "ꯃꯗꯨꯅ ꯇꯥꯛꯄꯗꯤ ꯆꯥꯁꯤꯗ ꯍꯨ ꯍꯥꯞꯄꯦ ꯅꯠꯇ꯭ꯔꯥ? ꯁꯦ, ꯁꯤ ꯊꯛꯑꯣ꯫" ꯃꯃꯥꯏꯗꯨ ꯅꯥꯀꯟ ꯑꯃꯗ ꯑꯣꯟꯗꯨꯅ ꯂꯩ ꯂꯩꯁꯅꯥ꯫ ꯂꯨꯋꯥꯡ ꯑꯃꯨꯛꯁꯨ ꯂꯥꯎꯗꯨꯅ, "ꯆꯥꯁꯤ ꯊꯛꯑꯣ ꯍꯥꯏꯕꯅꯦ!" ꯂꯩꯁꯅꯥ ꯐꯠ ꯂꯧꯗꯨꯅ, "ꯊꯛꯅꯤꯡꯗ꯭ꯔꯕꯗꯤ ꯊꯛꯄꯤꯔꯨꯔꯅꯨ꯫" ꯑꯁꯤ ꯍꯥꯏꯔꯒ ꯀꯨꯝꯊꯈꯤꯒꯦ ꯇꯧꯏ꯫ "ꯉꯥꯏꯈꯣ꯫" ꯆꯞ ꯂꯦꯞꯇꯨꯅ ꯂꯩ ꯂꯨꯋꯥꯡꯅ꯫ "ꯅꯪ ꯑꯩꯒꯤ ꯆꯩꯔꯥꯛ ꯀꯤꯗꯕ꯭ꯔꯥ?" "ꯄꯤꯅꯤꯡꯕ ꯆꯩꯔꯥꯛ ꯄꯤꯕꯤꯌꯨ, ꯏꯁꯥꯅ ꯌꯥꯅ ꯂꯧꯖꯒꯦ꯫ ꯆꯥꯁꯤꯗꯤ ꯊꯛꯄ ꯉꯝꯖꯔꯔꯣꯏ꯫ ꯌꯥꯝꯕꯨꯡꯒꯤꯅꯤ ꯍꯥꯏꯅ ꯇꯝꯈ꯭ꯔꯕ ꯆꯥꯅꯤ꯫" "ꯀꯔꯤ? ꯀꯔꯤꯕ? ꯀꯅꯥꯒꯤ ꯌꯥꯝꯕꯣ?" ꯑꯃꯨꯛ ꯇꯞꯅ ꯆꯪꯁꯤꯜꯂꯛꯇꯨꯅ ꯍꯥꯏꯔꯛꯏ꯫ "ꯍꯤꯔꯥꯃꯅꯤ ꯃꯨꯛꯇꯥꯁꯤꯡ ꯑꯗꯨꯒ ꯅꯄꯥ ꯅꯆꯥꯒꯤ ꯊꯋꯥꯏꯒ ꯀꯅꯥꯅ ꯍꯦꯟꯅ ꯂꯨꯏ ꯈꯜꯂꯣ?" ꯑꯁꯤ ꯍꯥꯏꯔꯝꯗꯨꯅ ꯃꯥꯅ ꯃꯥꯡ ꯊꯪꯗꯨꯅ ꯀꯨꯝꯊꯈ꯭ꯔꯦ꯫ ꯂꯩꯁꯅꯥ ꯂꯦꯞꯇꯨꯅ ꯂꯨꯋꯥꯡ ꯃꯥꯕꯨ ꯌꯦꯡꯂꯒ ꯁꯣꯜꯂꯤ, ꯃꯆꯤꯟꯗ ꯇꯞꯅ, "ꯍꯧꯈ꯭ꯔꯕ ꯊꯧꯗꯣꯛꯁꯤꯡ ꯑꯩ ꯑꯝꯇ ꯈꯪꯗꯦ꯫ ꯄꯨꯝꯅꯃꯛ ꯏꯅꯥꯛꯇꯒꯤ ꯂꯥꯞꯅ ꯊꯝꯈ꯭ꯔꯕꯅꯤ꯫ ꯍꯧꯖꯤꯛꯇꯤ ꯑꯩꯒꯤ ꯏꯔꯥꯜ ꯄꯨꯝꯕ ꯌꯥꯖꯔꯦ꯫ ꯌꯥꯝꯕꯨꯡ, ꯌꯥꯝꯕꯨꯡꯅ ꯑꯩꯕꯨ ꯉꯥꯛꯄꯤꯔꯔꯣꯏꯗ꯭ꯔꯥ? ꯃꯍꯥꯛꯄꯨ ꯏꯄꯥꯅꯤ ꯍꯥꯏꯅꯤꯡꯗꯦ, ꯑꯗꯨꯕꯨ ꯌꯥꯝꯕꯨꯡ, ꯅꯍꯥꯛꯅ ꯑꯩꯉꯣꯟꯗ ꯂꯥꯟꯅ ꯂꯧꯔꯤꯕꯗꯣ ꯂꯧꯕꯤꯒꯅꯨ꯫ ꯌꯥꯝꯕꯨꯡꯅ ꯈꯪꯈꯤꯗꯕ ꯋꯥꯔꯤ ꯀꯌꯥ ꯑꯃ ꯂꯩ꯫ ꯃꯇꯝ ꯑꯗꯨꯗ ꯑꯩꯅ ꯑꯉꯥꯡ ꯑꯣꯏꯕꯅ ꯃꯤꯅꯝꯗꯨꯅ ꯊꯕꯛ ꯄꯨꯝꯕ ꯇꯧꯍꯟꯈꯤꯕꯅꯤ꯫ ꯐꯔꯦ, ꯃꯗꯨ ꯑꯣꯏꯔꯕꯁꯨ ꯑꯩꯅ ꯌꯥꯝꯕꯨꯡꯒꯤ ꯌꯦꯛꯅꯕꯤ ꯑꯣꯏꯒꯅꯤ꯫ ꯑꯩꯅ ꯌꯥꯝꯕꯨꯡꯒꯤ ꯁꯤꯖ, ꯊꯃꯣꯏꯒꯤ ꯂꯦꯡꯗ꯭ꯔꯕꯤ ꯃꯄꯨ꯫" ꯋꯥꯍꯩ ꯃꯇꯦꯛꯁꯤꯃꯈꯛ ꯁꯣꯜꯂꯝꯗꯨꯅ ꯃꯈꯥꯗ ꯀꯨꯝꯊꯈ꯭ꯔꯦ꯫ ꯅꯣꯡꯃꯗꯒꯤ ꯅꯤꯅꯤ, ꯅꯤꯅꯤꯗꯒꯤ ꯍꯨꯝꯅꯤ ꯃꯊꯪ ꯃꯊꯪ ꯆꯠꯈꯤꯕꯅ ꯅꯨꯃꯤꯠ ꯀꯌꯥꯅꯤ ꯍꯧꯖꯤꯟꯈ꯭ꯔꯦ꯫ ꯂꯨꯋꯥꯡ ꯂꯩꯁꯅꯥ ꯑꯅꯤꯒꯤ ꯂꯨꯍꯣꯡꯕꯁꯨ ꯂꯣꯏꯈ꯭ꯔꯦ꯫ ꯂꯩꯃꯁꯨ ꯃꯁꯥ ꯀꯟꯅ ꯉꯝꯗꯕꯗꯒꯤ ꯐꯃꯨꯡꯗꯒꯤ ꯍꯦꯟꯗꯣꯛꯈꯤꯗ꯭ꯔꯦ꯫ ꯅꯣꯡꯃ ꯇꯟꯖꯥ ꯑꯃ ꯌꯦꯡꯗꯨꯅ ꯂꯩꯃꯒꯤ ꯀꯥꯗ ꯆꯪꯂꯛꯏ ꯂꯩꯁꯅꯥ꯫ "ꯏꯃꯥꯁꯤ, ꯑꯝꯇ ꯆꯪꯖꯔꯛꯀꯦ꯫" ꯂꯩꯃ ꯃꯉꯛꯇꯣ ꯍꯥꯏꯐꯦꯠ ꯑꯣꯟꯗꯨꯅ ꯌꯦꯡꯂꯛꯏ꯫ "ꯆꯪꯂꯛꯑꯣ꯫" ꯂꯩꯁꯅꯥ ꯇꯞꯅ ꯆꯪꯂꯛꯇꯨꯅ ꯂꯦꯞꯇꯨꯅ ꯂꯩ꯫ ꯂꯩꯃꯅ, "ꯐꯝꯃꯨ, ꯐꯝꯃꯨ꯫ ꯏꯃꯧꯕꯨ ꯀꯔꯤ ꯍꯥꯏꯒꯦ ꯍꯥꯏꯕꯅꯣ?" ꯂꯩꯁꯅꯥ ꯊꯥꯔꯤꯕ ꯂꯩꯇꯦꯡ ꯀꯌꯥ ꯍꯛꯇꯨꯅ ꯁꯥꯔꯤꯕ ꯁꯅꯥꯒꯤ ꯐꯝꯐꯝ ꯑꯗꯨꯗ ꯐꯝꯊꯔꯗꯨꯅ, "ꯏꯃꯥꯁꯤ, ꯑꯩ ꯉꯁꯤꯗꯤ ꯀꯔꯤꯒꯨꯝꯕ ꯋꯥꯐꯝ ꯈꯔꯗꯪ ꯁꯦꯡꯗꯣꯛꯆꯒꯦ꯫ ꯅꯃꯧꯕꯨ ꯂꯥꯟꯅ ꯂꯧꯕꯤꯒꯗ꯭ꯔꯥ? ꯑꯩꯕꯨ ꯀꯣꯅꯨꯡꯗꯒꯤ ꯇꯥꯟꯊꯣꯛꯄꯤꯒꯗ꯭ꯔꯥ?" ꯂꯩꯃ ꯅꯣꯛꯇꯨꯅ, "ꯑꯉꯥꯎꯕꯤꯁꯤꯗꯤ, ꯀꯔꯤꯒꯤ ꯅꯪꯕꯨ ꯀꯣꯅꯨꯡꯗꯒꯤ ꯇꯥꯟꯊꯣꯛꯀꯗꯧꯔꯤꯕꯅꯣ? ꯍꯥꯏꯌꯨ, ꯍꯥꯏꯌꯨ, ꯀꯔꯤ ꯋꯥꯅꯣ?" ꯂꯩꯁꯅꯥ ꯐꯨꯛ ꯑꯃꯨꯛ ꯍꯧꯒꯠꯇꯨꯅ, "ꯍꯧꯈ꯭ꯔꯕ ꯎꯃꯪꯒꯤ ꯊꯧꯗꯣꯛ ꯑꯗꯨ ꯅꯤꯡꯁꯤꯡꯂꯤꯕ꯭ꯔꯥ ꯏꯃꯥꯁꯤ?" ꯂꯩꯃ ꯀꯔꯤꯅꯣ ꯈꯟꯅ ꯌꯦꯡꯂꯛꯏ꯫ ꯃꯈꯥ ꯇꯞꯅ ꯇꯥꯔꯛꯏ ꯂꯩꯁꯅꯥ ꯏꯕꯦꯝꯃ, "ꯏꯃꯥꯁꯤ, ꯃꯨꯟꯅ ꯌꯦꯡꯕꯤꯌꯨ꯫ ꯑꯩꯁꯦ ꯀꯅꯥ ꯃꯥꯟꯕꯒꯦ?" ꯂꯩꯃ ꯅꯨꯄꯤꯗꯨꯗ ꯃꯨꯟꯅ ꯌꯦꯡꯂꯛꯏ꯫ ꯈꯪꯗꯦ ꯍꯥꯏꯕꯒꯨꯝ ꯃꯀꯣꯛꯇꯨ ꯇꯞꯅ ꯅꯣꯝꯃꯤ꯫ ꯑꯗꯨꯕꯨ ꯁꯛꯐꯝ ꯑꯁꯤ ꯍꯥꯟꯅ ꯎꯈꯤꯕꯒꯨꯝ ꯇꯧꯈ꯭ꯔꯦ, ꯑꯗꯨꯕꯨ ꯅꯤꯡꯁꯤꯡꯕ ꯊꯣꯛꯇ꯭ꯔꯦ꯫ ꯂꯩꯁꯅꯥꯅ ꯃꯣꯃꯣꯟ ꯅꯣꯛꯇꯨꯅ, "ꯏꯃꯥꯁꯤ, ꯑꯩ ꯃꯦꯂꯩꯅꯤ꯫" ꯍꯥꯏꯔꯛꯂꯤꯕ ꯋꯥꯗꯨ ꯇꯥꯕꯗ ꯂꯩꯃ ꯁ꯭ꯋꯥꯏ ꯂꯥꯎꯏ꯫ "ꯍꯥ? ꯅꯪꯕꯨ ꯃꯦꯂꯩ?" "ꯍꯣꯏ ꯏꯃꯥꯁꯤ, ꯑꯩ ꯃꯦꯂꯩꯅꯤ꯫ ꯑꯗꯨꯕꯨ ꯍꯧꯈꯤꯕ ꯊꯧꯗꯣꯛ ꯑꯃꯗ ꯑꯩꯕꯨ ꯈꯨꯠꯂꯥꯏ ꯑꯣꯏꯅ ꯁꯤꯖꯤꯟꯅꯈ꯭ꯔꯦ꯫ ꯄꯤꯛꯂꯤꯉꯩ, ꯋꯥꯈꯜ ꯇꯥꯗꯕ, ꯑꯐ ꯐꯠꯇ ꯊꯤꯗꯣꯛꯐꯝ ꯈꯪꯗꯕ, ꯃꯗꯨꯅ ꯊꯕꯛ ꯄꯨꯝꯕ ꯇꯧꯈ꯭ꯔꯦ꯫ ꯂꯩꯔꯤ ꯑꯔꯣꯟꯕ ꯋꯥꯐꯝ, ꯏꯃꯥꯁꯤꯅ ꯈꯪꯗꯕ꯫ ꯀꯔꯤ ꯋꯥꯐꯝ? ꯏꯃꯥ! ꯏꯃꯥ! ꯃꯄꯥꯟꯗꯒꯤ ꯀꯧ ꯀꯧꯗꯨꯅ ꯆꯪꯂꯛꯏ ꯂꯨꯋꯥꯡꯉꯥꯟꯕ ꯂꯩꯁꯅꯥ ꯂꯩꯔꯝꯕꯗꯨꯗ ꯈꯣꯏꯗꯧ ꯁꯥꯎꯒꯠꯂꯛꯏ꯫ ꯅꯪꯗꯤ ꯁꯤꯗ ꯀꯩꯗꯧꯔꯝꯃꯤꯕ? ꯍꯥ? ꯊꯣꯛꯈ꯭ꯔꯣ ꯆꯠꯂꯣ꯫ ꯏꯃꯥꯁꯦ ꯍꯨ ꯄꯤꯖꯗꯨꯅ ꯑꯃꯨꯛ ꯍꯥꯠꯀꯦ ꯍꯥꯏꯕ꯭ꯔꯣ? ꯁꯛꯂꯣꯟ ꯄꯨꯕꯤ ꯍꯤꯡꯆꯥꯕꯤ! ꯀꯔꯤꯅꯣꯅꯦ ꯏꯕꯨꯡꯉꯣ? ꯀꯔꯤꯒꯤ ꯑꯗꯨꯒꯨꯝꯕ ꯈꯣꯟ ꯏꯃꯧꯗ ꯍꯥꯏꯔꯤꯕꯅꯣ? ꯂꯩꯁꯅꯥꯗ ꯑꯃꯨꯛ ꯑꯣꯟꯁꯤꯜꯂꯛꯇꯨꯅ, ꯕꯦꯝꯃ, ꯆꯠꯂꯣ, ꯆꯠꯂꯣ, ꯅꯪꯒꯤ ꯀꯥꯗ ꯄꯣꯊꯥꯖꯔꯨꯔꯣ꯫ ꯍꯣꯏ, ꯏꯃꯥꯁꯤ꯫ ꯑꯁꯤ ꯍꯥꯏꯔꯝꯗꯨꯅ ꯊꯣꯛꯈ꯭ꯔꯦ꯫ ꯂꯩꯃ ꯂꯩꯁꯅꯥꯅ ꯍꯥꯏꯔꯝꯕ ꯋꯥꯐꯝ ꯑꯗꯨ ꯃꯆꯥꯗ ꯍꯥꯏꯈꯤꯗ꯭ꯔꯦ꯫ ꯂꯨꯋꯥꯡꯅ, ꯏꯃꯥꯕꯨ ꯏꯁꯥ ꯈꯔ ꯅꯨꯡꯉꯥꯏꯔꯕꯣ? ꯏꯃꯥ ꯀꯔꯤꯁꯨ ꯇꯧꯗ꯭ꯔꯦ꯫ ꯅꯪꯁꯨ ꯄꯣꯊꯥꯖꯔꯨꯔꯣ꯫ ꯏꯃꯥ ꯏꯪꯅ ꯉꯥꯏꯍꯥꯛꯇ ꯄꯣꯊꯥꯒꯦ꯫ ꯍꯣꯏ, ꯏꯃꯥ꯫ ꯑꯁꯤ ꯍꯥꯏꯔꯝꯗꯨꯅ ꯂꯨꯋꯥꯡ ꯍꯧꯒꯠꯇꯨꯅ ꯃꯃꯥꯒꯤ ꯊꯣꯡ ꯑꯗꯨ ꯉꯥꯁꯤꯟꯕꯤꯔꯝꯂꯒ ꯊꯣꯛꯈ꯭ꯔꯦ꯫ ꯂꯩꯃ ꯈꯜꯂꯤ ꯋꯥꯈꯜ ꯀꯌꯥ꯫ ꯀꯔꯤꯅꯣ ꯉꯁꯤ ꯊꯣꯛꯂꯤꯕ ꯊꯧꯗꯣꯛ ꯃꯌꯥꯝ ꯑꯁꯤꯕꯨ? ꯌꯦꯛꯅꯕꯒꯤ ꯃꯆꯥꯅ ꯏꯃꯧ, ꯑꯗꯨꯁꯨ ꯂꯩꯃ ꯑꯩꯒꯤ ꯏꯃꯧ꯫ ꯁꯣꯝꯗꯁꯨ ꯂꯩꯁꯅꯥ ꯀꯥ ꯑꯗꯨꯗ ꯐꯝꯗꯨꯅ ꯊꯣꯡꯅꯥꯎ ꯑꯗꯨ ꯂꯥꯎꯅ ꯍꯥꯡꯗꯣꯛꯂꯒ ꯃꯄꯥꯟꯒꯤ ꯐꯖꯕ ꯌꯦꯡꯂꯤ꯫ ꯅꯨꯡꯁꯤꯠꯁꯨ ꯑꯃꯨꯛ ꯑꯃꯨꯛ ꯈꯪꯍꯨꯝ ꯍꯨꯝꯖꯤꯜꯂꯛꯏ꯫ ꯃꯃꯤꯠ ꯑꯗꯨꯅ ꯍꯥꯏꯐꯦꯠ ꯑꯃꯨꯛ ꯌꯦꯡꯊꯣꯛꯂꯨꯕꯗ ꯎꯃꯪ ꯃꯆꯥ ꯑꯃ ꯈꯔ ꯂꯥꯞꯇꯛꯅ ꯂꯩꯔꯤꯕꯗꯨ ꯎꯕꯗ ꯃꯁꯥꯗꯨ ꯍꯩꯅꯔꯛꯇ꯭ꯔꯗꯨꯅ ꯐꯨꯛ ꯍꯧꯒꯠꯇꯨꯅ ꯊꯣꯡꯅꯥꯎ ꯑꯗꯨ ꯊꯤꯡꯖꯤꯟꯈ꯭ꯔꯦ꯫ ꯉꯁꯤꯗꯤ ꯁꯖꯤꯛꯈꯣꯝꯕꯤꯕꯨ ꯌꯥꯝꯅ ꯅꯤꯡꯁꯤꯡꯂꯛꯄꯒꯨꯝꯁꯨ ꯇꯧꯏ꯫ ꯁꯖꯤꯛꯈꯣꯝꯕꯤ, ꯅꯪꯕꯨ ꯀꯔꯝ ꯇꯧꯔꯤꯕꯒꯦ? ꯑꯩ ꯂꯩꯇ꯭ꯔꯕꯅꯤꯅ ꯅꯍꯥꯛ ꯌꯨꯝ ꯑꯗꯨꯗ ꯅꯗꯣꯝ ꯏꯉꯥꯎ ꯉꯥꯎꯅ ꯂꯩꯔꯝꯃꯅꯤꯀꯣ꯫ ꯀꯞꯁꯤꯟꯅꯒꯅꯨ, ꯌꯦꯡꯅꯤꯡꯗꯦ꯫ ꯅꯪꯒꯤ ꯅꯄꯤꯗꯣ ꯑꯩꯒꯤ ꯃꯥꯡꯗ ꯎꯍꯜꯂꯛꯀꯅꯨ꯫ ꯂꯩꯁꯅꯥ ꯃꯃꯥꯏꯗꯣ ꯈꯪꯑꯣꯟ ꯑꯣꯟꯊꯣꯔꯛꯄꯗ ꯂꯨꯋꯥꯡ ꯂꯦꯞꯇꯨꯅ ꯂꯩꯔꯝꯃꯤ꯫ ꯂꯨꯋꯥꯡ ꯇꯞꯅ ꯆꯪꯁꯤꯜꯂꯛꯇꯨꯅ, ꯑꯗꯨꯒ ꯋꯥꯐꯝ ꯑꯃ, ꯑꯩꯅ ꯅꯪꯕꯨ ꯅꯨꯡꯁꯤꯔꯛꯀꯅꯤ ꯍꯥꯏꯕꯗꯤ ꯅꯃꯪꯗ ꯐꯥꯎꯕ ꯃꯪꯂꯨ꯫ ꯅꯨꯡꯁꯤꯕꯁꯨ ꯉꯝꯂꯣꯏ, ꯈꯪꯉꯕ? ꯂꯩꯁꯅꯥ ꯈꯨꯝꯗꯦ, ꯇꯨꯃꯤꯟ ꯂꯩ꯫ ꯈꯜꯂꯨꯗꯦ ꯂꯨꯋꯥꯡꯅ ꯉꯥꯡꯂꯤꯕꯗꯨ꯫ ꯑꯃꯨꯛꯇꯪ ꯁꯥꯎꯅ ꯌꯦꯡꯂꯝꯂꯒ ꯂꯨꯋꯥꯡ ꯃꯥꯁꯨ ꯊꯣꯛꯈ꯭ꯔꯦ꯫ ꯂꯩꯁꯅꯥ ꯃꯄꯤꯗꯨ ꯇꯞꯅ ꯑꯃꯨꯛ ꯇꯩꯊꯣꯛꯂꯒ ꯂꯨꯋꯥꯡ ꯃꯥꯏꯀꯩ ꯌꯦꯡꯍꯧꯏ꯫ ꯃꯊꯪꯒꯤ ꯅꯨꯃꯤꯠꯅꯤ꯫ ꯂꯨꯋꯥꯡ ꯑꯌꯨꯛ ꯑꯗꯨꯗ ꯃꯄꯥꯟꯗ ꯆꯧꯀ꯭ꯔꯤ ꯑꯃ ꯊꯥꯗꯨꯅ ꯐꯝꯂꯤ꯫ ꯂꯥꯟꯃꯤ ꯑꯃ ꯆꯪꯂꯛꯇꯨꯅ, "ꯅꯤꯡꯊꯦꯝ, ꯆꯤꯊꯤ ꯑꯃ ꯂꯥꯛꯂꯤ꯫ ꯅꯤꯡꯊꯧ ꯑꯃꯒꯤ ꯆꯤꯊꯤꯅꯤ꯫" ꯂꯨꯋꯥꯡ ꯂꯥꯟꯃꯤ ꯑꯗꯨꯗꯒꯤ ꯆꯤꯊꯤ ꯑꯗꯨ ꯇꯞꯅ ꯂꯧꯗꯨꯅ ꯌꯦꯡꯂꯤ꯫ ꯂꯩꯕꯥꯛ ꯑꯃꯒꯤ ꯅꯤꯡꯊꯧ ꯃꯍꯥꯛꯀꯤ ꯃꯔꯨꯞ ꯄꯥꯏꯈꯣꯝꯕꯒꯤ ꯆꯤꯊꯤꯅꯤ꯫ ꯂꯨꯋꯥꯡ ꯆꯤꯊꯤꯗꯨ ꯄꯥꯕ ꯍꯧꯔꯛꯏ꯫ ꯃꯍꯥꯛꯀꯤ ꯃꯔꯨꯞ ꯑꯗꯨ ꯂꯨꯍꯣꯡꯒꯗꯧꯔꯦ ꯍꯥꯏꯗꯨꯅ ꯃꯍꯥꯛꯄꯨꯁꯨ ꯂꯥꯛꯄꯤꯌꯨ ꯍꯥꯏꯖꯔꯛꯄꯅꯤ꯫ ꯂꯨꯋꯥꯡꯅ, "ꯌꯥꯔꯦ, ꯅꯊꯧ ꯇꯧꯖꯔꯨ꯫" ꯂꯥꯟꯃꯤꯗꯨꯁꯨ ꯊꯧꯒꯜꯂꯣꯟ ꯎꯠꯂꯝꯂꯒ ꯊꯣꯛꯈ꯭ꯔꯦ꯫ ꯑꯁꯨꯝꯅ ꯃꯇꯝ ꯈꯔꯁꯨ ꯍꯧꯖꯤꯟꯈ꯭ꯔꯦ꯫ ꯂꯨꯋꯥꯡ ꯃꯥꯅ ꯂꯩꯁꯅꯥ ꯃꯥꯕꯨ ꯅꯨꯡꯁꯤꯕ ꯀꯧꯕ ꯂꯩꯔꯝꯗꯦ꯫ ꯈꯥꯡꯂꯤ ꯂꯩꯁꯅꯥ ꯃꯥꯁꯨ ꯑꯁꯥ ꯑꯃꯒ ꯂꯣꯏꯅꯅ ꯂꯨꯋꯥꯡ ꯃꯥꯅ ꯅꯣꯡꯃꯗꯤ ꯃꯥꯕꯨ ꯅꯨꯡꯁꯤꯕꯤꯔꯛꯀꯅꯤ ꯈꯟꯗꯨꯅ꯫ ꯃꯍꯥꯛꯀꯤ ꯃꯔꯨꯞ ꯑꯗꯨꯒꯤ ꯂꯨꯍꯣꯡꯕ ꯑꯗꯨꯁꯨ ꯅꯛꯁꯤꯜꯂꯛꯂꯦ꯫ ꯂꯨꯋꯥꯡ ꯃꯇꯣꯝꯇ ꯆꯠꯀꯦ ꯈꯜꯂꯤ꯫ ꯃꯃꯥꯁꯨ ꯃꯁꯥ ꯈꯔꯗꯤ ꯀꯜꯂꯤ, ꯑꯗꯨꯕꯨ ꯂꯝꯁꯥꯡ ꯆꯠꯄꯗꯨ ꯅꯨꯡꯉꯥꯏꯔꯔꯣꯏ ꯈꯟꯗꯨꯅ ꯊꯅꯝꯂꯒꯦ ꯈꯜꯂꯤ꯫ ꯃꯍꯥꯛ ꯂꯩꯁꯅꯥꯕꯨꯁꯨ ꯄꯨꯅꯤꯡꯗꯦ, ꯃꯥꯏꯊꯣꯡ ꯑꯗꯨ ꯌꯦꯡꯅꯤꯡꯗ꯭ꯔꯦ꯫ ꯑꯗꯨꯅ ꯃꯗꯣꯝ ꯆꯠꯀꯦ ꯍꯥꯏꯗꯨꯅ ꯋꯥꯈꯜꯗ ꯆꯞ ꯌꯨꯡꯅ ꯂꯦꯞꯈ꯭ꯔꯦ꯫ ꯅꯣꯡꯃꯗꯤ ꯂꯩꯁꯅꯥꯒꯤ ꯃꯈꯨꯠꯇ ꯆꯤꯊꯤ ꯑꯃ ꯌꯧꯔꯛꯂꯦ꯫ ꯌꯦꯡꯂꯨꯏ, ꯃꯄꯥꯒꯤ ꯑꯣꯏꯔꯝꯃꯤ꯫ ꯍꯥꯡꯗꯣꯛꯇꯨꯅ ꯄꯥꯏ꯫ "ꯏꯄꯥꯒꯤ ꯏꯕꯦꯝꯃ, ꯏꯄꯥꯁꯨ ꯁꯥꯎꯕ ꯍꯦꯟꯃꯟꯈꯤꯕꯅ ꯏꯆꯥꯕꯨ ꯋꯥꯔꯧꯔꯣꯏ꯫ ꯑꯗꯨꯕꯨ ꯏꯆꯥꯅ ꯅꯤꯡꯊꯦꯝꯗ ꯂꯩꯒꯦ ꯌꯥꯎꯅ ꯂꯩꯕ ꯑꯣꯏꯔꯝꯂꯣꯏ ꯍꯥꯏꯕ ꯏꯄꯥꯅ ꯈꯪꯏ꯫ ꯍꯧꯖꯤꯛꯇꯤ ꯃꯍꯥꯛꯄꯨ ꯂꯣꯏꯁꯤꯟꯕꯒꯤ ꯃꯇꯝ ꯌꯧꯔꯛꯂꯦ꯫ ꯃꯍꯥꯛꯄꯨ ꯍꯥꯠꯇꯨꯅ ꯂꯩꯕꯥꯛ ꯑꯁꯤ ꯂꯧꯁꯤꯟꯗꯨꯅ ꯀꯣꯅꯨꯡ ꯑꯁꯦ ꯏꯄꯥ ꯏꯆꯥꯒꯤ ꯑꯣꯏꯔꯁꯤ꯫ ꯑꯊꯨꯕꯗ ꯏꯄꯥꯅ ꯃꯍꯥꯛꯄꯨ ꯂꯣꯏꯁꯤꯟꯅꯕ ꯁꯤꯜꯂꯛꯂꯒꯦ꯫ ꯏꯄꯥꯒꯤ ꯏꯕꯦꯝꯃ, ꯅꯍꯥꯛꯀꯤ ꯅꯄꯥꯕꯨꯡ ꯑꯣꯏꯔꯦ꯫" ꯆꯤꯊꯤꯗꯨ ꯊꯨꯞꯆꯤꯟꯗꯨꯅ ꯄꯥꯏꯁꯤꯜꯂꯒ ꯁꯥꯎꯅ ꯁꯣꯜꯂꯤ꯫ "ꯑꯩ ꯉꯝꯃꯣꯏ꯫ ꯑꯩ ꯁꯨꯡꯉꯝ ꯉꯝꯃꯣꯏ꯫ ꯑꯩꯕꯨ ꯊꯦꯝꯅꯅꯕ ꯍꯣꯠꯅꯔꯛꯀꯅꯨ꯫ ꯑꯔꯦꯝꯕ ꯇꯥꯒꯅꯤ꯫ ꯄꯥꯕꯨꯡ, ꯍꯧꯖꯤꯛꯇꯤ ꯋꯥꯔꯤ ꯄꯨꯝꯕ ꯑꯩ ꯇꯥꯔꯦ꯫ ꯄꯨꯝꯅꯃꯛ ꯈꯪꯂꯦ꯫ ꯁꯖꯤꯛ ꯈꯣꯝꯕꯤꯗꯒꯤ ꯄꯨꯛꯆꯦꯜ ꯑꯗꯨꯛ ꯄꯤꯛꯄ ꯅꯍꯥꯛꯄꯨ ꯑꯩꯅ ꯂꯣꯏꯁꯤꯟꯕ ꯉꯝꯃꯤ ꯍꯥꯏꯕꯁꯦ ꯄꯥꯕꯨꯡ ꯈꯪꯗ꯭ꯔꯕ ꯃꯥꯜꯂꯦ꯫ ꯂꯟ ꯊꯨꯝꯗ ꯀꯔꯥꯝꯕ, ꯁꯤꯕꯗꯁꯨ ꯄꯨꯕ ꯌꯥꯔꯣꯏꯗꯕ꯫ ꯃꯁꯤꯗ ꯄꯥꯕꯨꯡꯅ ꯀꯔꯤꯒꯤ ꯑꯗꯨꯛ ꯆꯣꯞꯄꯅꯣ? ꯄꯥꯕꯨꯡꯅ ꯄꯥꯝꯂꯕꯗꯤ ꯑꯩ ꯄꯤꯒꯦ꯫ ꯑꯗꯨꯕꯨ ꯄꯥꯕꯨꯡꯒꯤ ꯐꯠꯇ꯭ꯔꯕ ꯋꯥꯈꯜ ꯑꯗꯨꯗꯤ ꯐꯕ ꯀꯧꯕ ꯂꯩꯔꯦ꯫ ꯃꯃꯥꯡ ꯃꯄꯣꯛꯇ ꯑꯩꯅ ꯀꯔꯤ ꯑꯔꯥꯟꯕ ꯇꯧꯔꯨꯕꯒꯤꯅꯣ ꯑꯁꯨꯛ ꯐꯠꯇꯕ ꯅꯍꯥꯛꯀꯤ ꯅꯆꯥ ꯑꯣꯏꯅ ꯐꯪꯍꯟꯕꯤꯔꯤꯕ? ꯃꯄꯣꯛ ꯃꯄꯣꯛ ꯈꯨꯗꯤꯡꯗ ꯅꯍꯥꯛꯀꯤ ꯅꯆꯥ ꯑꯣꯏꯅꯗꯤ ꯑꯩ ꯄꯣꯛꯇꯕ ꯑꯣꯏꯒꯦ꯫" ꯃꯆꯦꯠ ꯃꯆꯦꯠ ꯁꯦꯒꯥꯏꯗꯨꯅ ꯃꯩ ꯊꯥꯗꯣꯛꯈ꯭ꯔꯦ ꯆꯤꯊꯤꯗꯨ ꯂꯩꯁꯅꯥ꯫ ꯃꯥꯁꯨ ꯂꯨꯋꯥꯡ ꯆꯠꯂꯅꯤ ꯍꯥꯏꯕ ꯄꯥꯎ ꯇꯥꯔꯦ꯫ ꯂꯨꯋꯥꯡ ꯃꯥꯒꯤ ꯀꯥꯗ ꯆꯪꯉꯛꯇꯨꯅ, "ꯌꯥꯝꯕꯨꯡ, ꯑꯩꯁꯨ ꯌꯥꯎꯒꯦ꯫ ꯌꯥꯝꯕꯨꯡ ꯅꯊꯟꯇ ꯆꯠꯈꯤꯅꯨ꯫ ꯃꯤ ꯐꯠꯇꯕ ꯌꯥꯝꯅ ꯂꯩ꯫" ꯂꯨꯋꯥꯡ ꯇꯞꯅ ꯈꯨꯝꯂꯛꯏ, "ꯅꯪꯉꯣꯟꯗꯒꯤ ꯍꯧꯔꯒ꯫" "ꯑꯩꯅ ꯀꯔꯤ ꯐꯠꯇ꯭ꯔꯤꯕ?" "ꯑꯃꯨꯛ ꯇꯥꯈꯣ ꯍꯥꯏꯔꯤꯕ꯭ꯔꯣ ꯃꯀꯣꯛꯇꯒꯤ?" "ꯌꯥꯔꯦ ꯑꯗꯣ, ꯑꯩꯁꯨ ꯂꯥꯛꯀꯦ꯫" ꯅꯪ ꯂꯥꯛꯑꯒ ꯃꯤꯒꯤ ꯂꯨꯍꯣꯡꯕꯗꯣ ꯑꯃꯨꯛ ꯊꯨꯒꯥꯏꯕꯤꯒꯦ ꯍꯥꯏꯔꯤꯔꯣ? ꯅꯪꯁꯦ ꯀꯤꯕꯨ ꯀꯤꯔꯤꯅꯦ꯫ ꯖꯥꯠ ꯖꯥꯠ ꯌꯥꯝꯅ ꯇꯧꯔꯛꯀꯗꯕ ꯃꯥꯜꯂꯦ꯫" "ꯇꯧꯔꯣꯏ ꯀꯩꯁꯨ꯫" "ꯀꯥꯟꯅꯔꯣꯏ꯫ ꯑꯣꯏꯔꯣꯏꯗꯕ ꯋꯥꯗꯅꯦ ꯆꯒꯠ ꯆꯒꯠ ꯉꯥꯡꯅꯕ ꯄꯥꯝꯗꯦ ꯑꯩ꯫" ꯐꯨꯛ ꯍꯧꯒꯠꯇꯨꯅ ꯆꯠꯄ ꯍꯧꯈ꯭ꯔꯦ ꯂꯩꯁꯅꯥ ꯂꯥꯎꯗꯨꯅ ꯍꯥꯏꯔꯛꯏ, "ꯀꯔꯝꯕ ꯅꯇꯨ ꯄꯨꯔꯒ ꯆꯠꯀꯦ ꯍꯥꯏꯅꯣ?" ꯂꯨꯋꯥꯡ ꯆꯞ ꯂꯦꯞꯄꯤ, ꯃꯃꯥꯏꯗꯣ ꯈꯖꯤꯛ ꯑꯣꯟꯊꯣꯛꯂꯝꯃꯤ, ꯋꯥꯍꯩ ꯑꯃꯇ ꯍꯥꯏꯔꯝꯗ ꯊꯣꯛꯈ꯭ꯔꯦ꯫ "ꯑꯩ ꯌꯥꯝ ꯁꯥꯎꯅꯤꯡꯉꯤꯗ꯫ ꯀꯔꯤ ꯅꯨꯄꯥꯅꯣ ꯈꯪꯗꯦꯕ꯫" ꯃꯄꯥꯅ ꯊꯥꯔꯛꯈꯤꯕ ꯆꯤꯊꯤ ꯑꯗꯨ ꯂꯩꯁꯅꯥ ꯄꯥꯈꯠꯇꯕꯗꯤ ꯉꯝꯗꯦ, ꯂꯨꯋꯥꯡꯕꯨ ꯆꯠꯍꯟꯅꯤꯡꯗꯦ꯫ ꯑꯗꯨꯕꯨ ꯆꯠꯇꯕ ꯌꯥꯕꯗꯤ ꯅꯠꯇꯦ꯫ ꯃꯍꯥꯛꯅ ꯊꯤꯡꯂꯨꯕꯁꯨ ꯉꯝꯂꯔꯣꯏ꯫ ꯀꯥ ꯑꯗꯨꯗꯒꯤ ꯊꯣꯔꯛꯂꯦ ꯂꯩꯁꯅꯥ ꯃꯥꯁꯨ, ꯑꯗꯨꯒ ꯃꯥꯒꯤ ꯀꯥ ꯑꯗꯨꯗ ꯆꯪꯈ꯭ꯔꯦ꯫ ꯐꯃꯨꯡꯗꯨꯗ ꯇꯞꯅ ꯍꯤꯞꯊꯗꯨꯅ ꯇꯨꯝꯈ꯭ꯔꯦ꯫ ꯃꯪꯂꯛꯏ ꯍꯧꯈ꯭ꯔꯕ ꯊꯧꯗꯣꯛ ꯑꯃ ꯃꯪꯂꯥꯟ ꯑꯣꯏꯅ꯫ ꯄꯤꯛꯂꯤꯕꯤ ꯂꯩꯁꯅꯥ ꯃꯥꯕꯨ ꯄꯣꯏꯔꯩ ꯃꯥꯅ ꯃꯈꯨꯠ ꯁꯝꯃꯤ꯫ ꯃꯈꯣꯏꯒꯤ ꯅꯥꯀꯟꯗꯁꯨ ꯆꯠꯂꯤ ꯅꯨꯄꯥ ꯑꯃ꯫ ꯆꯠꯂꯤꯕ ꯅꯨꯄꯥꯗꯨ ꯂꯨꯋꯥꯡ ꯃꯥꯒꯤ ꯑꯄꯣꯛꯄ ꯃꯄꯥꯅꯤ꯫ ꯎꯃꯪ ꯐꯥꯎꯅ ꯁꯨꯝ ꯆꯪꯂꯛꯄꯗ ꯅꯤꯡꯊꯤꯔꯕ ꯂꯩ ꯀꯌꯥ ꯑꯃ ꯂꯥꯞꯇꯛꯅ ꯁꯥꯠꯂꯤꯕꯗꯨ ꯎꯕꯗ ꯂꯩꯁꯅꯥ ꯂꯩꯁꯤꯡꯗꯨꯒꯤ ꯃꯅꯥꯛꯇ ꯆꯦꯟꯁꯤꯜꯂꯛꯏ꯫ ꯃꯄꯥꯕꯨ ꯍꯨꯟꯗꯣꯛꯂꯝꯗꯨꯅ ꯂꯩ ꯃꯈꯜ ꯁꯨꯅ ꯁꯥꯠꯂꯤ ꯎꯃꯪ ꯑꯁꯤꯗ ꯄꯥꯝꯖꯕ ꯂꯩ ꯈꯟ ꯈꯟꯗꯨꯅ ꯍꯦꯛꯏ ꯂꯩꯁꯅꯥ꯫ ꯂꯣꯏꯔꯒ ꯇꯞꯂꯤ ꯇꯞꯂꯤ ꯂꯥꯛꯄ ꯍꯧꯏ꯫ ꯃꯇꯝ ꯑꯗꯨꯗ ꯃꯍꯥꯛꯅ ꯌꯦꯡꯊꯣꯔꯛꯄꯗ ꯃꯄꯥꯕꯨ ꯃꯈꯧꯔꯤ ꯃꯦꯠꯇꯨꯅ ꯂꯩꯔꯝꯕꯗꯨ ꯎꯕꯗ ꯂꯩꯁꯅꯥ ꯄꯥꯈꯠꯈ꯭ꯔꯦ꯫ ꯃꯅꯥꯛꯇ ꯇꯥꯔꯝꯕ ꯎꯇꯨꯞ ꯑꯃ ꯄꯥꯏꯗꯨꯅ ꯌꯥꯝꯅ ꯊꯨꯅ ꯆꯪꯁꯤꯜꯂꯛꯇꯨꯅ ꯅꯨꯄꯥꯗꯨꯒꯤ ꯃꯀꯣꯛꯇ ꯊꯣꯝꯈ꯭ꯔꯦ꯫ ꯆꯦꯟꯁꯤꯜꯂꯛꯇꯨꯅ ꯃꯄꯥꯕꯨ ꯆꯤꯡꯈꯠꯂꯤ꯫ ꯂꯨꯋꯥꯡꯒꯤ ꯃꯄꯥ ꯑꯗꯨꯒꯤꯗꯃꯛꯇ ꯄꯥꯈꯠꯅ ꯑꯃꯨꯛ ꯆꯦꯟꯁꯤꯜꯂꯛꯂꯒ, "ꯑꯩ ꯁꯣꯏꯈ꯭ꯔꯦ꯫ ꯂꯥꯛꯑꯣ, ꯀꯣꯅꯨꯡꯗ ꯆꯠꯂꯁꯦ꯫" ꯃꯄꯥꯗ ꯑꯃꯨꯛ ꯑꯣꯟꯁꯤꯜꯂꯛꯇꯨꯅ, "ꯄꯥꯕꯣꯛ, ꯂꯥꯛꯑꯣ, ꯀꯣꯅꯨꯡꯗ ꯈꯔ ꯊꯨꯅ ꯄꯨꯅꯕ ꯇꯧꯁꯦ꯫" ꯄꯣꯏꯔꯩ ꯇꯟꯖꯥ ꯑꯁꯤ ꯂꯧꯗꯨꯅ ꯑꯣꯏꯗꯕ ꯉꯥꯡꯂꯛꯏ꯫ "ꯕꯦꯝꯃ, ꯅꯪ ꯃꯥꯒꯤ ꯃꯅꯥꯛꯇ ꯆꯪꯈꯤꯅꯨ꯫ ꯅꯪ ꯃꯍꯥꯛꯁꯦ ꯀꯤꯗ꯭ꯔꯥ? ꯍꯥ? ꯃꯥ ꯌꯥꯝ ꯐꯠꯇꯕ ꯃꯤ꯫ ꯅꯍꯥꯛꯀꯤ ꯅꯃꯥꯕꯨꯁꯨ ꯃꯍꯥꯛꯅ ꯍꯥꯠꯈꯤꯕꯅꯤ꯫" ꯂꯩꯁꯅꯥ ꯃꯁꯥꯗꯨ ꯃꯅꯤꯡ ꯈꯪꯍꯟꯍꯜꯂꯤ꯫ ꯄꯣꯏꯔꯩ ꯃꯈꯥ ꯇꯥꯔꯛꯏ꯫ "ꯃꯗꯨꯅ ꯃꯍꯥꯛꯄꯨꯁꯨ ꯃꯐꯝ ꯑꯁꯤꯃꯛꯇꯗ ꯑꯩꯅ ꯃꯥꯕꯨ ꯂꯣꯏꯁꯤꯟꯒꯅꯤ꯫ ꯅꯃꯥ ꯍꯥꯠꯈꯤꯕꯒꯤ ꯂꯃꯟ ꯑꯩꯅ ꯈꯨꯝꯒꯅꯤ꯫" ꯑꯁꯤ ꯍꯥꯏꯔꯒ ꯊꯥꯡ ꯑꯗꯨ ꯁꯠꯇꯣꯔꯛꯂꯤ꯫ ꯇꯞꯅ ꯆꯪꯁꯤꯜꯂꯛꯇꯨꯅ ꯐꯝꯊꯩ ꯂꯨꯋꯥꯡ ꯃꯥꯒꯤ ꯃꯄꯥꯒꯤ ꯃꯅꯥꯛꯇ꯫ ꯍꯤꯡꯅ ꯍꯤꯡꯅ ꯊꯥꯡ ꯑꯗꯨꯅ ꯃꯊꯕꯥꯛꯇ ꯂꯦꯟꯈꯥꯏꯔꯛꯂꯤ꯫ ꯂꯩꯁꯅꯥ ꯃꯃꯤꯠ ꯈꯨꯝꯖꯤꯟꯗꯨꯅ ꯅꯥꯀꯜ ꯑꯃꯗ ꯀꯞꯇꯨꯅ ꯂꯩꯊꯣꯛꯈ꯭ꯔꯦ꯫ ꯎꯖꯥꯎ ꯑꯃꯗ ꯂꯨꯝꯗꯨꯅ ꯂꯩꯔꯝꯕ ꯅꯨꯄꯤ ꯑꯃ ꯈꯪꯂꯥꯎ ꯂꯥꯎꯔꯛꯏ, "ꯏꯃꯥ!" ꯄꯣꯏꯔꯩ ꯑꯣꯟꯊꯣꯛꯇꯨꯅ ꯌꯦꯡꯂꯛꯄꯗ ꯅꯨꯄꯤꯗꯨ ꯂꯦꯞꯇꯨꯅ ꯄꯥꯈꯠꯅ ꯃꯈꯣꯏꯗ ꯌꯦꯡꯗꯨꯅ ꯂꯩꯔꯝꯂꯤꯕꯗꯨ ꯎꯕꯗ ꯎꯇꯨꯞ ꯑꯗꯨ ꯇꯥꯞ ꯄꯥꯏꯗꯨꯅ ꯇꯥꯟꯅꯔꯛꯂꯤ꯫ ꯅꯨꯄꯤꯗꯨꯁꯨ ꯌꯥꯝꯅ ꯀꯟꯅ ꯆꯦꯜꯂꯤ꯫ ꯄꯨꯔꯛꯂꯤꯕ ꯅꯨꯃꯤꯗꯥꯡꯒꯤ ꯆꯥꯛ ꯊꯣꯡꯅꯅꯕꯁꯤꯡꯒꯗꯨ ꯂꯣꯏꯅ ꯂꯪꯊꯣꯛꯂꯝꯂꯦ꯫ ꯎꯖꯥꯎ ꯑꯃꯒꯤ ꯃꯔꯨꯝꯗ ꯆꯦꯟꯁꯤꯟꯗꯨꯅ ꯇꯨꯃꯤꯟꯅ ꯐꯝꯊꯈ꯭ꯔꯦ꯫ ꯃꯆꯤꯟ ꯑꯗꯨ ꯀꯟꯅ ꯃꯦꯟꯁꯤꯟꯗꯨꯅ ꯂꯩ ꯅꯨꯄꯤꯗꯨ ꯑꯗꯨꯕꯨ ꯅꯥꯀꯟꯗꯒꯤ ꯁꯥꯐꯨ ꯀꯟꯅ ꯎꯇꯨꯞ ꯑꯗꯨꯅ ꯊꯣꯝꯇꯠꯈ꯭ꯔꯦ꯫ ꯒ꯭ꯌꯥꯟ ꯃꯥꯡꯅ ꯂꯩꯃꯥꯏꯗ ꯍꯥꯏꯊꯈ꯭ꯔꯦ꯫ ꯃꯥꯅꯤ, ꯅꯨꯄꯤ ꯑꯁꯤ ꯁꯖꯤꯛꯈꯣꯝꯕꯤꯒꯤ ꯃꯃꯥ ꯋꯥꯈꯜ ꯆꯣꯏꯔꯕꯤ ꯑꯗꯨꯅꯤ꯫ ꯃꯪꯂꯥꯟ ꯑꯗꯨꯗꯒꯤ ꯋꯥꯅ ꯃꯤꯀꯞ ꯊꯣꯔꯛꯂꯤ ꯂꯩꯁꯅꯥ꯫ ꯁꯣꯔ ꯊꯕꯦꯠ ꯊꯕꯦꯠ ꯍꯣꯟꯗꯨꯅ ꯂꯩ꯫ ꯇꯞꯅ ꯐꯃꯨꯡ ꯑꯗꯨꯗꯒꯤ ꯀꯨꯝꯊꯔꯛꯂꯦ꯫ ꯃꯄꯥꯟꯗ ꯊꯣꯔꯛꯄꯗ ꯅꯨꯃꯤꯗꯥꯡ ꯋꯥꯏꯔꯝꯒꯤ ꯃꯇꯝ ꯑꯣꯏꯔꯝꯂꯦ꯫ ꯉꯥꯏꯍꯥꯛ ꯃꯐꯝ ꯑꯗꯨꯗ ꯂꯦꯞꯇꯨꯅ ꯂꯩꯈꯤ ꯂꯩꯁꯅꯥ ꯏꯕꯦꯝꯃ꯫ ꯁꯣꯝꯗꯅ ꯁꯖꯤꯛꯈꯣꯝꯕꯤ ꯀꯥ ꯑꯗꯨꯗ ꯐꯝꯗꯨꯅ ꯁꯣꯜꯂꯤ ꯃꯆꯤꯟꯗ, "ꯑꯩꯅ ꯃꯐꯝ ꯑꯁꯤꯗ ꯂꯩꯕꯒꯤ ꯀꯔꯤꯁꯨ ꯀꯥꯟꯅꯗ꯭ꯔꯦ꯫ ꯍꯧꯖꯤꯛꯇꯤ ꯑꯩ ꯌꯨꯝꯗ ꯍꯟꯈꯤꯅꯕ ꯇꯧꯔꯒꯦ꯫ ꯅꯍꯥꯟ ꯃꯈꯩ ꯃꯍꯥꯛꯀꯤ ꯈꯟꯗꯨꯅ ꯂꯩꯔꯛꯄꯅꯤ ꯌꯨꯝ ꯑꯁꯤꯗ꯫ ꯃꯍꯥꯛ ꯂꯩꯇ꯭ꯔꯕꯗ ꯑꯩꯅ ꯂꯩꯔꯨꯕꯒꯤ ꯀꯥꯟꯅꯕ ꯂꯩꯇ꯭ꯔꯦ꯫" ꯐꯨꯛ ꯍꯧꯒꯠꯇꯨꯅ ꯄꯣꯏꯔꯩꯒꯤ ꯃꯅꯥꯛꯇ ꯆꯪꯂꯛꯏ꯫ ꯍꯥꯏꯔꯛꯏ ꯇꯞꯅ ꯁꯖꯤꯛꯈꯣꯝꯕꯤꯅ, "ꯄꯥꯕꯨꯡ, ꯑꯩ ꯌꯨꯝꯗ ꯍꯟꯖꯈ꯭ꯔꯒꯦ꯫" ꯄꯣꯏꯔꯩ ꯇꯞꯅ ꯑꯣꯟꯊꯣꯔꯛꯇꯨꯅ, "ꯅꯪ ꯆꯠꯂꯒꯦ ꯍꯥꯏꯔꯤꯕ꯭ꯔꯣ?" "ꯎꯝ, ꯆꯠꯂꯒꯦ꯫" ꯄꯣꯏꯔꯩ ꯃꯊꯃꯣꯏ ꯃꯅꯨꯡ ꯑꯗꯨꯗ ꯇꯨꯃꯤꯟ ꯅꯣꯛꯏ꯫ ꯁꯖꯤꯛꯈꯣꯝꯕꯤ ꯂꯩꯇ꯭ꯔꯒꯗꯤ ꯊꯕꯛ ꯄꯨꯝꯕ ꯄꯥꯡꯊꯣꯛꯄ ꯌꯥꯔꯒꯅꯤ ꯈꯟꯗꯨꯅ ꯏꯔꯥꯏ ꯂꯥꯏꯅ ꯈꯨꯝꯂꯛꯏ, "ꯆꯠꯂꯣ, ꯆꯠꯂꯣ꯫" ꯃꯣꯟ ꯃꯈꯥꯗ ꯂꯩꯔꯤꯕ ꯁꯦꯜ ꯈꯔꯗꯨ ꯂꯧꯊꯣꯛꯇꯨꯅ ꯄꯤꯔꯛꯏ꯫ ꯁꯖꯤꯛꯈꯣꯝꯕꯤꯁꯨ ꯇꯞꯅ ꯂꯧꯗꯨꯅ ꯆꯠꯂꯒꯦ ꯍꯥꯏꯔꯝꯂꯒ ꯊꯣꯛꯈ꯭ꯔꯦ꯫ ꯄꯣꯏꯔꯩ ꯅꯣꯛꯐꯦꯠ ꯇꯧꯈꯤ꯫ ꯅꯣꯡꯉꯥꯟꯕ ꯋꯥꯅ ꯉꯥꯏꯈꯤ꯫ ꯅꯣꯡꯁꯨ ꯇꯞꯅ ꯇꯞꯅ ꯉꯥꯜꯂꯛꯂꯤ꯫ ꯄꯣꯏꯔꯩ ꯐꯃꯨꯡ ꯑꯗꯨꯗꯒꯤ ꯍꯧꯒꯠꯇꯨꯅ ꯐꯤꯗꯝꯒꯤ ꯃꯌꯨꯝ ꯇꯝꯅ ꯂꯥꯛꯏ꯫ ꯁꯨꯃꯥꯡꯗ ꯂꯦꯞꯇꯨꯅ, "ꯐꯤꯗꯝ! ꯐꯤꯗꯝ!" ꯊꯣꯡꯗꯨ ꯇꯞꯅ ꯍꯥꯡꯗꯨꯅ ꯊꯣꯔꯛꯏ꯫ ꯄꯣꯏꯔꯩ ꯑꯣꯏꯔꯝꯂꯕꯗ, "ꯀꯔꯤ ꯊꯕꯛꯀꯤ?" "ꯅꯪꯒ ꯋꯥ ꯑꯃ ꯇꯥꯟꯅꯒꯦ ꯍꯥꯏꯗꯨꯅ ꯂꯥꯛꯂꯤꯕꯅꯤ꯫ ꯀꯥꯈꯠꯄꯤꯔꯛꯑꯣ꯫" ꯊꯥꯔꯤꯕ ꯃꯣꯔꯥꯗꯨꯗ ꯇꯞꯅ ꯐꯝꯊꯔꯒ ꯋꯥꯔꯤ ꯁꯥꯕ ꯍꯧꯔꯛꯏ ꯄꯣꯏꯔꯩꯅ꯫ ꯀꯅꯥ ꯑꯃꯠꯇ ꯇꯥꯍꯟꯗ ꯁꯤꯟꯅꯈ꯭ꯔꯦ ꯂꯥꯂꯣꯡ ꯑꯃ꯫ "ꯅꯪ ꯑꯗꯨꯗꯤ ꯋꯥꯐꯝ ꯑꯁꯤ ꯌꯥꯔꯦ?" ꯌꯥꯅꯤꯡꯗ ꯌꯥꯅꯤꯡꯗ ꯈꯨꯝꯈꯤ ꯐꯤꯗꯝ꯫ "ꯎꯝ, ꯌꯥꯔꯦ꯫" "ꯑꯗꯨꯅꯤꯗꯅ, ꯑꯗꯨꯗꯤ ꯑꯩ ꯑꯃꯨꯛ ꯆꯠꯅꯅꯕ ꯇꯧꯔꯒꯦ꯫" ꯍꯧꯒꯠꯇꯨꯅ ꯊꯣꯛꯈ꯭ꯔꯦ ꯐꯤꯗꯝ, ꯂꯦꯞꯇꯨꯅ ꯌꯦꯡꯍꯧꯏ꯫ ꯁꯣꯝꯗꯅ ꯂꯨꯋꯥꯡ ꯆꯠꯅꯅꯕ ꯁꯦꯝ ꯁꯥꯈ꯭ꯔꯦ ꯂꯣꯏꯔꯗꯨꯅ꯫ ꯃꯃꯥꯗ ꯈꯨꯔꯨꯝꯂꯝꯂꯕ ꯃꯇꯨꯡꯗ ꯊꯣꯔꯛꯄꯗ ꯂꯩꯁꯅꯥ ꯂꯦꯞꯇꯨꯅ ꯂꯩꯔꯝꯃꯤ꯫ ꯍꯥꯏꯔꯛꯏ ꯍꯔꯥꯎ ꯍꯔꯥꯎ, "ꯌꯥꯝꯕꯣꯡ, ꯐꯖ ꯐꯖꯅ ꯆꯠꯂꯨꯀꯣ꯫" ꯈꯨꯝꯗꯕꯤꯗ ꯊꯣꯛꯂꯛꯀꯦ ꯇꯧꯏ꯫ ꯂꯥꯎꯔꯛꯏ ꯅꯨꯄꯤꯗꯣ ꯑꯃꯨꯛꯁꯨ, "ꯇꯥꯗ꯭ꯔꯣ ꯍꯥꯏꯁꯦ?" ꯂꯨꯋꯥꯡ ꯐꯠ ꯑꯣꯟꯊꯣꯔꯛꯇꯨꯅ, "ꯊꯥ ꯑꯃ ꯂꯩꯔꯛꯀꯅꯤ꯫ ꯍꯥꯏꯔꯝꯂꯒ ꯊꯣꯛꯈ꯭ꯔꯦ ꯅꯨꯄꯤꯗꯨꯗꯤ꯫ ꯃꯃꯤꯠ ꯑꯗꯨ ꯂꯥꯎꯊꯣꯛꯂꯒ ꯅꯨꯄꯥ ꯑꯗꯨꯗ ꯌꯦꯡꯗꯨꯅ ꯂꯩꯍꯧꯏ꯫ ꯁꯒꯣꯜ ꯒꯥꯔꯤꯗ ꯀꯥꯈꯠꯇꯨꯅ ꯊꯣꯛꯈ꯭ꯔꯦ, ꯇꯞꯅ ꯇꯞꯅ ꯊꯧꯕ ꯍꯧꯈ꯭ꯔꯦ꯫ ꯁꯨꯝ ꯊꯧꯔꯛꯄꯅ ꯂꯝꯍꯥꯡ ꯑꯃꯒꯤ ꯃꯌꯥꯗ ꯍꯧꯔꯤꯕ ꯎꯖꯥꯎ ꯑꯗꯨ ꯈꯪꯇꯨ ꯇꯨꯊꯔꯛꯏ꯫ ꯃꯈꯣꯏꯒꯤ ꯂꯝꯕꯤ ꯑꯗꯨ ꯊꯠꯇꯨꯅ ꯂꯩꯈ꯭ꯔꯦ꯫ ꯁꯒꯣꯜ ꯒꯥꯔꯤ ꯊꯧꯔꯤꯕ ꯅꯨꯄꯥ ꯑꯗꯨ ꯀꯨꯝꯊꯔꯛꯇꯨꯅ ꯌꯦꯡꯏ, ꯑꯗꯨꯕꯨ ꯈꯪꯍꯧꯗꯦ꯫ ꯇꯨꯡꯗꯒꯤ ꯐꯤꯃꯨ ꯁꯦꯠꯄ ꯅꯨꯄꯥ ꯑꯃ ꯆꯪꯁꯤꯜꯂꯛꯇꯨꯅ ꯅꯨꯄꯥ ꯑꯗꯨꯒꯤ ꯃꯈꯧꯔꯤꯗ ꯊꯥꯡ ꯑꯗꯨꯅ ꯂꯦꯟꯊꯠꯈ꯭ꯔꯦ꯫ ꯂꯨꯋꯥꯡ ꯐꯠ ꯀꯨꯝꯊꯔꯛꯏ꯫ ꯃꯁꯥꯗ ꯌꯥꯎꯕ ꯊꯥꯡꯁꯥꯡ ꯑꯗꯨ ꯁꯠꯇꯣꯛꯇꯨꯅ ꯂꯦꯞꯄꯤ ꯂꯨꯋꯥꯡ꯫ ꯐꯤꯃꯨ ꯁꯦꯠꯄ ꯅꯨꯄꯥ ꯑꯗꯨꯁꯨ ꯆꯦꯟꯁꯤꯜꯂꯛꯏ꯫ ꯃꯐꯝ ꯑꯗꯨꯗ ꯑꯅꯤꯗꯨ ꯂꯥꯟꯊꯦꯡꯅꯔꯛꯂꯦ, ꯑꯗꯨꯕꯨ ꯂꯨꯋꯥꯡꯅ ꯂꯥꯛꯆꯕ ꯍꯦꯜꯂꯛꯏ꯫ ꯅꯨꯄꯥ ꯑꯗꯨꯕꯨ ꯍꯥꯠꯂꯒꯦ ꯈꯟꯗꯨꯅ ꯊꯥꯡ ꯑꯗꯨ ꯊꯥꯡꯒꯠꯂꯛꯄꯗ ꯇꯨꯡꯗꯒꯤ ꯈꯣꯡꯄꯥꯛꯅ ꯈꯪꯀꯥꯎ ꯀꯥꯎꯔꯛꯏ꯫ ꯎꯞꯁꯤꯟꯗꯨꯅ ꯇꯨꯁꯤꯜꯂꯤ ꯂꯨꯋꯥꯡ꯫ ꯌꯦꯡꯂꯨꯏ, ꯄꯣꯏꯔꯩ ꯑꯣꯏꯔꯝꯃꯤ꯫ ꯅꯨꯄꯥ ꯑꯗꯨꯅ ꯐꯤꯗꯝꯅꯤ꯫ ꯄꯣꯏꯔꯩ ꯃꯥꯅ ꯑꯔꯥꯟꯕ ꯃꯤꯅꯝꯕ ꯋꯥ ꯀꯌꯥ ꯍꯥꯏꯖꯟꯗꯨꯅ ꯐꯤꯗꯝꯕꯨ ꯈꯨꯠꯂꯥꯏ ꯑꯣꯏꯅ ꯁꯤꯖꯤꯟꯅꯈ꯭ꯔꯦ꯫ ꯂꯨꯋꯥꯡ ꯊꯥꯡꯗꯨ ꯈꯨꯟꯒꯦ ꯍꯥꯏꯗꯨꯅ ꯁꯤꯠ ꯁꯤꯠꯇꯨꯅ ꯆꯪꯂꯛꯄꯗ ꯊꯥꯡ ꯑꯗꯨ ꯈꯣꯡꯄꯥꯛꯅ ꯅꯦꯠꯁꯤꯟꯗꯨꯅ ꯂꯨꯋꯥꯡꯒꯤ ꯃꯃꯥꯏꯗ ꯈꯪꯀꯥꯎ ꯀꯥꯎꯈ꯭ꯔꯦ꯫ ꯂꯥꯞꯅ ꯄꯥꯏꯊꯣꯛꯇꯨꯅ ꯇꯥꯈ꯭ꯔꯦ꯫ ꯂꯥꯞꯇꯛꯅ ꯃꯥꯕꯨ ꯀꯧ ꯀꯧꯗꯨꯅ ꯆꯦꯜꯂꯛꯏ ꯂꯩꯁꯅꯥ꯫ "ꯌꯥꯝꯕꯨꯡ! ꯌꯥꯝꯕꯨꯡ! ꯑꯩ ꯂꯥꯛꯑꯦ, ꯌꯥꯝꯕꯨꯡ!" ꯆꯦꯟꯁꯤꯜꯂꯛꯇꯨꯅ ꯂꯨꯋꯥꯡꯕꯨ ꯀꯣꯡꯈꯠꯂꯤ꯫ ꯄꯣꯏꯔꯩ ꯁꯥꯎꯅ ꯃꯆꯥꯕꯨ ꯄꯥꯏꯗꯨꯅ ꯆꯤꯡꯊꯣꯛꯂꯒ ꯈꯔ ꯂꯥꯞꯅ ꯏꯟꯊꯣꯛꯈ꯭ꯔꯦ꯫ ꯐꯤꯗꯝ ꯂꯨꯋꯥꯡꯕꯨ ꯊꯥꯡ ꯑꯗꯨꯅ ꯊꯤꯜꯂꯒꯦ ꯍꯥꯏꯗꯨꯅ ꯊꯥꯡꯀꯠꯂꯛꯏ꯫ ꯂꯩꯁꯅꯥ ꯀꯟꯅ ꯆꯦꯟꯁꯤꯜꯂꯛꯏ꯫ ꯐꯤꯗꯝꯁꯨ ꯊꯥꯡ ꯑꯗꯨ ꯈꯪꯊꯤꯟ ꯊꯤꯟꯖꯤꯜꯂꯤ꯫ ꯑꯗꯨꯕꯨ ꯂꯨꯋꯥꯡꯒꯤ ꯃꯁꯥꯗꯗꯤ ꯁꯣꯛꯈꯤꯗ꯭ꯔꯦ꯫ ꯆꯪꯁꯤꯜꯂꯛꯂꯤꯕ ꯅꯨꯄꯤꯗꯨꯗ ꯑꯣꯏꯅ ꯊꯤꯟꯖꯤꯟꯈ꯭ꯔꯦ꯫ ꯐꯤꯗꯝ ꯃꯇꯨꯡ ꯈꯪꯍꯟ ꯍꯜꯂꯤ꯫ ꯂꯩꯁꯅꯥ ꯋꯥꯅ, "ꯌꯥꯝꯕꯨꯡ!" ꯇꯞꯅ ꯀꯧꯔꯝꯗꯨꯅ ꯃꯃꯤꯠ ꯑꯗꯨ ꯎꯏꯁꯤꯟꯈ꯭ꯔꯦ꯫ ꯅꯣꯡꯗꯣꯜ ꯊꯛꯀꯤ ꯊꯥꯖꯒꯨꯝ ꯊꯃꯣꯏ ꯅꯪꯒꯤ ꯑꯇꯤꯌꯥꯗ ꯂꯪꯂꯕ ꯃꯉꯥꯜ ꯑꯃꯒ ꯂꯣꯏꯅꯅ ꯆꯦꯡꯂꯧ ꯍꯦꯟꯕꯤ ꯊꯥꯖꯒꯨꯝ ꯃꯉꯥꯜ ꯅꯥꯏꯅ ꯉꯥꯟꯖꯒꯦ꯫ ꯂꯨꯋꯥꯡ ꯀꯧꯔꯛꯏ ꯉꯁꯤꯗꯤ꯫ ꯁꯤꯖꯥ! ꯂꯩꯁꯅꯥꯕꯨ ꯊꯝꯂꯗꯨꯅ ꯊꯥꯡ ꯑꯗꯨ ꯄꯥꯏꯈꯠꯈ꯭ꯔꯦ꯫ ꯄꯣꯏꯔꯩꯗꯤ ꯆꯦꯟꯕ ꯍꯧꯈ꯭ꯔꯦ꯫ ꯊꯥꯡ ꯑꯗꯨꯅ ꯇꯥ ꯂꯪꯕꯒꯨꯝꯅ ꯂꯪꯂꯛꯏ꯫ ꯃꯊꯕꯥꯛ ꯐꯥꯎꯅ ꯌꯨꯡꯈ꯭ꯔꯦ ꯄꯣꯏꯔꯩ ꯃꯥꯒꯤ꯫ ꯐꯤꯗꯝ ꯃꯔꯥꯜ ꯄꯨꯝꯕ ꯌꯥꯖꯗꯨꯅ ꯈꯨꯔꯨ ꯈꯨꯗꯛ ꯀꯨꯟꯗꯨꯅ ꯂꯩꯈ꯭ꯔꯦ꯫ ꯐꯤꯗꯝꯕꯨ ꯍꯟꯅ ꯌꯦꯡꯂꯝꯗ ꯂꯩꯁꯅꯥꯕꯨ ꯄꯝꯈꯠꯇꯨꯅ ꯀꯣꯅꯨꯡ ꯇꯝꯅ ꯆꯦꯜꯂꯛꯏ꯫ ꯑꯁꯣꯛꯄ ꯑꯗꯨꯕꯨ ꯂꯥꯌꯦꯡꯅꯕ ꯑꯃꯥꯏꯕ ꯑꯃꯥꯏꯕꯤ ꯀꯌꯥ ꯄꯨꯁꯤꯟꯈ꯭ꯔꯦ꯫ ꯇꯥꯔꯛꯏ ꯂꯩꯁꯅꯥꯒꯤ ꯈꯣꯟꯖꯦꯜ ꯀꯌꯥ ꯃꯍꯥꯛꯅ ꯆꯠꯂꯝꯗꯥꯏꯗ ꯍꯥꯏꯈꯤꯕ, "ꯌꯥꯝꯕꯨꯡ, ꯐꯖ ꯐꯖꯅ ꯆꯠꯂꯨꯀꯣ꯫" ꯃꯄꯤꯗꯨꯁꯨ ꯇꯞꯅ ꯇꯥꯔꯛꯏ꯫ ꯊꯃꯣꯏꯒꯤ ꯇꯨꯔꯤꯅ ꯂꯝꯖꯤꯡ ꯑꯣꯏ, ꯊꯃꯣꯏꯒꯤ ꯄꯥꯛꯂꯕ ꯆꯦꯃꯥꯏ ꯑꯃꯗ ꯌꯦꯛꯈ꯭ꯔꯦ ꯁꯛꯇꯝ ꯑꯁꯤꯕꯨ ꯃꯌꯦꯛ ꯂꯥꯅ꯫ ꯑꯀꯟꯕ ꯏꯔꯩ ꯃꯥꯅꯁꯨ ꯆꯥꯝꯊꯣꯛꯄ ꯉꯝꯂꯔꯣꯏ, ꯄꯨꯟꯁꯤꯒꯤ ꯑꯣꯏꯅꯁꯨ ꯀꯣꯛꯂꯔꯣꯏ ꯃꯍꯥꯛꯀꯤ ꯁꯛꯇꯝ ꯑꯁꯤꯗꯤ꯫ ꯄꯨꯡ ꯈꯔꯒꯤ ꯃꯇꯨꯡꯗ ꯑꯃꯥꯏꯕꯤ ꯑꯃ ꯊꯣꯔꯛꯂꯤ꯫ ꯂꯨꯋꯥꯡ ꯂꯥꯡꯇꯛꯅꯅ ꯆꯪꯁꯤꯜꯂꯛꯂꯒ, "ꯏꯃꯥ ꯃꯥꯏꯕꯤ, ꯀꯝꯗꯧꯕꯤꯔꯕꯒꯦ? ꯍꯥ? ꯀꯔꯤꯁꯨ ꯇꯧꯗꯕ꯭ꯔꯥ?" ꯃꯥꯏꯕꯤꯗꯨ ꯈꯨꯝꯗꯦ, ꯇꯨꯃꯤꯟ ꯂꯩ꯫ ꯂꯨꯋꯥꯡꯅ, "ꯏꯃꯥ ꯃꯥꯏꯕꯤ, ꯀꯔꯤꯒꯤ ꯈꯨꯝꯗ꯭ꯔꯤꯕꯅꯣ? ꯃꯍꯥꯛ ꯀꯔꯤꯁꯨ ꯇꯧꯗꯕ꯭ꯔꯥ?" ꯅꯤꯡꯊꯦꯝ꯫ ꯂꯨꯋꯥꯡ ꯃꯥꯏꯕꯤ ꯑꯗꯨꯗ ꯌꯦꯡꯂꯛꯏ꯫ ꯃꯈꯥ ꯇꯥꯔꯛꯏ ꯃꯥꯏꯕꯤꯗꯨ, "ꯑꯩꯈꯣꯏꯅ ꯀꯟꯅ ꯍꯣꯠꯅꯕꯗꯒꯤ ꯃꯍꯥꯛꯀꯤ ꯊꯋꯥꯏ ꯀꯟꯕꯗꯤ ꯉꯝꯖꯍꯧꯏ꯫ ꯃꯍꯥꯛ ꯀꯔꯤꯁꯨ ꯇꯧꯗ꯭ꯔꯤ꯫ ꯉꯥꯏꯍꯥꯛ ꯂꯩꯔꯒ ꯋꯥꯈꯜ ꯂꯥꯛꯂꯒꯅꯤ꯫" ꯍꯥꯏꯔꯛꯂꯤꯕ ꯋꯥꯗꯨ ꯇꯥꯕꯗ ꯂꯨꯋꯥꯡ ꯍꯔꯥꯎꯕꯅ ꯂꯣꯏꯈ꯭ꯔꯦ꯫ ꯃꯥꯏꯕꯤꯗꯨꯁꯨ ꯑꯃꯨꯛ ꯆꯪꯈ꯭ꯔꯦ꯫ ꯉꯥꯏꯍꯥꯛ ꯂꯩꯔꯒ ꯃꯃꯥ ꯂꯩꯃꯁꯨ ꯌꯧꯔꯛꯂꯦ꯫ "ꯏꯃꯥꯒꯤ ꯏꯕꯨꯡꯉꯣ, ꯀꯔꯤꯁꯨ ꯇꯧꯗꯕꯔꯣ?" "ꯏꯃꯥ, ꯀꯩꯁꯨ ꯇꯧꯗ꯭ꯔꯦ꯫ ꯉꯥꯏꯍꯥꯛ ꯂꯩꯔꯒ ꯒ꯭ꯌꯥꯟ ꯂꯥꯛꯑꯅꯤ꯫" ꯑꯁꯤ ꯍꯥꯏꯅꯕꯒ ꯃꯥꯏꯕꯤ ꯑꯗꯨ ꯊꯣꯛꯂꯛꯇꯨꯅ, "ꯅꯤꯡꯊꯦꯝ, ꯅꯍꯥꯛꯀꯤ ꯁꯤꯖ ꯋꯥꯈꯜ ꯂꯥꯛꯍꯧꯔꯦ꯫" ꯂꯨꯋꯥꯡ ꯆꯦꯟꯁꯤꯜꯂꯛꯏ꯫ ꯂꯩꯁꯅꯥ ꯍꯥꯏꯐꯦꯠꯇꯪ ꯑꯣꯟꯊꯣꯛꯇꯨꯅ ꯌꯦꯡꯂꯛꯏ, ꯅꯣꯛꯐꯦꯠ ꯇꯧꯗꯨꯅ, "ꯌꯥꯝꯕꯨꯡ꯫" ꯂꯨꯋꯥꯡ ꯆꯪꯁꯤꯜꯂꯛꯇꯨꯅ ꯐꯝꯊꯈ꯭ꯔꯦ꯫ "ꯑꯩ ꯂꯥꯜꯂꯤ ꯁꯤꯖ꯫ ꯌꯥꯝꯕꯨꯡ ꯌꯥꯝꯅ ꯂꯥꯟꯈ꯭ꯔꯦ꯫" "ꯌꯥꯝꯕꯨꯡ ꯀꯩꯁꯨ ꯂꯥꯟꯗꯦ꯫ ꯂꯥꯜꯂꯤꯕꯗꯤ ꯑꯩꯅ ꯌꯥꯝꯕꯨꯡ꯫ ꯅꯁꯥꯗꯣ ꯋꯥꯔꯦ, ꯉꯥꯏꯍꯥꯛꯇꯪ ꯄꯣꯊꯥꯔꯣ꯫ ꯑꯩ ꯏꯃꯥ ꯑꯃꯥꯏꯕꯤ ꯑꯃꯨꯛꯇꯪ ꯎꯅꯔꯨꯈꯤꯒꯦ꯫" "ꯍꯣꯏ ꯌꯥꯝꯕꯨꯡ꯫" ꯂꯨꯋꯥꯡꯁꯨ ꯊꯣꯛꯈ꯭ꯔꯦ꯫ ꯅꯣꯛꯐꯦꯠ ꯇꯧꯗꯨꯅ ꯌꯦꯡꯍꯧꯏ ꯂꯩꯁꯅꯥ꯫ ꯊꯥ ꯈꯔꯒꯤ ꯃꯇꯨꯡꯅꯤ꯫ ꯊꯦꯡꯂꯕ ꯑꯍꯤꯡꯒꯤ ꯃꯇꯝ ꯑꯗꯨꯗ ꯂꯩꯁꯅꯥ ꯂꯩꯔꯝꯗ꯭ꯔꯕꯗ ꯂꯨꯋꯥꯡ ꯍꯧꯒꯠꯇꯨꯅ ꯂꯩꯁꯅꯥꯕꯨ ꯊꯤꯔꯛꯏ꯫ ꯀꯣꯅꯨꯡꯒꯤ ꯂꯩꯀꯣꯜ ꯑꯗꯣꯝꯗ ꯂꯩꯔꯝꯂꯒꯅꯤ ꯈꯟꯗꯨꯅ ꯂꯥꯛꯄꯗ ꯂꯩꯔꯝꯃꯤ ꯂꯩꯀꯣꯜ ꯃꯔꯛꯇ꯫ ꯊꯥꯕꯜꯒꯤ ꯃꯉꯥꯜꯂꯛꯇ, ꯃꯦꯡꯂꯕ ꯊꯥꯕꯜ ꯃꯥꯒꯤ ꯃꯉꯥꯜꯂꯛꯇ, ꯁꯔꯒꯒꯤ ꯑꯞꯁꯔꯥꯒꯨꯝ ꯅꯤꯡꯊꯤꯖꯕꯤ ꯃꯥꯏꯊꯣꯡ ꯑꯗꯨ ꯌꯦꯡꯂꯤꯕ ꯃꯈꯩ ꯄꯦꯟꯕ ꯅꯥꯏꯗ꯭ꯔꯕꯤ ꯁꯛꯐꯝ꯫ ꯌꯦꯠ ꯊꯪꯕꯒꯤ ꯅꯥꯞꯄꯗꯅ ꯄꯨꯛꯅꯤꯡ ꯍꯨꯅ ꯐꯖꯔꯕ ꯇꯈꯦꯜꯂꯩ ꯅꯥꯆꯣꯝ ꯑꯃ꯫ ꯂꯥꯏꯕꯛꯇꯅ ꯃꯥꯂꯦꯝ ꯂꯩꯁꯥ ꯍꯦꯜꯂꯝꯒꯗ꯭ꯔꯥ ꯑꯗꯨꯉꯩꯒꯤ ꯃꯣꯏꯔꯥꯡ ꯊꯣꯏꯕꯤ ꯃꯍꯥꯛꯅ꯫ ꯂꯥꯞꯇꯛꯅ ꯌꯦꯡꯕꯗꯨ ꯄꯦꯟꯗ꯭ꯔꯗꯨꯅ ꯆꯪꯁꯤꯜꯂꯛꯏ ꯂꯩꯁꯅꯥ ꯃꯥꯒꯤ ꯃꯅꯥꯛꯇ ꯅꯤꯡꯊꯦꯝ ꯃꯍꯥꯛꯁꯨ꯫ ꯃꯥꯏꯊꯣꯡꯗ ꯃꯣꯃꯣꯟ ꯃꯤꯅꯣꯛ ꯑꯃꯒ ꯂꯣꯏꯅꯅ ꯌꯦꯡꯖꯔꯛꯏ ꯁꯤꯖ ꯃꯍꯥꯛꯁꯨ꯫ ꯂꯩꯁꯅꯥ ꯃꯥꯒꯤ ꯅꯥꯀꯜ ꯑꯣꯏꯔꯞ ꯂꯦꯞꯄꯤ ꯂꯨꯋꯥꯡ ꯉꯥꯟꯕ ꯃꯤꯠꯐꯝ ꯍꯣꯡꯗ ꯄꯦꯟꯅ ꯌꯦꯡꯏ꯫ ꯍꯥꯏꯔꯛꯏ ꯇꯞꯅ ꯂꯨꯋꯥꯡ ꯉꯥꯟꯕꯅ, "ꯅꯪꯕꯨ ꯁꯤꯗ ꯀꯩꯗꯧꯔꯝꯂꯤꯕꯅꯣ?" "ꯌꯥꯝꯕꯨꯡ, ꯇꯨꯝꯕ ꯌꯥꯗ꯭ꯔꯗꯨꯅ ꯂꯩꯔꯝꯕꯅꯤ꯫" "ꯁꯤꯖ, ꯃꯇꯝꯁꯤ ꯊꯦꯡ, ꯆꯪꯉꯁꯤ꯫" "ꯌꯥꯝꯕꯨꯡ, ꯑꯩꯗꯤ ꯉꯥꯏꯍꯥꯛ ꯂꯩꯖꯍꯧꯈꯤꯒꯦ, ꯌꯥꯝꯕꯨꯡ ꯆꯪꯕꯤꯔꯝꯃꯨ꯫" "ꯅꯪꯕꯨ ꯑꯩꯅ ꯍꯥꯏꯕꯁꯦ ꯌꯥꯔꯔꯣꯏꯗ꯭ꯔꯣ?" ꯂꯩꯁꯅꯥ ꯄꯩꯊꯣꯛꯂꯒ, "ꯑꯩꯗꯤ ꯌꯦꯛꯅꯕꯤꯅꯦ, ꯌꯦꯛꯅꯕꯤ꯫ ꯌꯥꯝꯕꯨꯡꯒꯤ ꯌꯦꯛꯅꯕꯤ꯫ ꯌꯦꯛꯅꯕꯤ ꯑꯩꯕꯨ ꯅꯨꯡꯁꯤꯕ ꯉꯝꯂꯣꯏ ꯍꯥꯏꯈꯤꯕꯗꯥꯏ?" "ꯌꯥꯔꯦꯁꯦ ꯇꯣꯛ, ꯆꯪꯉꯁꯦꯕ ꯁꯤꯖ꯫" "ꯍꯥꯟꯅꯅ ꯁꯛꯂꯣꯟ ꯄꯨꯕꯤ ꯍꯤꯡꯆꯥꯕꯤ, ꯍꯧꯖꯤꯛꯅ ꯁꯤꯖ꯫ ꯀꯔꯤꯅꯣꯃꯤ ꯌꯥꯝꯕꯣ?" ꯂꯨꯋꯥꯡ ꯂꯩꯁꯅꯥꯒꯤ ꯃꯈꯨꯠ ꯑꯗꯨ ꯇꯞꯅ ꯁꯝꯗꯨꯅ, "ꯅꯤꯡꯉꯥꯏ ꯇꯧꯔꯅꯨ, ꯌꯥꯝꯕꯨꯡ ꯌꯥꯝ ꯋꯥꯔꯦ, ꯆꯪꯉꯁꯤ ꯂꯥꯛꯑꯣ꯫" ꯆꯤꯡꯗꯨꯅ ꯄꯨꯁꯤꯟꯈ꯭ꯔꯦ꯫ ꯍꯔꯥꯎ ꯍꯔꯥꯎ ꯏꯟꯅꯈꯤ ꯂꯨꯋꯥꯡ ꯃꯥꯒꯤ ꯃꯇꯨꯡ ꯂꯩꯁꯅꯥ ꯏꯕꯦꯝꯃ꯫ ꯅꯤꯡꯊꯦꯝ ꯃꯥꯒꯤꯅ ꯊꯋꯥꯏ ꯑꯣꯏꯈ꯭ꯔꯕꯤ ꯌꯦꯛꯅꯕꯤ ꯁꯤꯖ꯫